ꯑꯍꯥꯟꯕꯃꯛꯇꯗ ꯉꯁꯤꯒꯤ ꯄꯨꯛꯅꯤꯡꯒꯤ ꯋꯥꯔꯣꯜ ꯊꯧꯔꯝ ꯇꯥꯕꯤꯔꯤꯕꯁꯤꯡꯕꯨ ꯖꯦꯝꯁ ꯑꯒ꯭ꯔꯣꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯂꯣꯏꯅꯅ ꯉꯁꯤꯒꯤ ꯄꯨꯛꯅꯤꯡꯒꯤ ꯋꯥꯔꯣꯜ ꯊꯧꯔꯝ ꯑꯁꯤꯒꯤꯗꯃꯛ ꯑꯈꯟꯅꯕ ꯑꯩꯈꯣꯏꯅ ꯄꯨꯗꯨꯅ ꯂꯥꯛꯆꯔꯤ꯫ ꯊꯣꯏꯗꯣꯛ ꯍꯦꯟꯗꯣꯛꯅ ꯃꯤꯌꯥꯝꯅ ꯈꯪꯅꯕꯤꯔꯕ ꯅꯥꯃꯩꯔꯥꯛꯄꯝ ꯁꯥꯟꯇꯖꯤꯠ, MCh urology ꯍꯥꯏꯔꯤꯕ ꯑꯩꯈꯣꯏꯒꯤ ꯗꯣꯛꯇꯔꯁꯤ ꯂꯦꯡꯁꯤꯟꯗꯨꯅ ꯉꯁꯤ ꯂꯩꯕꯤꯔꯦ꯫ ꯑꯗꯨꯒ ꯔꯥꯖ ꯃꯦꯗꯤꯁꯤꯇꯤꯗꯁꯨ ꯃꯁꯥꯅ ꯃꯤꯌꯥꯝꯒꯤꯗꯃꯛꯇ ꯑꯩꯈꯣꯏꯒꯤ ꯂꯥꯌꯦꯡ ꯆꯠꯊꯖꯔꯤꯕ, ꯑꯗꯨꯒ ꯃꯌꯨꯝꯗꯁꯨ ꯍꯥꯏꯔꯤꯕꯁꯤꯒꯤ ꯅꯥꯕ ꯀꯟꯁꯜꯇꯦꯟꯠ ꯑꯣꯏꯅ, ꯑꯗꯨꯒ ꯑꯩꯈꯣꯏꯒꯤ ꯆꯤꯉꯥꯃꯈꯥ ꯏꯔꯣꯝ ꯂꯩꯔꯛ, ꯑꯗꯨꯒ ꯍꯥꯏꯔꯤꯕ ꯂꯦꯟꯃꯥꯔꯛꯅ ꯄꯤꯁꯨꯝꯊꯣꯡ, ꯑꯗꯨꯒ ꯇꯣꯉꯥꯟ ꯇꯣꯉꯥꯟꯕ ꯑꯗꯣꯝꯅ ꯒꯨꯒꯜꯗ ꯆꯪꯕꯤꯔꯒꯁꯨ ꯗꯣꯛꯇꯔꯒꯤ ꯑꯦꯗ꯭ꯔꯦꯁ, ꯗꯣꯛꯇꯔ ꯁꯥꯟꯇꯖꯤꯠ, ꯌꯨꯔꯣꯂꯣꯖꯤ OPD, ꯑꯗꯨꯒ ꯑꯦꯠ the rate ꯅꯥꯝ ꯀꯟꯁꯜꯇꯦꯟꯠ ꯍꯥꯏꯕ ꯃꯇꯝꯗꯁꯨ ꯑꯗꯨꯝ ꯐꯪꯕꯤꯔꯒꯗꯕ, ꯑꯗꯨꯒ ꯍꯣꯝꯒꯤ ꯀ꯭ꯂꯤꯅꯤꯛꯇꯁꯨ ꯇꯣꯉꯥꯟ ꯇꯣꯉꯥꯟꯕ ꯌꯨꯔꯣꯐ꯭ꯂꯣꯃꯦꯇ꯭ꯔꯤ ꯑꯁꯤꯒꯤ ꯈꯨꯗꯣꯡꯆꯥꯕ, ꯑꯜꯇ꯭ꯔꯥꯁꯥꯎꯟ, ꯐꯨꯜꯂꯤ ꯗꯤꯖꯤꯇꯦꯜ ꯑꯣꯏꯕ, ꯑꯗꯨꯒ SMSꯀꯤ ꯑꯩꯈꯣꯏꯒꯤ ꯐꯦꯁꯤꯂꯤꯇꯤꯁ ꯀꯌꯥꯒ ꯂꯣꯏꯅꯅ ꯂꯩꯔꯕ, ꯑꯗꯣ ꯃꯤꯌꯥꯝꯒꯤꯗꯃꯛ ꯄꯨꯗꯨꯅ ꯂꯥꯛꯆꯔꯤ ꯉꯁꯤ꯫ ꯑꯗꯨꯒ ꯑꯍꯥꯟꯕꯃꯛꯇꯗ ꯉꯁꯤꯒꯤ ꯊꯧꯔꯝ ꯑꯁꯤꯗ ꯑꯩꯈꯣꯏꯒꯤ ꯗꯣꯛꯇꯔ ꯁꯥꯟꯇꯖꯤꯠ ꯇꯔꯥꯝꯅ ꯑꯣꯛꯆꯔꯤ꯫ ꯉꯁꯤꯒꯤ ꯊꯧꯔꯝ ꯑꯁꯤꯗ ꯑꯩꯈꯣꯏꯅ ꯍꯥꯏꯖꯔꯨꯕ ꯃꯇꯝꯗ ꯑꯗꯨꯝ ꯍꯔꯥꯎ ꯍꯔꯥꯎ ꯌꯥꯕꯤꯔꯛꯄ, ꯑꯗꯨꯒ ꯂꯦꯡꯁꯤꯟꯕꯤꯔꯛꯄ ꯑꯁꯤꯒꯤꯗꯃꯛꯇ ꯗꯥꯏꯃꯟ ꯔꯦꯗꯤꯑꯣꯒꯤ ꯃꯥꯏꯀꯩꯗꯒꯤ ꯗꯣꯛꯇꯔꯕꯨ ꯇꯔꯥꯝꯅ ꯑꯣꯛꯆꯔꯤ, ꯈꯨꯔꯨꯝꯖꯔꯤ꯫ Thank you. ꯌꯥꯝ ꯅꯨꯡꯉꯥꯏꯖꯩ꯫ ꯉꯁꯤꯒꯤ ꯑꯍꯥꯟꯕꯃꯛꯇꯗ ꯑꯩꯈꯣꯏꯒꯤ ꯇꯣꯉꯥꯟ ꯇꯣꯉꯥꯟꯕ ꯉꯁꯤꯒꯤ ꯈꯟꯅꯒꯗꯕ ꯌꯨꯔꯣꯂꯣꯖꯤꯒꯤ ꯃꯇꯥꯡꯗ ꯍꯥꯏꯖꯕ ꯇꯥꯔꯦ꯫ ꯃꯁꯤ ꯈꯟꯅ ꯅꯩꯅꯗ꯭ꯔꯤꯉꯩꯗ ꯑꯩꯅ ꯇꯥꯖꯕ ꯀꯥꯟꯗ ꯑꯩꯈꯣꯏꯒꯤ MBBS ꯑꯦꯕꯣꯔꯠꯀꯤ ꯃꯇꯥꯡꯗ ꯍꯥꯏꯇꯥꯔꯦ, ꯃꯁꯤꯒꯤ ꯇꯥꯟꯖꯥ ꯑꯃꯈꯛ ꯂꯧꯔꯒ ꯈꯨꯗꯣꯡꯆꯥꯕꯁꯤꯃꯇꯪ ꯉꯁꯤꯒꯤ ꯑꯣꯏꯅ ꯈꯪꯖꯍꯧꯒꯦ ꯑꯍꯥꯟꯕꯗ꯫ ꯑꯗꯨꯒ ꯃꯤꯌꯥꯝꯅꯁꯨ ꯁꯦꯝ ꯁꯥꯕꯤꯌꯨ, ꯑꯩꯈꯣꯏꯒꯤ ꯅꯝꯕꯔ 9077282001ꯗ ꯗꯣꯛꯇꯔꯗꯒꯤ ꯈꯪꯕꯤꯅꯤꯡꯕ ꯋꯥꯐꯝꯁꯤꯡ ꯈꯪꯅꯅꯕꯒꯤꯗꯃꯛ꯫ ꯑꯗꯨꯒ ꯗꯣꯛꯇꯔꯅ ꯍꯧꯖꯤꯛ ꯍꯧꯖꯤꯛ ꯍꯥꯏꯇꯥꯔꯦ, ꯍꯧꯖꯤꯛꯀꯤ ꯑꯩꯈꯣꯏꯒꯤ MBBS ꯑꯦꯕꯣꯔꯠꯀꯤ ꯃꯇꯥꯡꯗ ꯀꯔꯤ ꯀꯔꯤꯅꯣ ꯈꯨꯗꯣꯡꯆꯥꯕꯁꯤ ꯂꯩꯔꯤꯁꯦ, ꯗꯣꯛꯇꯔꯅ ꯃꯁꯤ ꯋꯥꯐꯝꯁꯦ ꯑꯍꯥꯟꯕꯗ ꯈꯤꯇꯪ ꯊꯝꯕꯤꯁꯤ꯫ ꯇꯥꯃꯣ ꯖꯦꯝꯁ, ꯍꯧꯖꯤꯛꯁꯦ ꯑꯩꯈꯣꯏꯒꯤ ꯏꯟꯗꯤꯌꯥꯗ ꯇꯝꯒꯦꯔꯥ, ꯐꯣꯔꯦꯟꯗ ꯇꯝꯒꯦꯔꯥꯀꯣ, ꯄꯩꯈꯥ ꯑꯃ ꯄꯥꯁ ꯇꯧꯗ꯭ꯔꯒꯗꯤ ꯌꯥꯗ꯭ꯔꯦ꯫ ꯍꯥꯟꯅꯗꯤ ꯐꯣꯔꯦꯟꯗ ꯇꯝꯃꯝꯕ ꯁꯥꯇ꯭ꯔꯈꯩꯁꯦ ꯑꯩꯈꯣꯏꯒꯤ ꯐꯣꯔꯦꯟꯒꯤ ꯄꯩꯈꯥ ꯑꯃ ꯊꯥꯒꯗꯕꯅꯦꯕꯀꯣ, FMG꯫ ꯑꯗꯨꯕꯨ ꯍꯟꯗꯛ 2023ꯗꯒꯤꯗꯤ ꯏꯟꯗꯤꯌꯥꯗ ꯇꯝꯒꯦꯔꯥ, ꯐꯣꯔꯦꯟꯗ ꯇꯝꯒꯦꯔꯥꯀꯣ, ꯄꯩꯈꯥ ꯑꯃ ꯊꯥꯗ꯭ꯔꯒꯗꯤ ꯌꯥꯔꯔꯣꯏ꯫ ꯅꯦꯛꯁ ꯑꯦꯛꯖꯥꯝ ꯀꯧꯏꯀꯣ꯫ ꯑꯗꯨꯒ ꯏꯟꯗꯤꯌꯥꯗ ꯇꯝꯕ ꯀꯥꯟꯁꯤꯗ ꯑꯩꯈꯣꯏꯅ ꯃꯅꯤꯄꯨꯔꯒꯤ ꯁꯤꯠ ꯑꯣꯏꯒꯦꯔꯥ, ꯑꯩꯈꯣꯏ ꯁꯤꯖꯗ ꯂꯩꯕ ꯁꯤꯠ ꯑꯅꯧ ꯑꯅꯧꯕ ꯃꯌꯥꯝꯗꯤ ꯂꯩꯔꯦꯀꯣ, ꯑꯗꯣ ꯂꯣꯏꯅ ꯀꯣꯟꯅꯗꯦ, ꯇꯝꯅꯤꯡꯕ ꯃꯁꯤꯡ ꯌꯥꯝꯕ ꯍꯥꯏꯇꯥꯔꯦꯀꯣ ꯁꯥꯇ꯭ꯔꯁꯦ꯫ ꯑꯗꯨꯅ ꯑꯩꯈꯣꯏꯅ ꯄ꯭ꯔꯥꯏꯚꯦꯠꯀꯨꯝꯕ ꯇꯝꯒꯦ ꯍꯥꯏꯕ ꯀꯥꯟꯗ ꯄ꯭ꯔꯥꯏꯚꯦꯠꯁꯤ ꯑꯩꯈꯣꯏ ꯏꯟꯗꯤꯌꯥꯗ ꯇꯝ ꯇꯥꯔꯒꯗꯤ ꯄꯩꯁꯥꯁꯦ ꯌꯥꯝ ꯆꯪꯉꯦꯕ, ꯁꯦꯡꯅ ꯍꯥꯏꯔꯒꯗꯤ꯫ ꯆꯍꯤ ꯑꯃꯗ ꯑꯔꯥꯎꯟ 30 ꯇꯨ 40 ꯂꯥꯛꯁ ꯃꯌꯥ ꯆꯪꯉꯦꯀꯣ꯫ ꯕꯠ ꯑꯩꯈꯣꯏꯅ ꯐꯣꯔꯦꯟꯗ ꯇꯝꯕ ꯀꯥꯟꯗꯗꯤ ꯉꯁꯥꯏꯒꯤ ꯇꯣꯇꯦꯜ ꯄꯦꯀꯦꯖꯁꯦ, ꯍꯥꯏꯗꯤ ꯆꯍꯤ 5 ꯇꯝꯕꯁꯦ ꯆꯍꯤ 30 ꯇꯨ 40 ꯂꯥꯛꯁꯅ ꯀꯣꯟꯅꯔꯛꯇꯣꯏꯅꯦꯕ꯫ ꯑꯩꯈꯣꯏꯁꯦ ꯏꯀꯣꯅꯣꯃꯤ ꯌꯥꯝ ꯆꯥꯎꯈꯠꯄꯁꯨ ꯅꯠꯇꯦ, ꯑꯩꯈꯣꯏꯁꯦ ꯍꯥꯏꯔꯒꯗꯤ ꯌꯥꯝꯅ ꯋꯥꯕꯅꯦ꯫ ꯋꯥꯕ ꯍꯥꯏꯗꯤ ꯌꯥꯝꯅ ꯑꯩꯈꯣꯏꯒꯤ ꯏꯅꯥꯛ ꯀꯩꯔꯥꯛ ꯈꯨꯟꯕ ꯂꯝꯁꯨ ꯅꯠꯇꯦꯕ꯫ ꯑꯗꯨꯅ ꯑꯩꯈꯣꯏꯅ ꯉꯁꯥꯏꯒꯤ MBBS ꯑꯃ ꯇꯝꯅꯕ ꯍꯣꯠꯅꯕ ꯀꯥꯟꯗ ꯄ꯭ꯔꯥꯏꯚꯦꯠꯁꯤꯗ ꯑꯔꯥꯎꯟ 1 ꯀ꯭ꯔꯣꯔ ꯇꯨ 1.2 ꯀ꯭ꯔꯣꯔ ꯆꯪꯁꯤꯜꯂꯛꯑꯦꯕꯀꯣ꯫ ꯑꯗꯨꯒꯤ ꯆꯪꯗꯅꯕ ꯍꯥꯏꯇꯥꯔꯦ, ꯑꯩꯈꯣꯏꯅ ꯐꯣꯔꯦꯟ ꯀꯟꯇ꯭ꯔꯤ ꯍꯥꯏꯇꯥꯔꯦ, ꯕꯪꯒ꯭ꯂꯥꯗꯦꯁꯀꯨꯝꯕ, ꯀꯤꯔꯒꯤꯁꯇꯥꯟ, ꯀꯖꯥꯀꯤꯁꯇꯥꯟ, ꯔꯁꯤꯌꯥ, ꯌꯨꯀ꯭ꯔꯦꯟꯁꯤꯗ ꯑꯗꯨꯝ ꯁꯥꯇ꯭ꯔ ꯃꯌꯥꯝ ꯊꯥꯕ ꯍꯥꯏꯇꯥꯔꯦꯀꯣ꯫ ꯑꯗꯣ ꯑꯩꯈꯣꯏ ꯃꯅꯤꯄꯨꯔꯗꯁꯨ ꯑꯗꯨꯝ ꯂꯣꯏꯅ ꯑꯦꯖꯦꯟꯇꯤ ꯃꯌꯥꯝ ꯂꯩꯕꯅꯦ, ꯕꯠ ꯑꯩꯈꯣꯏꯒꯤꯁꯤꯅ ꯑꯩꯈꯣꯏꯅ ꯁꯨꯝ ꯃꯦꯗꯤꯀꯦꯜ ꯐꯤꯜꯗ ꯂꯩꯔꯛꯄ ꯍꯥꯏꯇꯥꯔꯦ꯫ ꯑꯩꯁꯦ ꯏꯁꯥꯃꯛ ꯃꯦꯗꯤꯀꯦꯜ ꯐꯤꯜꯗ ꯂꯩꯔꯛꯄꯅꯤꯅ ꯉꯁꯥꯏꯒꯤ ꯃꯦꯗꯤꯀꯦꯜꯒꯤ ꯁꯥꯇ꯭ꯔꯁꯤꯡꯁꯤꯅ ꯐꯦꯁ ꯇꯧꯔꯤꯕ ꯄ꯭ꯔꯣꯕ꯭ꯂꯦꯝ ꯍꯥꯏꯇꯥꯔꯦꯀꯣ, ꯊꯦꯡꯅꯔꯤꯕ ꯄ꯭ꯔꯣꯕ꯭ꯂꯦꯝ ꯃꯌꯥꯝꯁꯦ ꯑꯩꯈꯣꯏꯅ ꯈꯪꯉꯦ ꯍꯥꯏꯇꯥꯔꯦ꯫ ꯖꯁ ꯑꯦꯖꯦꯟ ꯑꯃꯅꯗꯤ ꯈꯪꯉꯣꯏꯕ꯫ ꯃꯣꯏꯅ ꯑꯇꯩꯒꯤ ꯗꯤꯂꯤꯡ ꯇꯧꯕꯕꯨꯗꯤ ꯌꯥꯝ ꯍꯩꯔꯝꯕ ꯌꯥꯏ, ꯕꯠ ꯑꯩꯈꯣꯏ ꯉꯁꯥꯏꯒꯤ ꯂꯥꯏꯔꯤꯛ ꯀꯔꯝꯕ ꯄꯥꯒꯅꯤ, ꯑꯗꯩ ꯃꯥꯒꯤ ꯁ꯭ꯇ꯭ꯔꯦꯁ ꯂꯩꯔꯀꯥꯟꯗ ꯀꯃꯥꯏꯅ ꯍꯦꯟꯗꯜ ꯇꯧꯅꯤ, ꯀꯔꯝꯕ ꯂꯥꯏꯔꯤꯛ ꯄꯥꯔꯒꯅ ꯄꯩꯈꯥꯁꯦ ꯄꯥꯁ ꯇꯧꯅꯤ, ꯀꯃꯥꯏꯅ ꯇꯧꯅꯤ ꯍꯥꯏꯕꯁꯦ ꯑꯩꯈꯣꯏꯗꯤ ꯈꯪꯉꯦꯕ, ꯁꯦꯡꯅ ꯍꯥꯏꯔꯒꯗꯤ꯫ ꯑꯗꯨꯅ ꯑꯩꯈꯣꯏꯅ ꯁꯤ ꯇꯧꯔꯛꯄꯒꯤ ꯃꯇꯥꯡꯁꯤꯗ ꯑꯩꯈꯣꯏꯒ ꯇꯥꯟꯅꯔꯒ ꯍꯥꯏꯇꯥꯔꯦ, ꯃꯥꯒꯤ ꯑꯩꯈꯣꯏꯒꯤ ꯂꯣꯡ ꯇꯔꯝ ꯍꯥꯏꯇꯥꯔꯦꯀꯣ, ꯑꯩꯈꯣꯏꯅ ꯁꯥꯇ꯭ꯔꯁꯤ ꯋꯥꯟꯁ ꯑꯩꯈꯣꯏꯗ ꯂꯥꯛꯈꯤꯕꯁꯤ, ꯑꯩꯈꯣꯏꯅ ꯃꯥꯒꯤ ꯑꯦꯗꯃꯤꯁꯟ ꯇꯧꯔꯒ ꯂꯣꯏꯗꯦꯀꯣ꯫ ꯃꯥꯒꯤ ꯂꯥꯏꯔꯤꯛ ꯇꯝꯕ ꯈꯣꯠꯄ, ꯑꯗꯒꯤ ꯃꯥꯒꯤ ꯑꯦꯅꯤꯊꯤꯡ ꯑꯩꯈꯣꯏꯅ ꯃꯇꯦꯡ ꯄꯥꯡꯉꯒ ꯃꯥꯒꯤ ꯗꯣꯛꯇꯔ ꯑꯃ ꯑꯣꯏꯔ ꯐꯥꯎꯕꯗ ꯉꯁꯥꯏꯒꯤ ꯃꯥꯒꯤ ꯄꯩꯈꯥ ꯄꯥꯁ ꯇꯧꯅꯕ ꯍꯣꯠꯅꯕ, ꯐꯣꯔꯦꯟ ꯃꯦꯗꯤꯀꯦꯜ ꯍꯧꯖꯤꯛꯀꯤ ꯅꯦꯛꯁ ꯑꯦꯛꯖꯥꯝꯁꯦ ꯄꯥꯁ ꯇꯧꯕꯒꯤ ꯃꯇꯦꯡ ꯄꯥꯡꯕꯀꯣ꯫ ꯑꯗꯩ ꯀꯣꯆꯤꯡꯁꯨ ꯑꯩꯈꯣꯏ ꯍꯧꯖꯤꯛ ꯗꯦꯝꯁ, Delhi Academy of Medical Science ꯑꯅ ꯑꯃ ꯂꯩ ꯃꯅꯤꯄꯨꯔꯗꯀꯣ, ꯁꯤꯁꯨ ꯑꯩꯈꯣꯏꯅ ꯔꯟ ꯇꯧꯕꯅꯦ꯫ ꯑꯗꯨꯅ ꯁꯤꯒꯨꯝꯕꯁꯦ ꯑꯩꯈꯣꯏꯅ ꯃꯇꯦꯡ ꯄꯥꯡꯉꯒ ꯁꯥꯇ꯭ꯔ ꯃꯌꯥꯝꯁꯦ ꯑꯩꯈꯣꯏꯅ ꯌꯥꯝꯅ ꯈꯔꯆꯥ ꯇꯧꯗꯕꯤꯗ ꯍꯥꯏꯇꯥꯔꯦꯀꯣ, ꯁꯤ ꯌꯥꯝ ꯇꯤꯡꯗꯅ ꯏꯔꯥꯏ ꯂꯥꯏꯅ ꯇꯧꯅꯕꯒꯤꯗꯃꯛꯇꯅꯦ ꯑꯩꯈꯣꯏꯅ ꯍꯧꯖꯤꯛꯀꯤ MBBS ꯑꯦꯕ꯭ꯔꯣꯗꯀꯤꯁꯦ ꯑꯩꯈꯣꯏ ꯇꯧꯔꯤꯁꯤ꯫ ꯃꯁꯤꯒꯤ ꯑꯦꯕ꯭ꯔꯣꯗ ꯇꯝꯕꯒꯤ ꯀꯥꯟꯅꯕꯁꯤ ꯀꯔꯤꯅꯣꯅ ꯍꯪꯉꯛꯑꯒꯗꯤ ꯑꯩꯈꯣꯏꯒꯤ ꯀꯔꯤ ꯍꯥꯏꯇꯥꯔꯦ, ꯑꯍꯜ ꯂꯃꯟꯁꯤꯡꯅ ꯃꯁꯤ ꯇꯝꯕꯒꯤ ꯀꯥꯟꯅꯕꯁꯤ ꯀꯔꯤꯅꯣ ꯍꯪꯉꯗꯤ ꯀꯔꯤ ꯍꯥꯏꯕꯤꯒꯦ? ꯇꯝꯕꯒꯤ ꯀꯥꯟꯅꯕꯁꯦ, ꯐꯣꯔꯦꯟ ꯇꯝꯕꯁꯦ ꯑꯩꯈꯣꯏꯅ ꯉꯁꯥꯏꯒꯤ ꯀꯟꯇ꯭ꯔꯤ ꯃꯌꯥꯝꯒꯤ ꯁꯥꯇ꯭ꯔ ꯃꯌꯥꯝ ꯂꯥꯛꯄꯅꯤꯅ ꯃꯣꯏ ꯃꯤꯛꯁ ꯑꯞ ꯇꯧꯕ ꯍꯥꯏꯇꯥꯔꯦꯀꯣ꯫ ꯃꯥꯒꯤ ꯉꯁꯥꯏꯒꯤ ꯒ꯭ꯂꯣꯕꯦꯜ ꯍꯥꯏꯇꯥꯔꯦ, ꯒ꯭ꯂꯣꯕꯦꯜ ꯚꯤꯂꯦꯖꯀꯨꯝꯕꯅꯦꯕ꯫ ꯑꯩꯈꯣꯏ ꯁ꯭ꯋꯥꯏꯗ ꯑꯩꯈꯣꯏ ꯃꯅꯤꯄꯨꯔ ꯃꯆꯥ ꯉꯥꯛꯇ ꯇꯝꯕ ꯅꯠꯇꯕ, ꯏꯟꯗꯤꯌꯥ, ꯑꯗꯩ ꯂꯝ ꯂꯝꯗꯩ ꯂꯥꯛꯑ ꯇꯝꯕ꯫ ꯄ꯭ꯂꯁ ꯑꯗꯒꯤ ꯑꯌꯥꯝꯕ ꯃꯇꯝꯗ ꯑꯩꯈꯣꯏꯒꯤ ꯁꯦꯂꯦꯕꯁꯁꯤꯁꯨ ꯌꯥꯝ ꯅ꯭ꯌꯨ ꯑꯣꯏꯕ ꯍꯥꯏꯇꯥꯔꯦꯀꯣ꯫ ꯑꯗꯒꯤ ꯉꯁꯥꯏꯒꯤ ꯃꯦꯟ ꯄꯣꯏꯟꯠꯗꯤ ꯉꯁꯥꯏ ꯄꯩꯁꯥ ꯌꯥꯝ ꯆꯪꯗꯕꯗꯣ꯫ ꯄꯩꯁꯥ ꯌꯥꯝ ꯆꯪꯗꯕꯗꯨꯅꯦꯕ ꯑꯩꯈꯣꯏꯅ ꯄꯥꯝꯃꯤꯁꯦ꯫ ꯆꯪꯉꯒ ꯇꯝꯕꯗꯨꯗꯤ, ꯆꯪꯗꯕꯤꯗ ꯑꯗꯨꯝ ꯃꯥ ꯗꯣꯛꯇꯔ ꯑꯃ ꯑꯣꯏꯕ ꯌꯥꯕ ꯍꯥꯏꯇꯥꯔꯦꯀꯣ, ꯑꯗꯨꯝ ꯀ꯭ꯋꯥꯂꯤꯇꯤ ꯃꯥꯟꯅꯅ ꯇꯧꯕꯗꯣ ꯑꯗꯨꯅꯦ꯫ ꯌꯦꯁ, ꯑꯗꯨꯒ ꯃꯁꯤꯒꯤ ꯇꯣꯉꯥꯟ ꯇꯣꯉꯥꯟꯕ ꯑꯩꯈꯣꯏꯒꯤ ꯐꯤ ꯁ꯭ꯇ꯭ꯔꯛꯆꯔ ꯑꯦꯟ ꯑꯗꯨꯒ ꯅꯦꯛꯁ ꯑꯦꯛꯖꯥꯝ 2023ꯒꯤ ꯍꯥꯏꯇꯥꯔꯦ, ꯃꯁꯥꯒꯤ ꯃꯇꯥꯡꯁꯤ ꯀꯔꯤ ꯀꯔꯤ ꯍꯥꯏꯕꯤꯒꯦ? ꯐꯤ ꯁ꯭ꯇ꯭ꯔꯛꯆꯔꯁꯦ, ꯗꯥ ꯖꯦꯝꯁ, ꯁꯦꯡꯅ ꯍꯥꯏꯔꯒꯗꯤ ꯏꯟꯗꯤꯌꯥꯗ ꯇꯝꯕꯗꯤ ꯑꯩꯅ ꯉꯁꯥꯏ ꯍꯥꯏꯖꯈꯤꯕꯗꯣ, ꯃꯥꯒꯤ ꯄꯨꯂꯞ ꯇꯝꯃꯛꯄꯗ ꯀ꯭ꯔꯣꯔ 1.5 ꯇꯨ 1.2 ꯀ꯭ꯔꯣꯔꯗꯤ ꯆꯪꯒꯅꯦꯕ꯫ ꯌꯦꯁ꯫ ꯑꯗꯨ ꯍꯟꯖꯟꯅꯕ ꯍꯣꯠꯅꯕꯁꯦ ꯋꯥꯗꯣꯏꯅꯤ ꯁꯥꯇ꯭ꯔ, ꯍꯥꯏꯗꯤ ꯍꯌꯦꯡ ꯗꯣꯛꯇꯔ ꯑꯣꯏꯔꯒ ꯀꯌꯥꯝ, MBBSꯅ, ꯍꯥꯏꯗꯤ ꯃꯥꯏ ꯇꯣꯂꯣꯞꯁꯦ ꯑꯗꯨꯝ ꯌꯥꯝꯃꯕꯗ 80,000 ꯀꯣ, ꯌꯥꯝ ꯀꯨꯏꯅ ꯆꯪꯗꯣꯏꯅꯦꯕ꯫ ꯃꯥꯅꯤ꯫ ꯑꯗꯣ ꯉꯁꯥꯏꯒꯤ ꯃꯄꯥꯟꯗ ꯇꯝꯃꯨ ꯇꯥꯔꯒꯗꯤ ꯉꯁꯥꯏꯒꯤ ꯐꯤ ꯁ꯭ꯇ꯭ꯔꯛꯆꯔꯁꯦ ꯑꯩꯅ ꯍꯥꯏꯖꯕꯗꯣ 30 ꯇꯨ 40 ꯂꯥꯛꯁꯇ ꯌꯥꯔꯅꯤ ꯄꯨꯂꯞꯀꯤ꯫ ꯄꯨꯂꯞ ꯑꯗꯨꯗꯤ ꯃꯃꯥ ꯃꯄꯥꯗꯁꯨ ꯕꯔꯗꯟ ꯑꯣꯏꯗ꯭ꯔꯦ꯫ ꯃꯥꯅ ꯀꯣꯟꯅ ꯇꯝꯃꯒ ꯊꯣꯛꯂꯛꯄ ꯀꯥꯟꯗꯁꯨ ꯃꯥꯒꯤ ꯁꯦꯡꯗꯧ ꯄꯩꯁꯥ ꯈꯣꯠꯇꯧꯕ, ꯂꯣꯟ ꯂꯧꯒꯗꯕ ꯈꯣꯠꯀꯗꯕ ꯃꯌꯥꯝ ꯌꯥꯝꯗꯦꯀꯣ꯫ ꯍꯣꯏ꯫ ꯑꯗꯨꯅ 30 ꯇꯨ 40 ꯂꯥꯛꯁꯤꯅ ꯑꯗꯨꯝ ꯆꯍꯤ 5ꯒꯤꯁꯦ ꯑꯗꯨꯝ ꯀꯣꯟꯅꯩꯀꯣ ꯑꯗꯨꯝ꯫ ꯆꯍꯤ 5ꯁꯤꯅ ꯃꯁꯤꯅ ꯀꯣꯟꯅꯩ꯫ ꯑꯗꯨ ꯑꯣꯏꯔꯒꯗꯤ ꯍꯥꯏꯔꯤꯕꯁꯤꯗ ꯐꯤꯜꯁꯤꯗ ꯀꯅꯥꯒꯨꯝꯕ ꯇꯝꯕꯤꯅꯤꯡꯕ ꯂꯩꯔꯒꯗꯤ ꯑꯩꯈꯣꯏꯒꯤ ꯗꯣꯛꯇꯔꯒꯤ ꯑꯗꯨꯝ ꯑꯩꯈꯣꯏꯅ ꯅꯝꯕꯔ ꯄꯤꯔꯒ ꯍꯥꯏꯇꯥꯔꯦ, ꯈꯪꯕꯤꯅꯤꯡꯕ, ꯇꯝꯕꯤꯅꯤꯡꯕ, ꯍꯦꯟꯅ ꯑꯀꯨꯞꯄ ꯃꯔꯣꯟ ꯃꯁꯤꯒꯤ ꯈꯪꯕꯤꯅꯤꯡꯕ ꯂꯩꯔꯒꯗꯤ MBBS ꯑꯦꯕ꯭ꯔꯣꯗꯀꯤ ꯇꯝꯕꯒꯤ ꯈꯨꯗꯣꯡꯆꯥꯕꯁꯨ ꯇꯣꯉꯥꯟ ꯇꯣꯉꯥꯟꯕ ꯀꯟꯇ꯭ꯔꯤꯁꯤꯡꯗ ꯇꯝꯕꯒꯤ ꯈꯨꯗꯣꯡꯆꯥꯕ ꯂꯩ ꯍꯥꯏꯇꯥꯔꯦꯀꯣ꯫ ꯌꯥꯝ ꯅꯨꯡꯉꯥꯏꯖꯔꯦ꯫ ꯑꯗꯨꯒ ꯑꯩꯈꯣꯏꯅ ꯇꯣꯉꯥꯟ ꯇꯣꯉꯥꯟꯕ ꯉꯁꯤꯒꯤ ꯈꯟꯅ ꯅꯩꯅꯒꯗꯕ ꯋꯥꯐꯝꯁꯦ ꯀꯤꯗꯅꯤꯗ ꯅꯨꯡ ꯂꯩꯕ, ꯑꯗꯨꯒ ꯑꯇꯩ ꯑꯇꯩ ꯃꯊꯪ ꯃꯊꯪ ꯂꯥꯛꯆꯒꯦ꯫ ꯑꯗꯨꯒ ꯉꯁꯤꯒꯤ ꯇꯥꯕꯤꯔꯤꯕ ꯃꯌꯥꯝ, ꯔꯦꯗꯤꯑꯣꯗ ꯇꯥꯕꯤꯔꯤꯕ, ꯑꯗꯨꯒ ꯌꯨꯇ꯭ꯌꯨꯕ ꯂꯥꯏꯚ ꯁ꯭ꯇ꯭ꯔꯤꯃꯤꯡꯗ ꯂꯩꯕꯤꯔꯤꯕ, ꯈꯨꯠꯁꯦꯝ ꯂꯥꯏꯚꯇ ꯇꯥꯕꯤꯔꯤꯕ, ꯃꯅꯤꯄꯨꯔ ꯑꯣꯟꯂꯥꯏꯟ ꯔꯦꯗꯤꯑꯣꯗ, ꯑꯗꯨꯒ ꯑꯀꯥꯁꯕꯥꯅꯤ ꯕꯤꯕꯤꯙ ꯚꯥꯔꯇꯤꯒꯤ ꯑꯦꯞꯇ ꯇꯥꯕꯤꯔꯤꯕꯁꯤꯡ ꯃꯌꯥꯝ ꯄꯨꯝꯅꯃꯛꯅ ꯈꯪꯕꯤꯅꯤꯡꯕ ꯂꯩꯔꯕꯁꯨ ꯀꯃꯦꯟꯠ ꯁꯦꯛꯁꯟꯗ ꯍꯥꯏꯕꯤꯔꯛꯎ꯫ ꯑꯗꯨꯒ ꯑꯩꯈꯣꯏꯒꯤ ꯅꯝꯕꯔ 9077282001 ꯍꯥꯏꯔꯤꯕ ꯑꯁꯤꯗ ꯀꯣꯜ ꯇꯧꯕꯤꯔꯒ ꯌꯥꯏ꯫ ꯑꯗꯨꯒ ꯑꯩꯈꯣꯏ ꯈꯤꯇꯪ ꯃꯈꯥ ꯇꯥꯅ ꯈꯟꯅꯖꯕꯁꯤ ꯂꯩꯖꯈꯤꯒꯦ, ꯃꯗꯨꯗꯤ ꯌꯨꯔꯣꯂꯣꯖꯤꯒꯤ ꯄꯥꯔꯠꯁꯤꯡꯁꯤ, ꯗꯣꯛꯇꯔ, ꯀꯔꯤ ꯀꯔꯤꯅꯦꯅ ꯍꯥꯏꯕ ꯌꯥꯏ? ꯃꯌꯥꯝꯅ ꯌꯨꯔꯣꯂꯣꯖꯤꯒ ꯍꯥꯏꯕꯁꯤꯗ ꯗꯣꯛꯇꯔꯒꯤ ꯃꯔꯣꯟꯁꯤꯗꯗꯤ ꯑꯈꯪꯕꯅ ꯈꯪꯕꯩ ꯋꯥꯅꯤ, ꯑꯩꯈꯣꯏ ꯄꯕ꯭ꯂꯤꯛꯅꯗꯤ ꯌꯥꯝ ꯈꯪꯗꯕꯁꯨ ꯌꯥꯎꯏ꯫ ꯌꯨꯔꯣꯂꯣꯖꯤꯒꯤ ꯄꯥꯔꯠꯁꯤꯡꯁꯤ ꯀꯔꯤ ꯀꯔꯤꯅꯣ, ꯗꯣꯛꯇꯔ, ꯃꯁꯤ ꯀꯔꯤ ꯍꯥꯏꯕꯤꯒꯅꯤ? ꯃꯁꯤ ꯗꯥ ꯖꯦꯝꯁꯅ ꯍꯥꯏꯗ꯭ꯔꯤꯉꯩꯗ ꯌꯥꯝ ꯀꯟꯐ꯭ꯌꯨꯖꯤꯡ ꯑꯣꯏꯕꯀꯣ꯫ ꯃꯣꯏꯅ ꯌꯥꯝ ꯀꯟꯐ꯭ꯌꯨꯖ ꯑꯣꯏꯕꯁꯦ ꯅ꯭ꯌꯨꯔꯣꯂꯣꯖꯤ, ꯅ꯭ꯌꯨꯔꯣ ꯑꯃꯁꯨ ꯂꯩꯀꯣ, ꯅ꯭ꯌꯨꯔꯣꯁꯤꯅ ꯕ꯭ꯔꯦꯟꯅꯦꯕ꯫ ꯃꯥꯅꯤ꯫ ꯑꯗꯨꯅ ꯕ꯭ꯔꯦꯟꯒꯤꯁꯨ ꯍꯦꯛ ꯌꯦꯡꯕ ꯂꯥꯛꯄꯁꯨ ꯌꯥꯎꯏ ꯑꯩꯉꯣꯟꯗꯀꯣ꯫ ꯌꯨꯔꯣꯗ ꯅ꯭ꯌꯨꯔꯣ ꯂꯥꯛꯄ꯫ ꯑꯗꯨꯅ ꯌꯨꯔꯣꯂꯣꯖꯤ ꯍꯥꯏꯕꯁꯤ ꯑꯩꯈꯣꯏꯅ ꯀꯚꯔ ꯇꯧꯗꯣꯏꯁꯦ ꯑꯩꯈꯣꯏꯒꯤ ꯑꯣꯔꯒꯟ ꯍꯥꯏꯇꯥꯔꯦꯀꯣ꯫ ꯑꯩꯈꯣꯏꯒꯤ ꯀꯤꯗꯅꯤ ꯑꯃ ꯂꯩꯔꯦ, ꯀꯤꯗꯅꯤꯁꯤꯗꯒꯤ ꯑꯩꯈꯣꯏ ꯃꯊꯛꯇ ꯑꯦꯗ꯭ꯔꯤꯅꯦꯜ ꯑꯅꯁꯨ ꯂꯩꯀꯣ꯫ ꯑꯦꯗ꯭ꯔꯤꯅꯦꯜ ꯂꯩꯔꯦ, ꯑꯗꯒꯤ ꯏꯁꯤꯡ ꯃꯔꯤ ꯍꯥꯏꯇꯥꯔꯦ꯫ ꯏꯁꯤꯡ ꯃꯔꯤꯁꯦ ꯑꯩꯈꯣꯏ ꯃꯅꯤꯄꯨꯔꯤ, ꯏꯪꯂꯤꯁꯇꯗꯤ ꯑꯩꯈꯣꯏ ꯌꯨꯔꯦꯇꯔ ꯀꯧꯏꯀꯣ꯫ ꯌꯨꯔꯦꯇꯔ, ꯑꯗꯒꯤ ꯃꯈꯥ ꯆꯠꯊꯔꯒꯅ ꯏꯁꯤꯡ ꯈꯥꯎ ꯍꯥꯏꯇꯥꯔꯦ꯫ ꯏꯁꯤꯡ ꯈꯥꯎꯁꯤꯅ ꯑꯩꯈꯣꯏꯒꯤ ꯕ꯭ꯂꯦꯗꯔ ꯀꯣ꯫ ꯑꯗꯒꯤ ꯏꯁꯤꯡ ꯈꯥꯎꯗꯒꯤ ꯑꯃꯨꯛ ꯆꯠꯊꯔꯀꯥꯟꯗ ꯉꯁꯥꯏꯒꯤ ꯏꯁꯤꯡ ꯆꯠꯐꯝ ꯍꯥꯏꯇꯥꯔꯦ, ꯌꯨꯔꯦꯊ꯭ꯔꯥ ꯂꯩꯀꯣ꯫ ꯌꯨꯔꯦꯊ꯭ꯔꯥꯒꯤ ꯁꯤꯁꯨ ꯑꯩꯈꯣꯏꯒꯤ ꯀꯚꯔ ꯇꯧꯔꯦ꯫ ꯑꯗꯒꯤ ꯑꯃꯅ ꯑꯩꯈꯣꯏꯒꯤ ꯅꯨꯄꯥꯒꯤ ꯑꯣꯔꯒꯟ ꯍꯥꯏꯇꯥꯔꯦꯀꯣ꯫ ꯅꯨꯄꯥꯒꯤ ꯑꯣꯔꯒꯟ ꯑꯩꯈꯣꯏ ꯉꯁꯥꯏꯒꯤ ꯃꯥꯒꯤ ꯉꯁꯥꯏꯒꯤ ꯇꯦꯁꯇꯤꯁ ꯍꯥꯏꯗꯤ ꯑꯂꯨꯒꯨꯝꯕ, ꯑꯗꯒꯤ ꯄ꯭ꯔꯥꯏꯚꯦꯠ ꯄꯥꯔꯠ ꯂꯣꯏꯅ ꯑꯗꯨꯝ ꯀꯚꯔ ꯇꯧꯔꯦ꯫ ꯑꯗꯣ ꯍꯥꯏꯔꯤꯕ ꯃꯁꯤꯒꯤ ꯌꯨꯔꯣꯂꯣꯖꯤꯒꯤ ꯃꯁꯤꯒꯤ ꯁꯕꯖꯦꯛ ꯑꯁꯤꯗ ꯀꯔꯤ ꯀꯔꯤ ꯑꯣꯔꯒꯥꯟꯁꯤꯡ ꯀꯚꯔ ꯇꯧꯕꯒꯦ ꯍꯥꯏꯕꯁꯤꯃ ꯆꯥꯎꯔꯥꯛꯄ ꯃꯁꯤꯒꯤ ꯃꯇꯥꯡꯗ ꯂꯩꯔꯦ꯫ ꯑꯗꯨꯒ ꯃꯁꯤꯒꯤ ꯂꯥꯏꯑꯣꯡꯁꯤꯡ ꯍꯥꯏꯇꯥꯔꯦ, ꯃꯁꯤꯗ ꯂꯥꯛꯄ ꯂꯥꯏꯑꯣꯡ ꯈꯔ, ꯌꯨꯔꯣꯂꯣꯖꯤꯒꯤ ꯁꯤꯗ ꯂꯥꯛꯏꯕ ꯂꯥꯏꯑꯣꯡ ꯈꯔ ꯍꯥꯏꯔꯒꯗꯤ ꯀꯔꯤ ꯀꯔꯤ ꯂꯥꯏꯑꯣꯡꯁꯤꯡꯅꯣ ꯂꯥꯛꯀꯜꯂꯤꯕ, ꯄ꯭ꯔꯣꯕ꯭ꯂꯦꯝ ꯈ꯭ꯋꯥꯏꯗꯒꯤ ꯂꯥꯛꯏꯕ, ꯗꯣꯛꯇꯔꯗ ꯌꯦꯡꯕ ꯂꯥꯛꯄꯤꯕ ꯀꯥꯟꯗ ꯀꯔꯝ ꯀꯔꯝꯕ ꯂꯥꯛꯏ? ꯄꯦꯁꯦꯟꯁꯦ ꯑꯌꯥꯝꯕ ꯃꯇꯝꯗ ꯑꯩꯈꯣꯏꯅ ꯊꯦꯡꯅꯕꯁꯤ ꯂꯦꯡꯕ ꯊꯤꯟꯕ ꯇꯧꯔꯒ ꯂꯥꯛꯄ ꯑꯌꯥꯝꯕ ꯉꯥꯛꯇꯅꯤꯀꯣ꯫ ꯂꯦꯡꯕ ꯊꯤꯟꯕ ꯂꯥꯛꯄꯁꯦ ꯑꯌꯥꯝꯕ ꯃꯇꯝꯗ ꯑꯩꯈꯣꯏꯅ ꯑꯥꯏꯗꯔ ꯉꯁꯥꯏꯒꯤ ꯀꯤꯗꯅꯤꯁꯤꯗ ꯅꯨꯡ ꯂꯩꯕꯀꯣ, ꯀꯤꯗꯅꯤꯁꯤꯗ ꯅꯨꯡ ꯂꯩꯕ, ꯅꯠꯇ꯭ꯔꯒꯅ ꯏꯁꯤꯡ ꯃꯔꯤꯗ ꯅꯨꯡ ꯂꯩꯕ, ꯅꯠꯇ꯭ꯔꯒꯅ ꯑꯩꯈꯣꯏ ꯉꯁꯥꯏꯒꯤ ꯏꯁꯤꯡ ꯈꯥꯎꯗ ꯅꯨꯡ ꯂꯩꯕꯀꯣ, ꯁꯤꯁꯤ ꯌꯥꯝꯅ ꯇꯣꯏꯅ ꯊꯦꯡꯅꯩ꯫ ꯑꯗꯒꯤ ꯁꯨꯝ ꯑꯇꯩ ꯌꯥꯝꯅ ꯀꯃꯟ ꯑꯣꯏꯗꯕ ꯍꯥꯏꯇꯥꯔꯦꯀꯣ, ꯀꯃꯟ ꯑꯣꯏꯗꯕ ꯍꯥꯏꯔꯒꯗꯤ ꯉꯁꯥꯏꯒꯤ ꯀꯦꯟꯁꯔ ꯍꯥꯏꯇꯥꯔꯦꯀꯣ, ꯀꯤꯗꯅꯤ ꯀꯦꯟꯁꯔꯒꯨꯝꯕ, ꯑꯗꯒꯤ ꯏꯁꯤꯡ ꯃꯔꯤ ꯀꯦꯟꯁꯔ, ꯕ꯭ꯂꯦꯗꯔ ꯀꯦꯟꯁꯔꯁꯨ ꯂꯩꯇꯕ ꯅꯠꯇꯦ꯫ ꯑꯗꯒꯤ ꯑꯃꯨꯛ ꯌꯥꯝ ꯇꯣꯏꯅ ꯊꯦꯡꯅꯕ, ꯅꯨꯄꯤꯗꯁꯨ ꯌꯥꯝ ꯇꯣꯏꯅ ꯇꯧꯕ ꯍꯥꯏꯔꯒꯗꯤ ꯉꯁꯥꯏꯒꯤ UTI ꯍꯥꯏꯁꯤꯀꯣ, ꯑꯩꯈꯣꯏ ꯌꯨꯔꯤꯅꯔꯤ ꯇ꯭ꯔꯦꯛ ꯏꯟꯐꯦꯛꯁꯟ, ꯏꯁꯤꯡ ꯈꯥꯎꯒꯤ ꯏꯟꯐꯦꯛꯁꯟ ꯂꯩꯕ, ꯀꯤꯗꯅꯤꯒꯤ ꯏꯟꯐꯦꯛꯁꯟ ꯂꯩꯕꯁꯨ ꯌꯥꯝ ꯇꯣꯏꯅ ꯊꯦꯡꯅꯩ꯫ ꯑꯗꯒꯤ ꯑꯍꯟ ꯑꯩꯈꯣꯏꯒꯤ ꯆꯍꯤ 40, 45, 50 ꯍꯦꯟꯈꯤ ꯇꯥꯔꯒꯗꯤ ꯄ꯭ꯔꯣꯁꯇꯦꯠ ꯆꯥꯎꯊꯣꯛꯄꯅꯀꯣ, ꯏꯁꯤꯡ ꯑꯩꯈꯣꯏꯒꯤ ꯑꯣꯔꯒꯟ ꯑꯃ ꯂꯩ ꯍꯥꯏꯇꯥꯔꯦ, ꯑꯩꯈꯣꯏ ꯉꯁꯥꯏ ꯋꯥꯠꯍꯧꯔꯦ, ꯄ꯭ꯔꯣꯁꯇꯦꯠ ꯄꯟꯕ꯫ ꯄ꯭ꯔꯣꯁꯇꯦꯠꯁꯦ ꯉꯁꯥꯏꯒꯤ ꯏꯁꯤꯡ ꯈꯥꯎꯒꯤ ꯃꯈꯥꯗ ꯂꯩꯕ ꯑꯣꯔꯒꯟ ꯑꯃꯅꯦꯕ꯫ ꯃꯁꯤ ꯆꯥꯎꯊꯣꯛ ꯇꯥꯔꯒꯗꯤ ꯑꯩꯈꯣꯏꯅ ꯏꯁꯤꯡ ꯆꯠꯄ, ꯌꯥꯝ ꯇꯣꯏꯅ ꯏꯁꯤꯡ ꯆꯠꯂꯛꯄ, ꯑꯗꯒꯤ ꯑꯩꯈꯣꯏꯒꯤ ꯌꯥꯝ ꯇꯣꯏꯅ ꯆꯠꯄ, ꯑꯗꯒꯤ ꯕꯥꯠꯔꯨꯝꯁꯦ ꯍꯦꯛ ꯑꯩꯈꯣꯏꯒꯤ ꯅꯪꯗꯕ ꯍꯥꯏꯇꯥꯔꯦꯀꯣ, ꯑꯩꯈꯣꯏ ꯑꯗꯒꯤ ꯌꯥꯝ ꯇꯨꯝꯃꯨꯔꯒ ꯌꯥꯝꯅ ꯇꯣꯏꯅ ꯍꯧꯒꯠꯄ, ꯑꯗꯒꯤ ꯑꯃꯨꯛ ꯉꯁꯥꯏꯒꯤ ꯏꯁꯤꯡꯒꯤ ꯄꯦꯔꯦꯁꯦ ꯐꯖꯅ ꯀꯥꯞꯄꯛꯇꯕꯀꯣ, ꯄꯦꯔꯦꯁꯦ ꯌꯥꯝꯅ ꯇꯞ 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 ꯇꯥꯔꯛꯄ, ꯀꯥꯞꯄꯛꯇꯕ, ꯑꯗꯒꯤ ꯉꯁꯥꯏꯒꯤ ꯑꯩꯈꯣꯏꯅ ꯌꯨꯡꯁꯦ ꯍꯦꯛ ꯍꯥꯟꯅꯤꯡꯉꯒꯁꯨ ꯍꯦꯛ ꯍꯥꯟꯗꯣꯛꯄ ꯌꯥꯗꯕꯀꯣ, ꯑꯗꯒꯤ ꯌꯨꯡ ꯍꯥꯟꯕ ꯀꯥꯟꯁꯤꯗ ꯑꯃꯨꯛ ꯌꯥꯝꯅ ꯁꯪꯉꯒ ꯍꯥꯟꯕ, ꯑꯗꯒꯤ ꯏꯁꯥꯁꯦ ꯌꯨꯡ ꯍꯥꯟꯗꯣꯔꯒꯁꯨ ꯉꯁꯥꯏꯒꯤ ꯀꯩ ꯍꯥꯏꯇꯥꯔꯦ, ꯑꯩꯈꯣꯏꯒꯤ ꯄꯦꯁꯦꯟꯁꯤꯅ ꯉꯁꯥꯏꯒꯤ "ꯑꯁ, ꯑꯩꯗꯤ ꯏꯁꯤꯡꯁꯦ ꯆꯠꯄꯁꯦ ꯈꯔ ꯋꯥꯠꯂꯤ" ꯈꯟꯕ, ꯁꯤ ꯂꯥꯏꯑꯣꯡ ꯃꯌꯥꯝꯁꯦ ꯄ꯭ꯔꯣꯁꯇꯦꯠꯀꯤ ꯑꯣꯏꯗꯣꯏꯅꯤꯀꯣ꯫ ꯃꯊꯪ ꯃꯊꯪꯕꯨꯗꯤ ꯑꯩꯈꯣꯏ ꯄ꯭ꯂꯥꯟꯕꯨꯗꯤ ꯇꯧꯔꯤꯕꯅꯦ, ꯃꯊꯪ ꯃꯊꯪ ꯇꯧꯁꯦꯅꯀꯣ꯫ ꯌꯦꯁ꯫ ꯑꯩꯈꯣꯏ ꯃꯊꯪ ꯃꯊꯪꯁꯨ ꯃꯁꯤꯒꯤ ꯄ꯭ꯔꯣꯁꯇꯦꯠꯀꯤ, ꯑꯗꯨꯒ ꯍꯧꯖꯤꯛ ꯌꯨꯔꯣꯂꯣꯖꯤꯗ ꯂꯩꯔꯤꯕ ꯑꯅꯥꯕ ꯄꯨꯝꯅꯃꯛꯁꯤ ꯗꯥꯏꯃꯟ ꯔꯦꯗꯤꯑꯣꯗ ꯑꯩꯈꯣꯏ ꯗꯣꯛꯇꯔ ꯁꯥꯟꯇꯒ ꯂꯣꯏꯅꯅ ꯍꯥꯏꯇꯥꯔꯦ, ꯑꯗꯨꯒ ꯍꯧꯔꯛꯄ ꯃꯇꯝꯗꯁꯨ ꯃꯇꯝ ꯑꯃ ꯄꯤꯕꯤꯗꯅ ꯗꯣꯛꯇꯔ ꯁꯥꯟꯇꯒ ꯑꯩꯈꯣꯏꯒ ꯎꯅꯖꯕꯒꯤ ꯊꯧꯔꯝ ꯑꯃ ꯄꯥꯡꯊꯣꯛꯈ꯭ꯔꯦ꯫ ꯃꯗꯨꯒꯤ ꯃꯇꯨꯡꯗ ꯀꯨꯏꯔꯕ ꯃꯇꯨꯡ, ꯆꯍꯤ 2-3ꯒꯤ ꯃꯇꯨꯡꯗꯅꯤ ꯄꯥꯡꯊꯣꯛꯆꯔꯤꯕ ꯊꯧꯔꯝ ꯑꯁꯤꯁꯨ꯫ ꯑꯗꯨꯒ ꯃꯁꯤ ꯑꯩꯈꯣꯏꯒꯤ ꯄ꯭ꯔꯣꯁꯇꯦꯠꯀꯨꯝꯕ ꯂꯩꯕꯁꯤ ꯃꯇꯧ ꯀꯔꯝꯅ ꯈꯪꯉꯛꯏ, ꯅꯠꯇ꯭ꯔꯒ ꯆꯤꯛꯄ ꯅꯥꯕꯒꯨꯝꯕ ꯍꯧꯔꯛꯄ ꯖꯥꯠꯂ ꯑꯍꯜ ꯂꯃꯟꯁꯤꯡꯗ, ꯃꯔꯨꯑꯣꯏꯅ ꯆꯍꯤ ꯀꯌꯥꯗꯒꯤ ꯂꯩꯕ ꯑꯍꯟꯁꯤꯡꯗ ꯄ꯭ꯔꯣꯁꯇꯦꯠꯁꯤꯡꯁꯤ ꯅꯥꯒꯜꯂꯤ? ꯄ꯭ꯔꯣꯁꯇꯦꯠꯁꯦ ꯑꯌꯥꯝꯕ ꯃꯇꯝꯗ ꯆꯍꯤ 50 ꯍꯥꯏꯇꯥꯔꯦꯀꯣ, 50, ꯑꯗꯒꯤ ꯃꯥꯅ ꯑꯌꯥꯝꯕ ꯄ꯭ꯔꯖꯦꯟ ꯇꯧꯗꯣꯏꯁꯦ ꯏꯁꯤꯡ ꯆꯠꯄ ꯉꯝꯃꯛꯇꯕ ꯍꯥꯏꯇꯥꯔꯦ꯫ ꯍꯥꯏꯗꯤ ꯉꯁꯥꯏ ꯏꯁꯤꯡ ꯆꯠꯄ ꯉꯝꯃꯛꯇꯗꯅ ꯑꯩꯈꯣꯏꯒꯤ ꯀꯦꯖꯨꯋꯦꯜꯇꯤꯗꯒ ꯄꯨꯈꯠꯅꯗꯅ ꯀꯦꯊꯦꯇꯔ ꯍꯥꯞꯄꯤꯒ ꯍꯥꯏꯕꯁꯦ, ꯁꯤꯗ ꯑꯌꯥꯝꯕꯗꯤ ꯏꯁꯤꯡ ꯆꯠꯄ ꯉꯝꯃꯛꯇꯕꯁꯤꯅꯤ꯫ ꯑꯗꯨꯅ ꯄ꯭ꯔꯣꯁꯇꯦꯠꯀꯤꯁꯦ 50 ꯌꯔꯁ ꯑꯣꯏꯔꯕ ꯅꯨꯄꯥ ꯑꯃꯗꯗꯤ ꯑꯩꯈꯣꯏꯅ ꯏꯁꯤꯡ ꯆꯠꯄ ꯉꯝꯃꯛꯇ꯭ꯔꯒꯗꯤ ꯃꯁꯤ ꯄ꯭ꯔꯣꯁꯇꯦꯠꯀꯤ ꯄ꯭ꯔꯣꯕ꯭ꯂꯦꯝ ꯑꯣꯏꯔꯅꯤꯅ ꯁꯨꯝ ꯑꯗꯨꯝ ꯑꯗꯨꯝ 100% ꯊꯥꯖꯕ ꯌꯥꯔꯦ꯫ ꯑꯣꯀꯦ, ꯑꯗꯨꯒ ꯑꯩꯈꯣꯏꯒꯤ ꯉꯁꯥꯏ URSꯀꯤ ꯃꯇꯦꯡꯅꯁꯨ ꯉꯁꯥꯏꯒꯤ ꯃꯁꯤꯒꯤ ꯑꯣꯄꯔꯦꯁꯟ ꯇꯧꯔꯒ ꯅꯨꯡ ꯂꯧꯊꯣꯛꯄꯒꯤ ꯈꯣꯠꯄꯒꯤ ꯏꯁꯤꯡ ꯃꯔꯤꯗꯒꯤ ꯍꯥꯏꯕ ꯋꯥꯐꯝ ꯂꯩꯈ꯭ꯔꯦ꯫ ꯃꯁꯤ ꯍꯧꯔꯛꯄ ꯂꯥꯏꯑꯣꯡꯗ ꯍꯥꯏꯇꯥꯔꯦ, ꯃꯁꯤ ꯃꯁꯥꯗ ꯀꯔꯤꯝꯇ ꯈꯪꯗꯕ, ꯃꯁꯥꯗ ꯁꯤꯝꯇꯣꯝ ꯀꯔꯤ ꯀꯔꯤꯒ ꯎꯠꯂꯛꯄ ꯌꯥꯏ, ꯗꯣꯛꯇꯔ? ꯃꯁꯤ ꯅꯨꯡ ꯂꯩꯔꯦ ꯀꯥꯏꯅ ꯍꯥꯏꯕꯁꯤ ꯇꯣꯉꯥꯟ ꯇꯣꯉꯥꯟꯕ ꯉꯁꯥꯏꯒꯤ ꯄꯨꯂꯞ ꯄꯨꯟꯁꯤꯜꯂꯒ ꯍꯥꯏꯇꯥꯔꯦ, ꯀꯤꯗꯅꯤꯗ ꯑꯣꯏꯔꯣ ꯀꯔꯤꯗ ꯑꯣꯏꯔꯣ ꯅꯨꯡ ꯂꯩꯔꯦ ꯍꯥꯏꯕꯁꯤ ꯂꯦꯡꯕ ꯊꯤꯟꯕ ꯌꯥꯎꯗꯕ ꯃꯤꯗꯁꯨ ꯅꯨꯡ ꯂꯩꯕ ꯌꯥꯎꯏ ꯍꯥꯏꯖꯔꯤꯕ꯫ ꯃꯁꯤ ꯀꯔꯤ ꯀꯔꯤ ꯁꯤꯝꯇꯣꯝꯁꯤꯡ, ꯃꯈꯣꯡ ꯄꯣꯝꯈꯠꯄ ꯈꯣꯠꯄ ꯀꯩꯗꯧꯕꯒ ꯁꯤꯒꯨꯝꯕꯁꯨ ꯂꯩꯕ ꯌꯥꯎꯕ꯭ꯔꯥ? ꯀꯔꯤ ꯀꯔꯤ, ꯃꯁꯤ ꯃꯇꯥꯡ ꯈꯤꯇꯪ ꯍꯥꯏꯕꯤꯁꯤ꯫ ꯉꯁꯥꯏꯒꯤ ꯄꯦꯁꯦꯟꯁꯤꯅ ꯃꯉꯣꯟꯗ ꯑꯅꯥ ꯑꯌꯦꯛ ꯌꯥꯎꯗꯕꯁꯨ ꯑꯗꯨꯝ ꯌꯥꯎꯏꯀꯣ꯫ ꯌꯦꯁ꯫ ꯁꯤꯝꯇꯣꯝ ꯀꯩꯝ ꯂꯩꯇꯕꯁꯨ ꯌꯥꯎꯋꯦꯕ ꯑꯍꯥꯟꯕꯗ ꯂꯥꯏꯑꯣꯡ ꯍꯥꯏꯇꯥꯔꯦꯀꯣ꯫ ꯕꯠ ꯉꯁꯥꯏꯒꯤ ꯃꯥꯁꯦ ꯄꯦꯁꯦꯟꯁꯦ ꯑꯌꯥꯝꯕ ꯃꯇꯝꯗ ꯉꯁꯥꯏꯒꯤ ꯀꯤꯗꯅꯤ ꯁꯣꯛꯂꯛꯄ ꯍꯥꯏꯇꯥꯔꯦ, ꯅꯨꯡꯁꯤꯅ ꯀꯤꯗꯅꯤꯁꯦ ꯁꯣꯛꯆꯜꯂꯛꯄꯗꯒꯤ ꯉꯁꯥꯏꯒꯤ ꯃꯥꯒꯤ ꯑꯩꯈꯣꯏꯒꯤ ꯆꯥꯊꯣꯛꯀꯗꯕ ꯏꯁꯤꯡ, ꯑꯗꯒꯤ ꯐꯠꯇꯕ ꯃꯌꯥꯝ, ꯑꯩꯈꯣꯏꯒꯤ ꯊꯥꯗꯣꯛꯀꯗꯕ ꯃꯌꯥꯝ ꯊꯥꯗꯣꯛꯄ ꯉꯝꯗꯕꯗꯒꯤ ꯉꯁꯥꯏꯒꯤ ꯏꯁꯤꯗ ꯉꯁꯥꯏꯒꯤ ꯌꯨꯔꯤꯌꯥ ꯀ꯭ꯔꯤꯌꯥꯇꯤꯅꯤꯟ ꯑꯅ ꯂꯩꯌꯦꯕ꯫ ꯌꯦꯁ꯫ ꯃꯁꯤ ꯋꯥꯡꯈꯠꯂꯛꯄꯗꯒꯤ ꯉꯁꯥꯏꯒꯤ ꯃꯥꯒꯤ ꯂꯥꯏꯑꯣꯡ ꯍꯥꯏꯇꯥꯔꯦ, ꯉꯁꯥꯏꯒꯤ ꯃꯥ ꯆꯥꯅꯤꯡ ꯊꯛꯅꯤꯡꯗꯕ ꯄꯣꯛꯂꯛꯄ, ꯃꯈꯣꯡ ꯃꯈꯨꯠ ꯄꯣꯝꯈꯠꯂꯛꯄ, ꯑꯗꯒꯤ ꯍꯥꯀꯠꯆꯕ ꯇꯧꯔꯛꯄ, ꯁꯤꯒꯨꯝꯕ ꯏꯟꯗꯥꯏꯔꯦꯛ ꯁꯤꯝꯇꯣꯝꯁ ꯍꯥꯏꯇꯥꯔꯦꯀꯣ, ꯉꯁꯥꯏ ꯁꯥꯏꯟ ꯑꯦꯟ ꯁꯤꯝꯇꯣꯝꯁ, ꯉꯁꯥꯏ ꯀꯤꯗꯅꯤꯁꯦ ꯐꯦꯜ ꯑꯣꯏꯔꯛꯄꯒꯤ ꯍꯥꯏꯇꯥꯔꯦ꯫ ꯌꯦꯁ꯫ ꯑꯗꯨ ꯌꯦꯡꯀꯥꯟꯗꯁꯨ ꯍꯦꯛ ꯀꯤꯗꯅꯤ, ꯉꯁꯥꯏꯒꯤ ꯏꯁꯤꯡ ꯃꯔꯤꯁꯦ ꯄꯨꯂꯞ ꯐꯨꯟꯖꯜꯂꯝꯕꯀꯣ, ꯏꯁꯤꯡ ꯃꯔꯤꯁꯦ ꯑꯥꯏꯗꯔ ꯀꯤꯗꯅꯤꯒꯤ ꯂꯦꯚꯦꯜꯗ ꯐꯨꯟꯕ ꯌꯥꯏ, ꯅꯠꯇ꯭ꯔꯒ ꯏꯁꯤꯡ ꯃꯔꯤꯒꯤ ꯂꯦꯚꯦꯜꯗ ꯐꯨꯟꯕ ꯌꯥꯏ, ꯅꯠꯇ꯭ꯔꯒꯅ ꯏꯁꯤꯡ ꯈꯥꯎꯒꯤ ꯂꯦꯚꯦꯜꯗ ꯐꯨꯜꯂꯝꯕꯁꯨ ꯌꯥꯏꯑꯕ꯫ ꯍꯦꯛ ꯁꯤꯝꯇꯣꯝ ꯂꯩꯇꯕ ꯄꯦꯁꯦꯟ ꯃꯌꯥꯝ ꯊꯦꯡꯅꯩ, ꯍꯥꯏꯗꯤ ꯃꯣꯏ ꯈꯪꯖꯗꯕ ꯍꯥꯏꯇꯥꯔꯦ꯫ ꯑꯅꯥꯕꯁꯦ ꯑꯩꯈꯣꯏꯅ ꯈꯔ ꯈꯔ ꯅꯥꯕ ꯃꯤꯁꯤꯅ ꯍꯦꯛ ꯌꯥꯝꯅ ꯁꯣꯛꯇ꯭ꯔꯤꯉꯩꯗ ꯂꯥꯛꯑꯦ꯫ ꯀꯩꯅꯣ, ꯃꯣꯏ ꯂꯥꯏꯑꯣꯡꯗꯣ ꯅꯥꯔꯕꯅꯤꯅ ꯍꯦꯛ ꯌꯦꯡꯊꯣꯛꯎꯕ꯫ ꯅꯥꯗꯕ ꯃꯤꯁꯤꯅ ꯀꯩꯁꯨ ꯇꯧꯗꯦꯅ ꯈꯜꯂꯒ ꯂꯥꯁ ꯁ꯭ꯇꯦꯖꯇ ꯍꯦꯛ ꯁꯦꯞ ꯇꯧꯕ ꯉꯝꯗꯕꯁꯨ ꯌꯥꯝ ꯌꯥꯎꯋꯦ꯫ ꯑꯗꯨꯅ ꯁꯝꯇꯥꯏꯝꯁ ꯑꯩꯈꯣꯏꯅ ꯏꯁꯣꯔꯅ ꯑꯩꯈꯣꯏꯒꯤ ꯑꯅꯥꯕ ꯄꯤꯔꯛꯄꯁꯦ, ꯑꯁꯤ ꯑꯩꯗꯤ ꯐꯩꯌꯦꯅ ꯈꯜꯂꯤ꯫ ꯌꯦꯁ꯫ ꯉꯁꯥꯏ ꯑꯅꯥꯕ ꯄꯤꯔꯛꯇꯕꯁꯤꯅ ꯉꯁꯥꯏꯒꯤ ꯂꯥꯁ ꯁ꯭ꯇꯦꯖꯇ ꯈꯪꯒꯜꯂꯦꯕ, ꯃꯥꯒꯤ ꯉꯁꯥꯏꯒꯤ ꯏꯟꯗꯥꯏꯔꯦꯛꯂꯤ ꯈꯪꯕꯗꯣ꯫ ꯉꯁꯥꯏꯒꯤ ꯃꯥꯒꯤ CKD ꯍꯥꯏꯇꯥꯔꯦ, ꯌꯦꯁ꯫ ꯀ꯭ꯔꯣꯅꯤꯛ ꯀꯤꯗꯅꯤ ꯗꯤꯖꯤꯁ ꯑꯣꯏꯔꯀꯥꯟꯗ ꯈꯪꯕ꯫ ꯌꯥꯝꯅ ꯇꯝꯊꯤꯔꯕ, ꯌꯥꯝꯅ ꯁꯣꯛꯑꯀꯥꯟꯗ ꯁꯣꯛꯑꯀꯥꯟꯗ ꯈꯪꯕ꯫ ꯑꯗꯨꯅ ꯉꯁꯥꯏꯒꯤ ꯏꯁꯣꯔꯁꯤꯅ ꯑꯩꯈꯣꯏꯒꯤ ꯑꯅꯥꯕ ꯈꯤꯇꯪ ꯈꯤꯇꯪ ꯄꯤꯕꯁꯤꯅ ꯃꯔꯝ ꯑꯣꯏꯔꯒ ꯃꯥꯒꯤ ꯑꯜꯇ꯭ꯔꯥꯁꯥꯎꯟ ꯇꯧꯒꯦꯔꯥ, CT scan ꯇꯧꯒꯦꯔꯥ, ꯃꯇꯝ ꯆꯥꯅ ꯂꯧꯊꯣꯛꯎꯕ ꯀꯥꯡꯕꯨꯗꯤ ꯂꯣꯏꯅ ꯐꯈꯤ꯫ ꯑꯗꯨꯅ ꯉꯁꯥꯏꯒꯤ ꯁꯤꯝꯇꯣꯝ ꯂꯩꯇꯕꯤꯗ ꯂꯥꯛꯄ ꯀꯥꯡꯕꯨꯁꯦ, ꯂꯥꯁ ꯁ꯭ꯇꯦꯖꯇ ꯂꯥꯛꯄꯁꯦ ꯑꯌꯥꯝꯕ ꯀꯤꯗꯅꯤꯁꯦ ꯍꯦꯛꯇ ꯁꯣꯛ ꯂꯩꯔꯝꯕ ꯍꯥꯏꯇꯥꯔꯦ꯫ ꯑꯗꯨꯅ ꯑꯣꯀꯦ꯫ ꯃꯁꯤꯁꯨ ꯌꯥꯝꯅ ꯆꯦꯛꯁꯤꯟꯅꯤꯡꯉꯥꯏꯅꯤꯀꯣ꯫ ꯌꯥꯝ ꯅꯨꯡꯉꯥꯏꯖꯩ꯫ ꯑꯗꯨꯒ ꯍꯣꯔꯦꯟ ꯄ꯭ꯔꯣꯒ꯭ꯔꯥꯝꯁꯤ ꯑꯩꯈꯣꯏ ꯐꯣꯟꯁꯤ ꯑꯣꯟ ꯇꯧꯗ꯭ꯔꯤ ꯃꯌꯥꯝꯗ, ꯄꯕ꯭ꯂꯤꯛꯀꯤꯗꯤ ꯍꯥꯏꯇꯥꯔꯦ꯫ ꯑꯗꯨꯒ ꯃꯔꯛꯇ ꯑꯩꯅ ꯈꯤꯇꯪ ꯈꯪꯖꯅꯤꯡꯕꯗ ꯗꯣꯛꯇꯔꯒꯤ ꯉꯁꯤꯒꯤ ꯚꯤꯗꯤꯑꯣꯁꯤꯡ ꯈꯔ ꯍꯥꯏꯇꯥꯔꯦ, ꯉꯁꯥꯏꯒꯤ ꯄ꯭ꯔꯣꯁꯇꯦꯠꯀꯤ ꯇꯧꯈꯤꯕꯒꯤ ꯚꯤꯗꯤꯑꯣꯗꯨꯃ ꯑꯩ ꯎꯠꯆꯔꯛꯀꯦ꯫ ꯃꯁꯤꯃ ꯁ꯭ꯀ꯭ꯔꯤꯟꯗ ꯑꯩꯈꯣꯏꯅ ꯄ꯭ꯔꯣꯁꯇꯦꯠꯀꯤ ꯑꯩ ꯍꯧꯖꯤꯛ ꯍꯧꯖꯤꯛ ꯎꯠꯆꯔꯦ꯫ ꯁꯣ, ꯃꯁꯤꯒꯤ ꯄ꯭ꯔꯣꯁꯇꯦꯠꯀꯤ ꯃꯇꯥꯡꯁꯤ ꯈꯤꯇꯪ ꯑꯃꯨꯛ ꯍꯥꯏꯕꯤꯁꯤ꯫ ꯁ꯭ꯀ꯭ꯔꯤꯟꯗ ꯎꯍꯟꯖꯔꯦ ꯍꯧꯖꯤꯛ꯫ ꯄ꯭ꯔꯣꯁꯇꯦꯠꯀꯤꯁꯦ ꯑꯩꯈꯣꯏꯅ ꯃꯥꯒꯤ ꯁꯥꯏꯖꯁꯦꯀꯣ, ꯁꯥꯏꯖꯁꯦ 30 ꯇꯨ 40 ꯂꯩꯔꯕ, ꯑꯗꯨꯒ ꯃꯥꯁꯤ ꯌꯥꯝ ꯀꯟꯅ ꯁꯤꯝꯇꯣꯝ ꯂꯩꯇ꯭ꯔꯒꯗꯤ ꯍꯤꯗꯥꯛ ꯂꯥꯡꯊꯛ ꯃꯌꯥꯝ ꯇꯧꯕ ꯌꯥꯏꯑꯕꯀꯣ꯫ ꯍꯤꯗꯥꯛ ꯂꯥꯡꯊꯛ ꯑꯩꯈꯣꯏꯒꯤ ꯑꯜꯐꯥ ꯕ꯭ꯂꯣꯀꯔ ꯂꯩꯀꯣ, ꯑꯜꯐꯥ ꯕ꯭ꯂꯣꯀꯔ ꯀꯥꯏꯅ ꯑꯩꯈꯣꯏ ꯉꯁꯥꯏꯒꯤ ꯔꯤꯂꯦꯛꯁ ꯇꯧꯅꯕ ꯍꯥꯏꯇꯥꯔꯦ, ꯃꯥꯏ ꯄ꯭ꯔꯣꯁꯇꯦꯠꯁꯦ ꯔꯤꯂꯦꯛꯁ ꯇꯧꯅꯕ ꯍꯤꯗꯥꯛ ꯂꯩ꯫ ꯑꯗꯩ ꯄ꯭ꯔꯣꯁꯇꯦꯠ ꯆꯥꯎꯕꯁꯦ ꯍꯟꯊꯅꯕ ꯍꯤꯗꯥꯛꯁꯨ ꯂꯩꯌꯦꯕꯀꯣ, ꯗꯨꯇꯥꯁꯇ꯭ꯔꯦꯠ꯫ ꯃꯗꯨ ꯇꯧꯅ ꯇꯧꯅ ꯉꯁꯥꯏꯒꯤ ꯃꯥꯒꯤ ꯁꯤꯝꯇꯣꯝꯁꯦ ꯀꯟꯇ꯭ꯔꯣꯜ ꯇꯧꯕ ꯉꯝꯗ꯭ꯔꯒꯗꯤ ꯑꯩꯈꯣꯏꯗ ꯂꯩꯔꯤꯁꯦ, ꯔꯥꯖ ꯃꯦꯗꯤꯁꯤꯇꯤꯗ ꯂꯩꯔꯤꯁꯦ, ꯑꯩꯈꯣꯏꯅ ꯑꯣꯇꯣꯀꯣꯟꯅ ꯑꯅꯧꯕ ꯃꯦꯆꯤꯟ ꯑꯃ ꯂꯩꯔꯦ꯫ ꯁꯤ ꯖꯔꯃꯅꯤꯒꯤ ꯀꯝꯄꯅꯤꯒꯤꯅꯤꯀꯣ꯫ ꯌꯥꯝ ꯐꯕ, ꯌꯥꯝ ꯄꯩꯁꯥꯁꯨ ꯌꯥꯝ ꯇꯥꯡꯉꯦ, ꯑꯗꯣ ꯌꯥꯝꯗꯤ ꯐꯩ꯫ ꯑꯁꯤꯒꯤ ꯄꯣꯠꯁꯦ ꯁꯤꯖꯤꯟꯅꯔꯒ ꯉꯁꯥꯏꯒꯤ ꯑꯩꯈꯣꯏꯅ ꯄ꯭ꯔꯣꯁꯇꯦꯠꯁꯦ ꯀꯛꯊꯠꯄ ꯌꯥꯏꯑꯕꯀꯣ꯫ ꯄ꯭ꯔꯣꯁꯇꯦꯠ ꯀꯛꯄ ꯀꯥꯟꯁꯤꯗ ꯉꯁꯥꯏꯒꯤ ꯑꯩꯈꯣꯏꯅ ꯁꯤꯒꯤ ꯑꯦꯛꯖꯥꯝꯄꯜ ꯍꯥꯏꯔꯒꯅ ꯑꯩꯈꯣꯏ ꯌꯣꯡꯈꯣꯠꯁꯤꯒꯤ ꯑꯦꯛꯖꯥꯝꯄꯜ ꯂꯧꯕ ꯌꯥꯏꯀꯣ꯫ ꯌꯣꯡꯈꯣꯠꯁꯤꯗ ꯑꯩꯈꯣꯏ ꯉꯁꯥꯏꯒꯤ ꯌꯣꯡꯈꯣꯠꯀꯨꯝꯕ ꯄꯣꯠ ꯑꯃꯅꯤ꯫ ꯌꯣꯡꯈꯣꯠꯁꯤꯅ ꯉꯁꯥꯏꯒꯤ ꯃꯥꯒꯤ ꯄꯣꯠꯁꯦ ꯈꯔ ꯈꯔ ꯀꯛꯊꯠꯄ ꯍꯥꯏꯇꯥꯔꯦ꯫ ꯃꯅꯨꯡꯁꯦ ꯄꯨꯔꯥ ꯑꯩꯈꯣꯏꯒꯤ ꯄꯨꯔꯥ ꯐꯨꯜꯂ ꯂꯩꯔꯝꯕꯁꯦ ꯑꯩꯈꯣꯏꯅ ꯇꯅꯦꯜ ꯑꯃ ꯁꯦꯝꯕꯤꯕꯅꯦꯕꯀꯣ꯫ ꯇꯅꯦꯜ ꯑꯃ ꯁꯦꯝꯕꯤ, ꯃꯇꯦꯛ ꯃꯇꯦꯛ ꯈꯔ ꯃꯁꯤ ꯈꯔ ꯑꯉꯧꯕꯒ ꯀꯥꯁꯜꯂꯒ ꯑꯉꯧꯕ ꯂꯣꯏꯅ ꯃꯌꯥꯝ ꯃꯁꯤꯒꯤ ꯈꯦꯠꯂꯤ꯫ ꯑꯗꯨꯒ ꯃꯥꯒꯤ ꯃꯅꯤꯡ ꯍꯥꯏꯒꯗ꯭ꯔꯥ, ꯑꯩꯈꯣꯏꯒꯤ ꯐꯪꯒꯁꯀꯤ ꯇꯥꯏꯞꯇ ꯂꯩꯍꯧꯔꯤꯁꯤꯗꯤ ꯃꯁꯤꯗꯤ ꯊꯣꯏꯗꯣꯛꯄ ꯀꯩꯁꯨ ꯃꯁꯤ ꯂꯩꯔꯣꯏꯗ꯭ꯔꯥ? ꯀꯩꯁꯨ ꯄ꯭ꯔꯣꯕ꯭ꯂꯦꯝ ꯂꯩꯇꯦ꯫ ꯉꯁꯥꯏ ꯀꯛꯈꯤꯕꯒꯤ ꯉꯁꯥꯏꯒꯤ ꯃꯥꯒꯤ ꯇꯤꯁꯨ ꯑꯔꯦꯝꯕꯗꯨꯅꯦ ꯁꯤꯗꯤ꯫ ꯑꯔꯦꯝꯕꯗꯨꯅ ꯇꯞꯅ ꯇꯞꯅ ꯀꯛꯑꯒ ꯑꯁꯤ ꯑꯗꯨꯝ ꯇꯧꯕ ꯌꯥꯔꯦ꯫ ꯌꯥꯝ ꯑꯇꯩꯁꯨ ꯌꯥꯝ ꯂꯩ ꯇꯧꯕ ꯌꯥꯕꯗꯤ꯫ ꯑꯩꯈꯣꯏꯒꯤ ꯂꯦꯖꯔ ꯊꯦꯔꯥꯄꯤ ꯀꯥꯏꯅ ꯌꯥꯝ ꯂꯩꯌꯦꯕꯀꯣ꯫ ꯃꯁꯤꯗꯤ ꯂꯦꯖꯔꯒꯨꯝꯕ ꯑꯇꯩ ꯌꯥꯝ ꯌꯥꯝ ꯑꯅꯧ ꯑꯅꯧꯕ ꯌꯥꯝ ꯂꯩꯔꯦ, ꯕꯠ ꯑꯗꯨ ꯑꯌꯥꯝꯕꯗꯤ ꯑꯦꯗꯚꯔꯇꯥꯏꯁꯃꯦꯟꯒꯤꯅꯤ꯫ ꯍꯥꯏꯗꯤ ꯂꯦꯖꯔ ꯇꯧꯕ ꯑꯗꯨ ꯇꯧꯕ ꯍꯥꯏꯕꯁꯤ ꯀꯩꯁꯨ ꯀꯥꯟꯅꯕ ꯅꯠꯇꯦꯕ꯫ ꯄꯦꯁꯦꯟꯁꯦ ꯄꯩꯁꯥ ꯌꯥꯝ ꯇꯤꯡꯍꯟꯕ ꯍꯥꯏꯇꯥꯔꯦ꯫ ꯑꯗꯨꯅ ꯑꯩꯈꯣꯏ ꯑꯗꯨꯒꯨꯝꯕ ꯇꯧꯗꯦ꯫ ꯑꯩꯈꯣꯏꯒꯤꯗꯤ ꯖꯁ ꯑꯩꯈꯣꯏꯒꯤ ꯌꯥꯝ ꯐꯕ ꯁ꯭ꯇꯦꯟꯗꯔꯠ ꯍꯥꯏꯇꯥꯔꯦꯀꯣ꯫ ꯁꯤꯁꯦ ꯑꯩꯈꯣꯏꯅ ꯕꯥꯏꯄꯣꯂꯔ TURP ꯀꯧꯏꯀꯣ꯫ ꯁꯤ ꯑꯗꯨꯝ ꯑꯩꯈꯣꯏ ꯃꯅꯤꯄꯨꯔꯗ ꯑꯗꯨꯝ ꯈꯨꯠ ꯊꯦꯛꯄ ꯌꯥꯅꯤ ꯁꯤꯒꯤ ꯏꯟꯁꯇ꯭ꯔꯨꯃꯦꯟꯁꯦ꯫ ꯌꯥꯝ ꯂꯩꯇ꯭ꯔꯤꯕ꯫ ꯌꯥꯝ ꯂꯩꯇ꯭ꯔꯤ, ꯌꯥꯝ ꯐꯕ ꯀꯝꯄꯅꯤꯅꯦ ꯀꯥꯔꯜ ꯁ꯭ꯇꯣꯔꯁ ꯍꯥꯏꯁꯦꯀꯣ꯫ ꯑꯗꯨꯅ ꯄꯦꯁꯦꯟꯗꯁꯨ ꯌꯥꯝ ꯊꯨꯅ ꯔꯤꯀꯕꯔꯤ ꯑꯣꯏꯕ꯫ ꯑꯗꯒꯤ ꯌꯥꯝ ꯆꯥꯎꯕ, ꯑꯆꯧ ꯑꯆꯧꯕ ꯑꯗꯨꯝ 150, 200 ꯑꯆꯧ ꯑꯆꯧꯕ ꯑꯗꯨꯝ ꯇꯧꯕ ꯌꯥꯏꯑꯕ꯫ ꯍꯥꯟꯅꯗꯤ ꯑꯩꯈꯣꯏꯅ ꯃꯣꯅꯣꯄꯣꯂꯔ TURP ꯀꯥꯏꯅ ꯂꯩꯌꯦꯕꯀꯣ꯫ ꯃꯣꯅꯣꯄꯣꯂꯔꯁꯤꯅ ꯑꯩꯈꯣꯏ ꯉꯁꯥꯏꯒꯤ ꯃꯥꯗꯤ 90 ꯃꯤꯅꯤꯠꯁ ꯍꯦꯟꯅ ꯇꯧꯕ ꯌꯥꯗꯦ ꯑꯣꯄꯔꯦꯁꯟꯁꯦ꯫ ꯕꯥꯏꯄꯣꯂꯔꯁꯤꯗꯗꯤ ꯑꯩꯈꯣꯏꯗ ꯂꯩꯔꯤꯕ ꯏꯟꯁꯇ꯭ꯔꯨꯃꯦꯟꯁꯤꯗꯤ ꯑꯗꯨꯝ ꯄꯨꯡ 2-3 ꯇꯧꯕ ꯌꯥꯏ ꯑꯗꯨꯝ꯫ ꯑꯣ, ꯌꯥꯝ ꯁꯥꯡꯊꯅ ꯑꯗꯨꯝ ꯇꯧꯕ ꯌꯥꯏ꯫ ꯁꯥꯡꯅ ꯇꯧꯕ ꯌꯥꯏ꯫ ꯑꯗꯩ ꯆꯥꯎꯅ ꯆꯥꯎꯅ ꯀꯛꯄꯁꯨ ꯌꯥꯏꯑꯕꯀꯣ꯫ ꯑꯗꯨꯅ ꯁꯤ ꯑꯗꯨꯝ ꯌꯥꯝ ꯅꯨꯡꯉꯥꯏꯕ ꯍꯥꯏꯇꯥꯔꯦ, ꯅꯨꯡꯉꯥꯏꯕ꯫ ꯑꯗꯨꯅ ꯃꯤ ꯑꯩꯈꯣꯏꯅꯒ ꯄꯦꯁꯦꯟꯈꯩꯁꯦ ꯑꯦꯗꯚꯥꯏꯁ ꯇꯧꯅ ꯒꯨꯍꯥꯇꯤꯗꯒ ꯆꯠꯂꯒ ꯈꯣꯠꯂ ꯑꯗꯨꯝ ꯌꯥꯝ ꯌꯥꯎꯋꯦꯕ꯫ ꯃꯣꯏ ꯆꯠꯀꯅꯨ ꯍꯥꯏꯕ ꯅꯠꯇꯦ, ꯕꯠ ꯑꯩꯈꯣꯏꯗ ꯁꯤꯗ ꯂꯩ ꯂꯩꯅ ꯐꯦꯁꯤꯂꯤꯇꯤ ꯂꯩꯕ ꯃꯐꯝꯗ ꯑꯗꯨꯝ ꯇꯧꯕꯤꯌꯣꯕ꯫ ꯒꯨꯍꯥꯇꯤ ꯆꯠꯄ ꯍꯥꯏꯁꯦ ꯑꯣꯄꯔꯦꯁꯟꯕꯨꯗꯤ ꯍꯣꯡꯉꯝꯕ ꯌꯥꯏꯑꯕꯀꯣ, ꯉꯁꯥꯏꯒꯤ ꯃꯥꯒꯤ ꯈꯔꯆꯥ ꯍꯥꯏꯇꯥꯔꯦ, ꯑꯇꯩꯒꯤ ꯐ꯭ꯂꯥꯏꯠꯀꯤ ꯈꯔꯆꯥ, ꯑꯗꯩ ꯂꯩꯕꯒꯤ ꯈꯔꯆꯥ ꯃꯌꯥꯝꯗꯣ ꯄꯥꯁꯜꯂꯨꯔꯒꯗꯤ ꯀꯣꯁꯇꯣ ꯌꯥꯝ ꯇ꯭ꯔꯤꯄꯜ ꯇꯥꯏꯝ, ꯐꯣꯔ ꯇꯥꯏꯝꯁ ꯍꯦꯟꯒꯠꯂꯦꯕ꯫ ꯌꯥꯝ ꯊꯤꯅ ꯍꯦꯟꯒꯠꯇꯣꯔꯤ꯫ ꯇꯧꯕ ꯌꯥꯗꯕ ꯑꯣꯏꯔꯗꯤ ꯀꯩꯁꯨ ꯆꯠꯄꯤꯌꯨ, ꯕꯠ ꯑꯩꯈꯣꯏꯗ ꯑꯗꯨꯝ ꯂꯥꯛꯑꯒꯀꯣ, ꯑꯗꯨꯝ ꯁ꯭ꯋꯥꯏꯗ ꯑꯗꯨꯝ꯫ ꯕꯠ ꯍꯥꯏꯔꯤꯕꯁꯤ ꯑꯗꯨꯝ ꯔꯥꯖ ꯃꯦꯗꯤꯁꯤꯇꯤꯗ ꯂꯩ, ꯂꯩ꯫ ꯑꯦꯕꯥꯏꯂꯦꯕꯜ ꯑꯣꯏꯔꯦ, ꯑꯐꯕ ꯈꯨꯠꯂꯥꯏꯁꯤꯒ ꯂꯣꯏꯅꯅ꯫ ꯑꯗꯨꯒ ꯃꯁꯤ ꯄ꯭ꯔꯣꯁꯇꯦꯠꯀꯤꯁꯤꯁꯨ ꯃꯥꯏꯁꯤꯁꯨ ꯁꯥꯏꯖꯀꯨꯝꯕ, ꯗꯣꯛꯇꯔ, ꯃꯁꯤ ꯁꯥꯏꯖ ꯀꯌꯥꯗꯩꯅ ꯀꯌꯥꯐꯧ ꯆꯥꯎꯔꯗꯤ ꯃꯁꯤ ꯈꯨꯗꯣꯡ ꯊꯤꯅꯤꯡꯉꯥꯏꯒ ꯌꯥꯝꯅ ꯑꯣꯏ? ꯁꯥꯏꯖ ꯀꯥꯏꯁꯤ ꯑꯗꯨꯝ ꯂꯩꯕꯤꯕ꯭ꯔꯥ? ꯁꯥꯏꯖꯁꯦ ꯑꯌꯥꯝꯕ ꯑꯩꯈꯣꯏ ꯉꯁꯥꯏ ꯍꯥꯏꯖꯕꯗꯣ ꯇꯥꯃꯣ, 30 ꯇꯨ 40ꯗꯤ ꯑꯩꯈꯣꯏꯅ ꯑꯗꯨꯝ ꯃꯥꯁꯦ ꯁꯤꯝꯇꯣꯝ ꯌꯥꯝ ꯂꯩꯇ꯭ꯔꯒꯗꯤ ꯍꯤꯗꯥꯛꯅ ꯑꯗꯨꯝ ꯇꯧꯋꯦꯕꯀꯣ꯫ ꯉꯁꯥꯏꯒꯤ ꯌꯥꯝ ꯆꯥꯎꯈꯤ ꯇꯥꯔꯒꯗꯤ ꯑꯩꯈꯣꯏꯅ ꯍꯤꯗꯥꯛꯁꯤꯅꯁꯨ ꯀꯟꯇ꯭ꯔꯣꯜ ꯇꯧꯕ ꯉꯝꯃꯔꯣꯏ, ꯑꯗꯒꯤ ꯍꯤꯗꯥꯛ ꯆꯥꯔꯒꯁꯨ ꯍꯤꯗꯥꯛꯀꯤ ꯄꯩꯁꯥꯗꯣ ꯑꯩꯈꯣꯏꯅ ꯄꯥꯔꯨꯕ ꯀꯥꯟꯗꯀꯣ, ꯃꯥ ꯀꯨꯏꯅ ꯆꯥꯔꯛꯇꯣꯏꯅꯦꯕ, ꯆꯍꯤ 30 40 ꯆꯥꯔꯛꯇꯣꯏꯅꯤ ꯍꯤꯗꯥꯛꯁꯦ꯫ ꯍꯤꯗꯥꯛꯀꯤ ꯄꯩꯁꯥ ꯄꯥꯊꯣꯛꯄ ꯀꯥꯟꯗ ꯑꯣꯄꯔꯦꯁꯟ ꯇꯧꯈꯤꯕ ꯄꯩꯁꯥꯁꯤꯒ ꯌꯦꯡꯅꯕ ꯀꯥꯟꯗ ꯑꯣꯄꯔꯦꯁꯟ ꯇꯧꯈꯤꯕ ꯄꯩꯁꯥꯁꯦ ꯀꯩꯁꯨꯝ ꯑꯣꯏꯔꯝꯗ꯭ꯔꯦꯕ꯫ ꯑꯗꯨꯅ ꯊꯥꯡꯉꯩ ꯁꯦꯡꯅ ꯅꯨꯡꯉꯥꯏꯔꯣꯏꯗꯕ ꯑꯣꯏꯔꯒꯗꯤ ꯉꯟꯇꯥꯅ ꯂꯧꯊꯣꯛꯄꯤꯕꯅ ꯐꯩꯀꯣ꯫ ꯆꯍꯤꯁꯦ, ꯑꯍꯟꯁꯦ ꯆꯍꯤ 90, 100 ꯀ ꯌꯧꯁꯜꯂ ꯂꯧꯊꯣꯛꯄꯗꯤ ꯍꯣꯏ, ꯑꯣꯄꯔꯦꯁꯟꯒꯤꯁꯨ ꯈꯔ ꯈꯨꯗꯣꯡ ꯆꯥꯗꯕ ꯂꯩꯗꯅ꯫ ꯑꯗꯨꯅ ꯈꯤꯇꯪ ꯃꯥ ꯃꯁꯥ ꯅꯨꯡꯉꯥꯏꯔꯛꯇ꯭ꯔꯦ, ꯏꯁꯤꯡ ꯆꯠꯄ ꯉꯝꯗ꯭ꯔꯦ ꯍꯥꯏꯔꯒꯗꯤ ꯑꯗꯨꯝ ꯑꯩꯈꯣꯏ ꯁꯤꯒꯤ ꯑꯦꯟꯗꯣꯁꯀꯣꯄꯤꯛ ꯁꯔꯖꯔꯤꯅꯤꯀꯣ, ꯂꯦꯜꯂꯒ ꯇꯧꯕꯁꯨ ꯅꯠꯇꯦ꯫ ꯁꯤ ꯗꯣꯔꯕꯤꯟ ꯊꯥꯜꯂ ꯇꯧꯕꯅꯤꯅ ꯄꯦꯁꯦꯟꯗꯁꯨ ꯑꯗꯨꯝ ꯅꯣꯡ ꯅꯤꯅꯤ ꯂꯩꯔꯒ ꯑꯗꯨꯝ ꯃꯥ ꯑꯗꯨꯝ ꯔꯤꯀꯕꯔꯤ ꯇꯧꯋꯦꯕ꯫ ꯌꯥꯝꯅ ꯅꯨꯡꯉꯥꯏꯕ ꯁꯔꯖꯔꯤꯅꯤ꯫ ꯑꯣꯀꯦ, ꯃꯁꯤ ꯆꯥꯎꯔꯥꯛꯄ ꯍꯥꯏꯇꯥꯔꯦ, ꯁꯤꯡꯍꯩ ꯍꯥꯏꯕ ꯅꯠꯇ꯭ꯔꯁꯨ ꯂꯨꯄꯥ ꯀꯌꯥꯃꯨꯛꯅ ꯃꯁꯤ ꯂꯧꯊꯣꯛ ꯂꯧꯁꯤꯟ ꯇꯧꯕꯁꯤ, ꯍꯤꯁꯥꯞꯇ ꯄꯨꯟꯅ ꯑꯩꯈꯣꯏ ꯁꯤꯗ ꯃꯅꯤꯄꯨꯔꯗ ꯀꯌꯥꯃꯨꯛ ꯂꯩ ꯍꯧꯖꯤꯛꯁꯦ? ꯍꯧꯖꯤꯛꯁꯦ ꯃꯅꯤꯄꯨꯔꯗꯗꯤ ꯁꯦꯡꯅ ꯍꯥꯏꯔꯒꯗꯤ ꯍꯧꯖꯤꯛꯁꯦ ꯆꯤꯐ ꯃꯤꯅꯤꯁꯇꯔ ꯍꯛꯁꯦꯜ ꯀꯥꯔꯗ, PMGY ꯄꯥꯏꯗꯕ ꯃꯤ ꯂꯩꯇ꯭ꯔꯦꯀꯣ꯫ ꯑꯗꯨꯅ ꯑꯌꯥꯝꯕ ꯑꯩꯈꯣꯏꯅ ꯇꯧꯔꯤꯁꯤ, PMGY chief ꯃꯤꯅꯤꯁꯇꯔꯒꯤꯁꯦ ꯑꯌꯥꯝꯕꯗꯤ ꯂꯣꯏ ꯐ꯭ꯔꯤꯅꯦ꯫ ꯍꯥꯏꯗꯤ ꯃꯥꯏ ꯇꯦꯁ ꯇꯧꯕ ꯈꯣꯠꯄꯗꯤ ꯑꯩꯈꯣꯏ ꯈꯔꯗꯤ ꯐ꯭ꯔꯤ ꯑꯣꯏꯗꯦꯀꯣ꯫ ꯍꯥꯏꯗꯤ ꯋꯥꯟꯁ ꯑꯦꯗꯃꯤꯠ ꯇꯧꯔꯀꯥꯟꯗ ꯐ꯭ꯔꯤ ꯑꯣꯏ, ꯑꯗꯨꯒ ꯄꯦꯁꯦꯟꯅꯁꯨ ꯁꯝꯇꯥꯏꯝꯁ ꯑꯩꯈꯣꯏꯅ ꯀꯣꯟꯅꯗꯕ ꯈꯣꯠꯄ ꯈꯔ ꯌꯥꯎꯏꯀꯣ, ꯏꯁꯤꯡꯒꯨꯝꯕ ꯈꯔ ꯀꯣꯟꯅꯗꯕ ꯌꯥꯎꯋꯦ, ꯄꯦꯁꯦꯟ ꯑꯗꯨꯝ ꯈꯔ ꯃꯇꯦꯡ ꯄꯥꯡꯅꯕꯗꯤ ꯌꯥꯎꯋꯦ, ꯕꯠ ꯌꯥꯝꯅ ꯑꯩꯈꯣꯏꯅ ꯅꯣꯔꯃꯦꯜꯗꯗꯤ ꯑꯔꯥꯎꯟ 80 90 ꯆꯪꯕꯁꯦ ꯂꯨꯄꯥ 10,000ꯒꯨꯝꯅ ꯑꯗꯨꯝ ꯀꯣꯟꯅꯩꯀꯣ꯫ 10ꯃꯨꯛꯀꯤ ꯃꯅꯨꯡꯗ CMHT card, PMY ꯀꯩꯅꯣꯒꯤ PMJY ꯇꯧꯔꯒ ꯑꯗꯨꯝ 10 ꯇꯨ PMJY ꯄꯥꯏꯔꯒ ꯍꯥꯏꯔꯤꯕꯁꯤ 10ꯐꯥꯎ ꯃꯅꯨꯡꯗ ꯑꯗꯨꯝ ꯁꯤꯟꯕ ꯌꯥꯏ꯫ ꯑꯗꯨ ꯑꯁꯦꯡꯕ ꯄ꯭ꯔꯥꯏꯁꯇꯤ ꯂꯨꯄꯥ 40,000 ꯐꯥꯎꯕꯒꯤ ꯃꯅꯨꯡꯗꯅꯤ꯫ 80ꯗꯨ 1 ꯂꯥꯈ ꯃꯌꯥ ꯆꯪꯉꯦꯕ ꯑꯗꯨꯝ꯫ ꯍꯤꯗꯥꯛ ꯌꯥꯝ ꯆꯪꯕ ꯍꯥꯏꯇꯥꯔꯦ ꯁꯤꯒꯤ ꯄꯣꯠꯁꯦ, ꯏꯁꯤꯡ ꯌꯥꯝ ꯆꯪꯉꯦꯕ꯫ ꯃꯣꯏꯅ ꯈꯣꯠꯅꯕ ꯍꯣꯠꯅꯕ ꯀꯥꯟꯗ ꯉꯁꯥꯏꯒꯤ ꯑꯩꯅ ꯏꯁꯤꯡ ꯃꯅꯨꯡꯗꯅꯦꯕ ꯇꯧꯔꯤꯁꯦ꯫ ꯃꯥꯅꯤ, ꯁꯥꯔ꯫ ꯑꯗꯣ ꯏꯁꯤꯡꯁꯦ ꯌꯥꯝ ꯆꯪꯕ, ꯑꯇꯩꯒꯤ ꯄꯩꯁꯥ ꯆꯪꯗ꯭ꯔꯒꯁꯨ ꯏꯁꯤꯡꯒꯤꯁꯦ ꯕꯣꯇꯜ ꯑꯃꯗ ꯂꯨꯄꯥ 500ꯃꯨꯛ ꯂꯩ꯫ ꯏꯁꯤꯡꯁꯦ ꯕꯣꯇꯜ ꯁꯤꯁꯦ 50ꯃꯨꯛ ꯆꯪꯗꯣꯏꯅꯦ꯫ ꯑꯗꯣ ꯑꯗꯨꯝ 20,000ꯃꯨꯛ ꯂꯩꯈ꯭ꯔꯦ ꯑꯗꯨꯝ꯫ ꯏꯁꯤꯡ ꯍꯥꯏꯕꯩ ꯋꯥꯅꯤ, ꯑꯩꯈꯣꯏꯅ ꯏꯁꯤꯡ ꯍꯥꯏꯕ ꯋꯥꯅꯤ, ꯃꯁꯤ ꯏꯁꯤꯡ ꯃꯈꯜ ꯑꯃꯅꯤ ꯍꯥꯏꯇꯥꯔꯦ꯫ ꯃꯥꯅꯦ, ꯃꯥꯅꯦ꯫ ꯑꯩꯈꯣꯏ ꯅꯣꯔꯃꯦꯜ ꯁꯂꯥꯏꯟꯅꯦꯕ ꯁꯤꯁꯦ꯫ ꯁꯤ ꯂꯤꯇꯔ 3 3ꯒꯤꯅꯦ ꯊꯥꯗꯣꯏꯁꯦ꯫ ꯑꯗꯨꯅ ꯁꯤ ꯌꯥꯝ ꯆꯪꯉꯦ꯫ ꯑꯗꯨ ꯁꯤꯗꯅꯦ ꯄꯩꯁꯥ ꯆꯪꯉꯤꯁꯦ, ꯑꯇꯩꯗꯗꯤ ꯏꯆꯪ ꯆꯪꯗꯦꯕꯀꯣ꯫ ꯏꯟꯁꯇ꯭ꯔꯨꯃꯦꯟ ꯀꯣꯁꯇꯤ ꯑꯣꯜꯔꯦꯗꯤ ꯍꯥꯟꯅꯗꯤ ꯌꯥꯎꯖꯈ꯭ꯔꯕ ꯄꯣꯠꯅꯦꯕ꯫ ꯑꯣꯀꯦ꯫ ꯌꯥꯝ ꯅꯨꯡꯉꯥꯏꯖꯩ ꯃꯁꯤꯃ꯫ ꯑꯗꯨꯒ ꯑꯩ ꯑꯅꯤꯁꯨꯕ ꯚꯤꯗꯤꯑꯣ ꯑꯝꯇꯪꯒ ꯑꯩ ꯎꯍꯟꯖꯒꯦ꯫ ꯑꯩꯈꯣꯏꯒꯤ ꯃꯁꯤꯅ ꯅꯨꯡꯒꯤ ꯍꯥꯏꯇꯥꯔꯦ꯫ ꯅꯨꯡꯒꯤꯁꯦ ꯁ꯭ꯀ꯭ꯔꯤꯟꯗ ꯎꯍꯟꯖꯔꯦ꯫ ꯍꯧꯖꯤꯛꯁꯦ ꯑꯩꯈꯣꯏꯒꯤ ꯃꯁꯤ ꯀꯥꯞꯄꯒ ꯂꯧꯊꯣꯛꯄ, ꯊꯨꯒꯥꯏꯕꯅꯆꯤꯡꯕ ꯇꯧꯏ ꯍꯥꯏꯇꯥꯔꯦ꯫ ꯁꯣ ꯃꯁꯤ ꯑꯩꯈꯣꯏ ꯁꯤꯗꯁꯨ, ꯔꯥꯖꯅꯤꯇꯤ ꯁꯤꯇꯤꯗꯁꯨ URSꯀꯤ ꯑꯣꯏꯔꯣ, ꯑꯗꯨꯒ ꯍꯨꯠꯄꯕꯨ ꯑꯣꯏꯔꯣ, ꯀꯔꯤ ꯑꯣꯏꯔꯣ, ꯃꯁꯤꯒꯤ ꯊꯕꯛ ꯍꯥꯏꯇꯥꯔꯦ, ꯃꯁꯤ ꯆꯠꯊꯕꯤꯔꯝꯒꯅꯤ꯫ ꯃꯌꯥꯝ ꯀꯌꯥꯃꯨꯛ ꯆꯥꯎꯕ, ꯃꯌꯥꯝꯅꯁꯨ ꯁ꯭ꯀ꯭ꯔꯤꯟꯗ ꯍꯪꯕꯤꯔꯛꯏꯁꯤ, ꯀꯌꯥ mm ꯀꯌꯥ ꯂꯩꯔꯒꯗꯤ ꯃꯗꯨꯗꯩ ꯑꯣꯄꯔꯦꯁꯟ ꯍꯧꯕ ꯌꯥꯔꯦ? ꯍꯥꯏꯕꯗꯤ ꯇꯥꯕ ꯉꯝꯕꯒꯤ ꯆꯥꯡ, ꯑꯗꯨꯒ ꯂꯧꯊꯣꯛꯄ ꯌꯥꯕꯒꯤ ꯆꯥꯡꯁꯤ mm ꯀꯌꯥꯗꯒꯤ ꯍꯧꯔꯦ? ꯑꯩꯈꯣꯏꯅ ꯀꯤꯗꯅꯤꯗ ꯂꯩꯇꯥꯔꯒꯗꯤꯀꯣ, ꯉꯁꯥꯏꯒꯤ 1 ꯁꯦꯟꯇꯤꯃꯤꯇꯔ ꯃꯈꯥ ꯂꯩꯇꯥꯔꯒꯗꯤ ꯑꯩꯈꯣꯏꯅ ESWL ꯑꯅ ꯑꯃ ꯂꯩꯌꯦꯕ꯫ ꯑꯩꯈꯣꯏꯒꯤ ꯅꯨꯡꯁꯦ ꯌꯥꯝ ꯀꯟꯗ꯭ꯔꯕ ꯅꯨꯡ ꯑꯣꯏꯕ, ꯑꯗꯒꯤ ꯃꯄꯥꯁꯦ ꯑꯩꯈꯣꯏꯒꯤ ꯇꯥꯗꯧꯕꯒꯤ ꯃꯄꯥꯗꯒ ꯂꯩꯕ ꯍꯥꯏꯇꯥꯔꯦ꯫ ꯑꯗꯨ ꯑꯣꯏꯇꯥꯔꯒꯗꯤ ꯑꯩꯈꯣꯏꯃꯛꯇꯗꯤ ꯂꯩꯇ꯭ꯔꯦ꯫ ꯁꯤ ꯑꯩꯈꯣꯏꯅ ꯔꯤꯝꯁꯇ ꯂꯩꯀꯣ, ꯔꯤꯝꯁꯇ ꯂꯩ, ꯔꯤꯝꯁꯇ ꯂꯩ, ꯑꯗꯨꯝ ꯔꯤꯝꯁꯇ ꯑꯗꯨꯝ ꯊꯥꯏ꯫ ꯁꯤꯒꯤ ESWL ꯇꯧꯕ ꯌꯥꯏꯀꯣ, 1 ꯁꯦꯟꯇꯤꯃꯤꯇꯔ ꯃꯈꯥ ꯂꯩꯇꯥꯔꯒꯗꯤ ꯑꯀꯟꯗꯕ, ꯑꯗꯨꯒ ꯉꯁꯥꯏꯒꯤ ꯃꯄꯥ ꯆꯥꯅ ꯂꯩꯕ ꯍꯥꯏꯇꯥꯔꯦꯀꯣ, ꯑꯦꯡꯒꯜꯒꯁꯦ ꯆꯥꯅ ꯂꯩꯕ꯫ ꯑꯗꯨ ꯅꯠꯇ꯭ꯔꯒꯗꯤ ꯑꯩꯈꯣꯏꯅ ꯀꯤꯗꯅꯤꯗ ꯂꯩꯕꯁꯤ ꯑꯌꯥꯝꯕ ꯃꯇꯝꯗ ꯑꯩꯈꯣꯏꯒꯤꯗꯤ ꯑꯩꯈꯣꯏꯒꯤ RIRS ꯑꯅꯁꯨ ꯑꯃ ꯂꯩꯌꯦꯕꯀꯣ꯫ ꯁꯤ ꯑꯩꯈꯣꯏ ꯐꯦꯁꯤꯂꯤꯇꯤ ꯊꯝꯗꯦ꯫ ꯊꯝꯗꯕꯒꯤ ꯃꯔꯝꯁꯤ ꯀꯩꯅꯣ, ꯃꯁꯤꯒꯤ ꯐꯦꯁꯤꯂꯤꯇꯤ ꯊꯝꯕ ꯀꯥꯟꯗ ꯀꯣꯁ ꯌꯥꯝ ꯆꯥꯎꯔꯛꯄ, ꯄꯦꯁꯦꯟꯗꯒꯤ ꯑꯣꯄꯔꯦꯁꯟ ꯑꯃ ꯇꯧꯅꯕ ꯍꯣꯠꯅꯕꯗ ꯂꯨꯄꯥ 10,000, 20,000 ꯑꯦꯛꯁꯇ꯭ꯔꯥ ꯆꯪꯉꯛꯀꯅꯦꯕ꯫ ꯑꯗꯨꯅ ꯑꯩꯈꯣꯏꯅ ꯑꯌꯥꯝꯕ ꯇꯧꯔꯤꯁꯦ ꯍꯨꯠꯂꯒ ꯇꯧꯋꯦ꯫ ꯑꯗꯩ ꯍꯨꯠꯂꯒ ꯄꯤꯛ ꯄꯤꯛ ꯍꯨꯠꯂꯦ꯫ ꯃꯆꯥꯁꯦ ꯀꯤꯗꯅꯤꯗ ꯌꯥꯝ ꯄꯤꯛ, ꯑꯩꯈꯣꯏ ꯕꯣꯜ ꯄꯦꯟꯒꯤ ꯑꯩꯈꯣꯏꯒꯤ ꯃꯄꯥꯟꯒꯤ, ꯀꯩ ꯍꯥꯏꯇꯥꯔꯦ, ꯃꯥꯒꯤ ꯕꯣꯜ ꯄꯦꯟ, ꯆꯨꯝꯅꯩ ꯕꯣꯜ ꯄꯦꯟ ꯃꯌꯥꯝ ꯁꯤꯖꯤꯟꯅꯕꯗꯣ, ꯑꯗꯨꯒꯤ ꯁꯥꯏꯖꯇꯅꯦ ꯍꯨꯠꯂꯤꯕꯁꯦ꯫ ꯑꯩꯈꯣꯏ ꯁꯦꯟꯇꯤꯃꯤꯇꯔ 1 ꯐꯥꯅ ꯑꯣꯏꯗꯦꯕꯀꯣ꯫ ꯌꯥꯝ ꯆꯥꯎꯅ ꯍꯨꯠꯇꯦꯕ꯫ ꯄꯤꯛꯅ ꯍꯨꯠꯂꯤꯅꯦ꯫ ꯄꯦꯁꯦꯟꯅ ꯍꯪꯕ ꯌꯥꯎꯋꯦ, ꯍꯥꯏꯗꯤ ꯑꯣꯄꯔꯦꯁꯟ ꯇꯧꯔ ꯀꯥꯟꯗ, "ꯑꯦ, ꯅꯨꯡꯗꯤ ꯆꯥꯎꯅ ꯃꯌꯥꯝ ꯂꯧꯊꯣꯔꯛꯑꯦ, ꯀꯗꯥꯏꯗꯒꯤ ꯂꯧꯊꯣꯛꯏꯅꯣ?" ꯍꯪꯕ ꯌꯥꯎꯋꯦ꯫ ꯂꯧꯊꯣꯛꯇ꯭ꯔꯕꯣ ꯍꯪꯉꯦꯕ꯫ ꯑꯦ, ꯂꯧꯊꯣꯛꯇ꯭ꯔꯕ, ꯑꯩꯕꯨ ꯅꯨꯡꯗꯤ ꯆꯥꯎꯅ ꯃꯌꯥꯝ ꯊꯨꯒꯥꯏꯔ ꯄꯤꯔꯛꯑꯦ, ꯑꯗꯣ ꯁꯣꯝꯗ ꯍꯨꯠꯄꯗꯒꯤ ꯄꯤꯛꯇ꯭ꯔꯨ ꯄꯤꯛꯑꯝꯃꯦꯅꯀꯣ꯫ ꯑꯗꯨꯅ ꯑꯩꯈꯣꯏꯅ ꯁꯥꯏꯖꯁꯦ ꯃꯣꯔ ꯗꯦꯟ ꯑꯩꯈꯣꯏꯒꯤ 1 ꯇꯨ 1.5 ꯍꯦꯜꯂꯛ ꯇꯥꯔꯒꯗꯤ ꯑꯗꯨꯝ ꯑꯩꯈꯣꯏ ꯑꯣꯄꯔꯦꯁꯟ ꯍꯨꯠꯂꯒ ꯇꯧꯏꯀꯣ꯫ ꯑꯌꯥꯝꯕ ꯍꯧꯖꯤꯛꯇꯤ ꯑꯣꯄꯔꯦꯁꯟꯁꯦ ꯀꯩꯅꯣ ꯇꯧꯅꯗ꯭ꯔꯦ꯫ ꯌꯥꯝ ꯁꯥꯡ ꯁꯥꯡꯅ ꯂꯦꯟꯅꯗ꯭ꯔꯦ꯫ ꯂꯦꯟꯅꯗ꯭ꯔꯦ꯫ ꯑꯣꯄꯟ ꯇꯧꯅꯗ꯭ꯔꯦ꯫ PCNL ꯍꯥꯏꯁꯦ, ꯁꯤꯒꯤ PCNL ꯍꯥꯏꯁꯦ ꯄꯔꯀ꯭ꯌꯨꯇꯦꯅꯁ ꯅꯦꯐ꯭ꯔꯣꯂꯤꯊꯣꯇꯣꯃꯤ ꯍꯥꯏꯕꯅꯦꯕ꯫ ꯅꯪꯒꯟꯗꯒꯤ ꯍꯨꯠꯂꯒ ꯂꯧꯊꯣꯛꯄ ꯍꯥꯏꯕꯅꯦ꯫ ꯁꯤꯃ ꯌꯥꯝ ꯐꯖꯅ ꯇꯧꯔꯦ ꯃꯅꯤꯄꯨꯔꯗ꯫ ꯑꯩꯈꯣꯏ ꯐꯖꯅ ꯗꯣꯛꯇꯔ ꯂꯣꯏꯅꯃꯛ, ꯑꯩꯈꯣꯏ ꯂꯩꯔꯤꯕ ꯌꯨꯔꯣꯂꯣꯖꯤꯁ 10ꯃꯨꯛ ꯂꯩꯁꯦ, ꯂꯣꯏꯅ ꯐꯖꯅ ꯇꯧꯏꯀꯣ꯫ ꯑꯗꯒꯤ ꯑꯃꯨꯛ ꯏꯁꯤꯡ ꯃꯔꯤꯗ ꯂꯩꯕ ꯍꯥꯏꯇꯥꯔꯦꯀꯣ꯫ ꯏꯁꯤꯡ ꯃꯔꯤꯗ ꯂꯩꯕꯁꯦ ꯑꯩꯈꯣꯏꯅ 7 mmꯒꯨꯝꯕꯗꯗꯤ 7 mm ꯃꯈꯥ ꯂꯩꯇꯥꯔꯒꯗꯤ ꯑꯌꯥꯝꯕ ꯃꯇꯝꯗ ꯆꯥꯟꯁ ꯂꯩꯌꯦꯕꯀꯣ꯫ ꯇꯥꯈꯤꯕꯒꯤ ꯆꯥꯟꯁ꯫ ꯑꯗꯨꯅ ꯑꯩꯈꯣꯏꯒꯤꯁꯨ ꯍꯤꯗꯥꯛ ꯂꯩꯖꯩꯀꯣ꯫ ꯍꯤꯗꯥꯛ ꯂꯩꯖꯩ꯫ ꯃꯣꯏ ꯑꯥꯌꯨꯔꯕꯦꯗꯤꯛꯀꯤꯁꯨ ꯃꯌꯥꯝ ꯑꯐ ꯑꯐꯕ ꯃꯌꯥꯝ ꯑꯃ ꯂꯩ꯫ ꯑꯩꯈꯣꯏꯒꯤꯁꯨ 7 mmꯒꯤ ꯃꯈꯥꯗ ꯂꯩꯇꯥꯔꯒꯗꯤ ꯑꯩꯈꯣꯏꯅ ꯍꯞꯇꯥ 2 ꯍꯥꯏꯇꯥꯔꯦꯀꯣ, ꯅꯨꯃꯤꯠ 15ꯅꯤꯃꯨꯛ ꯑꯩꯈꯣꯏꯅ ꯍꯤꯗꯥꯛ ꯄꯤꯔꯒ ꯌꯦꯡꯉꯤ꯫ ꯍꯤꯗꯥꯛ ꯄꯤꯔꯒ ꯌꯦꯡꯕꯁꯤꯗ ꯉꯁꯥꯏꯒꯤ ꯆꯠꯊꯕ ꯅꯠꯇ꯭ꯔꯒꯅ ꯀꯤꯗꯅꯤꯁꯦ ꯆꯥꯎꯊꯣꯛꯇꯕ ꯍꯥꯏꯇꯥꯔꯦ꯫ ꯀꯤꯗꯅꯤ ꯆꯥꯎꯊꯣꯛꯄ ꯈꯣꯠꯄ ꯂꯩꯔꯒꯗꯤ ꯑꯩꯈꯣꯏꯅ ꯍꯤꯗꯥꯛ ꯄꯤꯕ ꯅꯨꯡꯉꯥꯏꯔꯣꯏꯕ꯫ ꯃꯇꯝ ꯍꯤꯗꯥꯛ ꯀꯤꯗꯅꯤ ꯁꯣꯛꯆꯜꯂꯛꯄꯒꯤ ꯁꯥꯏꯟꯅꯦ, ꯉꯁꯥꯏ ꯐꯨꯟꯕꯒꯤ ꯁꯥꯏꯟꯅꯦꯕ꯫ ꯅꯠꯇꯕꯤꯗ ꯀꯤꯗꯅꯤꯁꯦ ꯀꯩꯝ ꯆꯥꯎꯊꯣꯛꯇ꯭ꯔꯕ, ꯑꯗꯒꯤ ꯅꯨꯡꯁꯨ 1 ꯁꯦꯟꯇꯤꯃꯤꯇꯔ ꯃꯌꯥꯒꯨꯝꯕꯀ ꯂꯩꯔꯒꯗꯤ ꯑꯩꯈꯣꯏ ꯃꯇꯝ ꯈꯔ ꯑꯗꯨꯝ ꯅꯨꯃꯤꯠ 15ꯅꯤ ꯇꯨ ꯊꯥ 1 ꯌꯦꯡꯉꯤꯀꯣ꯫ ꯑꯗꯨꯗ ꯁꯨꯝ ꯌꯦꯡꯕꯒꯤ ꯀꯥꯟꯅꯕ ꯈꯔꯁꯨ ꯂꯩ꯫ ꯑꯗꯣ ꯉꯁꯥꯏꯒꯤ ꯑꯩꯅ ꯍꯥꯏꯖꯕꯗꯣ, ꯀꯤꯗꯅꯤꯁꯦ ꯆꯥꯎꯊꯣꯛꯑꯕ, ꯐꯨꯟꯕꯒꯤ ꯁꯥꯏꯟ ꯁꯤꯝꯇꯣꯝ ꯎ ꯇꯥꯔꯒꯗꯤ ꯑꯩꯈꯣꯏꯅ ꯉꯁꯥꯏꯒꯤ URS ꯅꯠꯇ꯭ꯔꯒ ꯑꯩꯈꯣꯏꯒꯤ PCNLꯁꯦ ꯇꯧꯔꯒ ꯂꯧꯊꯣꯛꯄꯤꯕꯅ ꯐꯩꯌꯦꯕ꯫ ꯀꯩꯅꯣꯗ ꯑꯩꯈꯣꯏ ꯉꯁꯥꯏꯒꯤ ꯑꯩꯅ ꯌꯥꯝꯅ ꯍꯥꯏꯖꯕ ꯑꯃ ꯂꯩꯀꯣ, ꯉꯁꯥꯏꯒꯤ ꯏꯟꯖꯤꯟꯁꯦ ꯑꯩꯈꯣꯏꯁꯦ ꯃꯣꯇꯣꯔꯁꯦ ꯌꯥꯗ꯭ꯔꯀꯥꯟꯗ ꯃꯣꯇꯣꯔ ꯂꯝꯕꯤꯗ ꯁꯦꯝꯃꯒ ꯌꯥꯄꯣꯟꯇꯦꯕ꯫ ꯍꯥꯏꯗꯤ ꯃꯣꯇꯣꯔꯗꯣ ꯌꯥꯗ꯭ꯔꯦ ꯍꯥꯏꯔꯀꯥꯟꯗ ꯉꯁꯥꯏꯒꯤ ꯄꯥꯏꯞꯇꯣ, ꯇꯨꯂꯨꯒꯤ ꯑꯩꯈꯣꯏ ꯃꯣꯇꯣꯔꯁꯦ ꯌꯥꯗ꯭ꯔꯀꯥꯟꯗ ꯄꯥꯏꯞꯇꯣ ꯁꯦꯝꯃꯒ, ꯄꯥꯏꯞꯇꯣ ꯐꯨꯟꯗꯤ ꯐꯨꯟꯕꯅꯤꯗꯅ, ꯄꯥꯏꯞꯇꯣ ꯐꯨꯟꯕꯗꯣ ꯉꯁꯥꯏꯒꯤ ꯃꯣꯇꯣꯔꯗꯣ ꯁꯨꯝ ꯃꯥꯅ ꯉꯪꯗꯣꯏꯅꯤ꯫ ꯉꯪꯕꯁꯦ ꯃꯣꯇꯣꯔꯁꯦ ꯀꯨꯏꯅ ꯌꯥꯔꯛꯇ꯭ꯔꯒꯗꯤ ꯉꯁꯥꯏꯒꯤ ꯑꯩꯈꯣꯏꯅ ꯄꯥꯏꯞꯇ ꯁꯤꯟꯗꯣꯛꯑꯒ ꯌꯥꯔꯝꯕꯗꯣ ꯃꯣꯇꯣꯔꯗ ꯁꯤꯜꯂꯛꯇꯣꯏꯅꯦꯕ꯫ ꯑꯗꯨꯅ ꯃꯣꯇꯣꯔ ꯁꯤꯟꯗ꯭ꯔꯤꯉꯩꯗ ꯉꯁꯥꯏꯒꯤ ꯄꯥꯏꯞꯀꯤ ꯑꯐꯨꯟꯕ ꯑꯣꯏꯒꯦꯔꯥ, ꯄꯥꯏꯞ ꯑꯅꯧꯕ ꯁꯤꯟꯗꯣꯛꯀꯦꯔꯥ, ꯄꯥꯏꯞꯇ ꯈꯤꯇꯪ ꯀꯛꯑꯒ ꯁꯦꯝꯒꯦꯔꯥ, ꯑꯗꯨꯃꯥꯏꯅ ꯁꯦꯝꯍꯧꯁꯦꯅ ꯍꯥꯏꯅꯤꯡꯉꯤ ꯃꯌꯥꯝꯗ꯫ ꯑꯣꯀꯦ, ꯑꯩꯈꯣꯏꯒꯤ ꯚꯤꯗꯤꯑꯣ ꯑꯃꯗꯗꯤ ꯑꯁ ꯅꯨꯡ ꯑꯩꯈꯣꯏꯒꯤ ꯐꯖꯅ ꯆꯥꯎꯕ ꯍꯥꯏꯇꯥꯔꯦ, ꯗꯣꯛꯇꯔꯒꯤꯁꯤꯗ ꯄꯤꯕꯤꯔꯤꯕ, ꯎꯠꯆꯔꯤꯕꯁꯤꯗ ꯍꯥꯏꯇꯥꯔꯦ, ꯐꯖꯅ ꯅꯨꯡ ꯑꯣꯏꯅ ꯍꯦꯛꯇ ꯑꯩꯈꯣꯏꯒꯤ ꯌꯦꯅꯈꯥꯗ ꯂꯝꯕꯤꯗ ꯇꯥꯕꯗꯧꯅ ꯇꯥꯕ, ꯃꯁꯤ ꯑꯉꯛꯄ ꯐꯪꯅ ꯑꯃ ꯌꯥꯎꯔꯤ꯫ ꯃꯁꯤ ꯄꯦꯁꯦꯟ ꯑꯃꯗ ꯑꯁꯨꯛ ꯌꯥꯝꯕꯁꯤ ꯑꯗꯨꯝ ꯂꯩꯔꯝꯃꯤꯅꯤ ꯍꯥꯏꯇꯥꯔꯦ꯫ ꯌꯥꯝ ꯂꯩꯕ ꯌꯥꯎꯋꯦ꯫ ꯁꯤ ꯃꯆꯥ ꯃꯆꯥ ꯃꯌꯥꯝꯁꯦ ꯑꯩꯈꯣꯏꯅꯒ ꯁꯛꯁꯟ ꯇꯧꯔ ꯂꯧꯊꯣꯛꯄ ꯇꯟꯗꯅ ꯑꯩꯈꯣꯏ ꯁꯛꯁꯟꯒ ꯇꯧꯊꯣꯛꯏꯅꯦꯕ꯫ ꯑꯩꯈꯣꯏꯒꯤ ꯑꯁ ꯌꯥꯝ ꯅꯨꯡ 200 300ꯒ ꯂꯩꯕ ꯌꯥꯝ ꯌꯥꯎꯋꯦ꯫ ꯑꯩꯈꯣꯏꯅ ꯁꯨꯝ ꯊꯤꯔꯨꯗꯕꯒꯤ ꯁꯨꯝ ꯑꯩꯈꯣꯏꯅ ꯁꯨꯝ ꯀꯣ, ꯍꯥꯏꯗꯤ ꯌꯥꯝ ꯈꯜꯂꯨꯗꯕꯒꯤ ꯋꯥꯅꯦꯕ꯫ ꯌꯥꯝꯅ ꯔꯦꯀꯣꯔꯠꯀꯨꯝꯕ ꯇꯧꯗꯣꯏꯔꯗꯤ ꯍꯦꯛꯇ ꯔꯦꯀꯣꯔꯠꯀ ꯌꯥꯎꯔꯝꯗꯣꯏꯖꯥꯠꯅꯤ꯫ ꯍꯣꯏ꯫ ꯌꯥꯝ ꯅꯨꯡꯉꯥꯏꯖꯩ ꯃꯁꯤꯒꯤ ꯃꯇꯥꯡꯗ ꯀꯩꯅꯣ ꯇꯧꯖꯔꯛꯄꯁꯤ꯫ ꯑꯗꯨꯒ ꯇꯣꯉꯥꯟ ꯇꯣꯉꯥꯟꯕ ꯃꯤꯌꯥꯝꯒꯤ ꯃꯊꯪ ꯃꯊꯪ ꯑꯩꯈꯣꯏꯅ ꯀꯣꯜꯁꯦ ꯑꯃꯨꯛ ꯂꯧꯈꯠꯅꯕ ꯇꯧꯖꯒꯦ꯫ ꯍꯧꯖꯤꯛ ꯂꯩꯔꯤꯕ ꯐꯤꯕꯝꯁꯤꯗ ꯃꯤꯌꯥꯝꯅ ꯍꯦꯟꯅ ꯇꯥꯟꯅꯕꯤꯅꯤꯡꯕ ꯂꯩꯔꯁꯨ, ꯑꯩꯈꯣꯏꯒꯤ ꯗꯣꯛꯇꯔ ꯁꯥꯟꯇꯖꯤꯠ ꯌꯨꯔꯣꯂꯣꯖꯤ OPD ꯑꯁꯤꯒꯤ ꯅꯥꯝ ꯀꯟꯁꯜꯇꯦꯟꯠꯀꯤ ꯃꯁꯤ ꯈꯨꯗꯣꯡꯆꯥꯕꯁꯤ ꯑꯩꯈꯣꯏꯒꯤ ꯍꯣꯝ ꯀ꯭ꯂꯤꯅꯤꯛꯇꯁꯨ ꯂꯩꯖꯩ꯫ ꯑꯗꯨꯒ ꯊꯣꯏꯗꯣꯛ ꯍꯦꯟꯗꯣꯛꯅ ꯃꯌꯥꯝꯅ ꯈꯪꯕꯤꯅꯤꯡꯕ ꯂꯩꯔꯁꯨ ꯑꯩꯈꯣꯏꯗꯒꯤ ꯅꯝꯕꯔ ꯑꯗꯨꯝ ꯂꯧꯕꯤꯕ ꯌꯥꯏ꯫ ꯃꯅꯤꯄꯨꯔꯗ ꯑꯗꯨꯝ ꯑꯩꯈꯣꯏꯒꯤ ꯌꯨꯔꯣꯂꯣꯖꯤ 10ꯃꯨꯛ ꯍꯦꯟꯅ ꯂꯩ꯫ ꯑꯄꯥꯝꯕ ꯃꯐꯝꯗ ꯑꯗꯨꯝ ꯌꯦꯡꯕꯤꯔꯁꯨ ꯀꯩꯁꯨ ꯀꯥꯏꯗꯦ꯫ ꯃꯌꯥꯝꯅ ꯑꯩꯈꯣꯏꯅ ꯇꯧꯖꯔꯤꯕ ꯊꯧꯔꯝꯁꯤꯒꯤ ꯃꯇꯨꯡ ꯏꯟꯅ ꯑꯗꯣꯝꯅ ꯏꯟꯇꯔꯦꯁ ꯂꯩꯔꯒꯗꯤ ꯗꯣꯛꯇꯔꯒꯤ ꯗꯥꯏꯔꯦꯛ ꯍꯥꯏꯇꯥꯔꯦ, ꯑꯗꯨꯝꯅ ꯌꯦꯡꯕꯒꯤ ꯈꯨꯗꯣꯡꯆꯥꯕ ꯂꯩ꯫ ꯃꯔꯝꯗꯤ ꯂꯧꯊꯣꯛꯍꯧꯗ꯭ꯔꯒꯗꯤ ꯉꯁꯥꯏ ꯗꯣꯛꯇꯔꯅ ꯍꯥꯏꯕꯤꯈꯤꯕꯗ ꯍꯥꯏꯇꯥꯔꯦ, ꯌꯥꯝꯅ ꯀ꯭ꯔꯣꯅꯤꯛ ꯑꯣꯏꯕ ꯐꯤꯕꯝ ꯑꯃꯗ ꯂꯩꯔꯝꯃꯒꯗꯤ ꯀꯤꯗꯅꯤ ꯐꯦꯜ ꯑꯣꯏꯕ ꯍꯥꯏꯕꯒꯤ ꯃꯇꯥꯡꯁꯤꯃ ꯂꯥꯛꯀꯗꯧꯔꯤꯕꯅꯦꯕ꯫ ꯑꯗꯨꯒ ꯀꯅꯥꯒꯨꯝꯕꯗꯤ ꯁꯨꯃꯥꯏꯅ ꯇꯧꯕꯁꯨ ꯌꯥꯎꯋꯤ ꯗꯣꯛꯇꯔ, ꯑꯩꯈꯣꯏꯒꯤ ꯅꯨꯡꯁꯤ ꯂꯩꯔꯝꯃꯤ ꯍꯥꯏꯔꯒ, "ꯑꯁ, ꯇꯥꯈ꯭ꯔꯦ, ꯃꯄꯥꯟ ꯊꯣꯛꯄꯗ ꯌꯥꯎꯈ꯭ꯔꯦ" ꯀꯥꯏꯅ ꯂꯩꯔꯀꯥꯟꯗ, ꯍꯥꯟꯅꯗꯤ ꯆꯤꯛꯄ ꯂꯦꯡꯕ ꯌꯥꯝ ꯇꯧꯔꯝꯃꯒ ꯃꯗꯨ ꯀꯥꯎꯊꯣꯛꯈ꯭ꯔꯒ ꯇꯨꯃꯤꯟꯅ ꯂꯩꯊꯣꯔꯀꯥꯟꯗ, ꯆꯍꯤ 7 ꯑꯣꯔ 5, 6, 7 ꯂꯩꯔꯀꯥꯟꯗ ꯀꯤꯗꯅꯤꯁꯤ ꯄꯨꯔꯥ ꯗꯦꯃꯦꯖ ꯇꯧꯅ ꯀ꯭ꯔꯤꯌꯦꯇꯤꯅꯤꯟꯁꯤ ꯑꯥ ꯇꯥꯅ 11 ꯑꯣꯏꯅ ꯂꯩꯔꯝꯕꯗꯒꯤ ꯃꯄꯨꯟꯁꯤꯒꯤ ꯀꯤꯗꯅꯤ ꯐꯦꯜ ꯑꯣꯏꯕꯒꯤ ꯃꯇꯥꯡꯁꯨ ꯌꯥꯎꯋꯤ꯫ ꯁ꯭ꯋꯥꯏ ꯃꯇꯥꯡꯁꯤ ꯈꯤꯇꯪ ꯆꯦꯛꯁꯤꯟ ꯋꯥꯁꯤ ꯊꯝꯕꯤꯁꯤ꯫ ꯅꯨꯡꯁꯦ ꯇꯥꯔꯒꯁꯨꯀꯣ, ꯉꯁꯥꯏꯒꯤ ꯑꯩꯈꯣꯏꯒ ꯇꯥꯟꯅꯔꯒ ꯇꯁꯦꯡꯅ ꯂꯩꯍꯧꯔꯤꯕ꯭ꯔꯥ, ꯈꯔ ꯂꯩꯍꯧꯔꯤꯕ꯭ꯔꯥ, ꯅꯠꯇ꯭ꯔꯒꯅ ꯃꯥꯏ ꯉꯁꯥꯏꯒꯤ ꯀꯤꯗꯅꯤꯁꯤ ꯉꯁꯥꯏꯒꯤ ꯀꯃꯥꯏꯅ ꯇꯧꯔꯤꯒꯦ ꯍꯥꯏꯕꯁꯦ ꯑꯜꯇ꯭ꯔꯥꯁꯥꯎꯟꯒꯨꯝꯕ ꯑꯃ ꯇꯧꯔꯒ ꯈꯪꯗꯣꯛꯀꯅꯦꯕꯀꯣ꯫ ꯑꯃꯨꯛꯇꯪ ꯑꯩꯈꯣꯏꯒ ꯇꯥꯟꯅꯊꯣꯛꯁꯦ꯫ ꯍꯥꯏꯗꯤ ꯉꯁꯥꯏꯒꯤ ꯇꯥꯔꯒꯁꯨ ꯉꯁꯥꯏꯒꯤ ꯑꯇꯩ ꯃꯇꯦꯛꯀꯨꯝꯕ ꯂꯩꯍꯧꯕꯗꯨꯅ ꯉꯁꯥꯏꯒꯤ ꯂꯥꯏꯑꯣꯡ ꯎꯠꯂꯛꯇꯕꯗꯤ ꯌꯥꯏꯀꯣ, ꯕꯠ ꯉꯁꯥꯏꯒꯤ ꯁꯥꯏꯂꯦꯟ ꯑꯣꯏꯅ ꯗꯦꯁꯇ꯭ꯔꯣꯏ ꯇꯧꯕꯁꯨ ꯂꯩꯌꯦꯕ꯫ ꯑꯗꯣ ꯁꯥꯏꯂꯦꯟꯇꯨꯅꯦꯕ ꯌꯥꯝ ꯐꯔꯛ ꯇꯥꯏꯁꯦ꯫ ꯁꯥꯏꯂꯦꯟꯗ ꯇꯧ ꯇꯥꯔꯒꯗꯤ ꯃꯥ ꯀꯤꯗꯅꯤ ꯐꯦꯜ ꯑꯣꯏꯔꯒꯗꯤ ꯑꯩꯈꯣꯏꯅ ꯃꯇꯝ ꯆꯥꯅ ꯀꯜꯍꯧꯕ ꯉꯝꯗ꯭ꯔꯒꯗꯤ ꯃꯥ ꯗꯥꯏꯂꯥꯏꯁꯤꯁ ꯇꯧꯕ ꯇꯧꯔꯛꯇꯣꯏꯅꯤ꯫ ꯄꯩꯁꯥ ꯌꯥꯝ ꯆꯪꯗꯣꯏꯅꯤ ꯗꯥꯏꯂꯥꯏꯁꯤꯁ ꯇꯧꯕ ꯍꯥꯏꯁꯦ꯫ ꯗꯥꯏꯂꯥꯏꯁꯤꯁ ꯇꯧꯕ ꯍꯥꯏꯁꯦ ꯑꯦꯕ꯭ꯔꯤ ꯍꯞꯇꯥ ꯑꯃꯗ ꯑꯅꯤꯔꯛ ꯇꯧꯗꯣꯏꯅꯤ, ꯍꯞꯇꯥ ꯑꯃꯗ ꯑꯅꯤꯔꯛ ꯇꯧꯕ ꯍꯥꯏꯁꯦ ꯂꯨꯄꯥ 3,000-4,000 ꯑꯗꯨꯝ ꯆꯪꯗꯣꯏꯅꯤ꯫ ꯑꯗ ꯍꯧꯖꯤꯛꯇꯤ ꯀꯣꯚꯤꯗꯁꯨ ꯂꯩꯕꯅꯤꯅ ꯀꯣꯚꯤꯗ ꯇꯦꯁ ꯇꯧꯕ ꯑꯗꯨ ꯇꯧꯕꯒ ꯑꯗꯨꯝ ꯂꯨꯄꯥ 10,000ꯗꯤ ꯑꯗꯨꯝ ꯆꯪꯗꯣꯏꯅꯦꯕ꯫ ꯆꯨꯝꯅ ꯄꯩꯁꯥ ꯑꯗꯨꯝ ꯌꯥꯝ ꯍꯣꯡꯅ ꯂꯨꯄꯥ 20,000-30,000ꯗ ꯇ꯭ꯔꯤꯠꯃꯦꯟ ꯇꯧꯕ ꯌꯥꯕꯗꯣ ꯊꯥ ꯈꯨꯗꯤꯡꯒꯤ ꯑꯗꯨꯝ 50-60 ꯆꯪꯁꯤꯜꯂꯛꯇꯣꯏꯅꯦꯕ꯫ ꯑꯗꯩꯗꯤ ꯁꯦꯟꯊꯣꯛ ꯂꯝꯕꯤꯁꯨ ꯌꯥꯝ ꯂꯩꯖꯕ ꯅꯠꯇꯦ ꯍꯧꯖꯤꯛꯇꯤ ꯃꯅꯤꯄꯨꯔꯒꯤ ꯃꯤꯁꯤꯡꯁꯤꯀꯣ꯫ ꯑꯗꯨꯅ ꯏꯔꯥꯏ ꯂꯥꯏꯅ ꯇ꯭ꯔꯤꯠ ꯇꯧꯕ ꯌꯥꯕꯁꯤ ꯌꯥꯝꯅ ꯊꯦꯡꯅꯔꯦ, ꯄ꯭ꯔꯣꯕ꯭ꯂꯦꯝ ꯂꯩꯕꯀꯣ꯫ ꯑꯗꯨꯅ ꯑꯩꯈꯣꯏꯒꯁꯨ ꯈꯔ ꯇꯥꯟꯅꯕꯤꯔꯒ ꯑꯗꯨꯝ ꯀꯩ ꯍꯥꯏꯇꯥꯔꯦ, ꯀꯔꯤ ꯀꯔꯤ ꯇꯧꯕ ꯌꯥꯒꯦ ꯍꯥꯏꯇꯥꯔꯦꯀꯣ꯫ ꯑꯩꯈꯣꯏꯅꯁꯨ ꯑꯗꯨꯝ, ꯗꯣꯛꯇꯔ ꯑꯃꯅ ꯀꯩꯁꯨ ꯑꯦꯗꯚꯥꯏꯁ, ꯑꯩꯁꯨ ꯀꯩꯁꯨ ꯑꯦꯗꯚꯥꯏꯁ ꯇꯧꯗꯦ꯫ ꯇꯥꯒꯗꯕ ꯅꯨꯡꯗꯤ ꯑꯩꯅ ꯍꯥꯏꯕꯗꯣ ꯇꯥꯈꯤꯅꯤ, ꯑꯗꯨꯝ ꯑꯩ ꯀꯩꯁꯨ ꯑꯩ ꯑꯣꯄꯔꯦꯁꯟ ꯇꯧꯁꯦ ꯍꯥꯏꯔꯣꯏꯕ꯫ ꯑꯗꯒꯤ ꯑꯩꯈꯣꯏꯗꯤ ꯅꯨꯡ ꯌꯥꯝ ꯄꯥꯝꯃꯦ, ꯁꯦꯡꯅ ꯍꯥꯏꯔꯒꯗꯤ꯫ ꯗꯔꯀꯥꯔ ꯂꯩꯕ ꯑꯣꯏꯔꯗꯤ ꯑꯩꯈꯣꯏ ꯍꯥꯏꯔꯛꯀꯅꯤ, ꯗꯔꯀꯥꯔ ꯂꯩꯕꯗꯤ ꯁꯤ ꯇꯥꯔꯣꯏꯗꯕ ꯅꯨꯡꯗꯤ ꯁꯤ ꯇꯧꯁꯦ ꯍꯥꯏꯔꯛꯀꯅꯦꯕ꯫ ꯉꯁꯤ ꯑꯣꯏꯔꯁꯨ ꯍꯧꯖꯤꯛ ꯑꯣꯏꯔꯁꯨ ꯇꯧꯁꯦ ꯍꯥꯏꯔꯛꯀꯅꯦꯕ꯫ ꯀꯩꯅꯣꯗ ꯑꯩꯈꯣꯏꯗꯤ ꯄꯦꯁꯦꯟꯒꯤ ꯂꯥꯏꯐ ꯁꯦꯞ ꯇꯧꯕꯗꯨꯅꯦꯕ꯫ ꯄꯩꯁꯥ ꯅꯨꯡꯁꯥ ꯈꯔꯕꯨꯗꯤ ꯐꯪꯉꯦ ꯑꯩꯈꯣꯏꯗ, ꯐꯪꯗꯕ ꯅꯠꯇꯦ, ꯕꯠ ꯉꯁꯥꯏꯒꯤ ꯄꯦꯁꯦꯟꯒꯤ ꯂꯥꯏꯐꯇꯣ ꯌꯥꯝ ꯃꯔꯨ ꯑꯣꯏꯌꯦꯀꯣ꯫ ꯄꯦꯁꯦꯟꯒꯤ ꯂꯥꯏꯐꯇꯨꯅ ꯍꯦꯟꯅ ꯃꯔꯨ ꯑꯣꯏ ꯍꯥꯏꯕ ꯋꯥꯐꯝꯁꯤꯅꯤ꯫ ꯁꯣ, ꯉꯁꯤꯒꯤ ꯑꯍꯥꯟꯕ ꯀꯣꯂꯔ ꯑꯃ ꯂꯧꯈꯠꯆꯒꯦ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯍꯜꯂꯣ꯫ ꯁꯥꯔ꯫ ꯑꯣ, ꯈꯣꯒꯦꯟ ꯍꯥꯏꯕꯤꯌꯨ, ꯀꯔꯤ ꯗꯣꯛꯇꯔ ꯂꯦꯡꯁꯤꯟꯕꯤꯔꯤꯉꯩꯗ ꯀꯔꯤ ꯈꯪꯕꯤꯅꯤꯡꯉꯤ? ꯁꯥꯔꯕꯨ ꯑꯍꯥꯟꯕꯗ ꯏꯄꯨꯡ ꯈꯨꯔꯨꯝꯖꯔꯤ, ꯁꯥꯔ꯫ ꯇꯔꯥꯝꯅ ꯑꯣꯛꯆꯔꯤ, ꯇꯔꯥꯝꯅ ꯑꯣꯛꯆꯔꯤ, ꯈꯣꯒꯦꯟ ꯍꯥꯏꯕꯤꯌꯨ꯫ ꯁꯥꯔ, ꯑꯩꯁꯦ ꯑꯩꯈꯣꯏꯒꯤ ꯃꯔꯛ ꯃꯔꯛꯇ ꯊꯤꯟꯕ ꯂꯦꯡꯕ ꯑꯃꯨꯛ ꯇꯧꯕ ꯍꯥꯏꯇꯥꯔꯦ ꯁꯥꯔꯀꯣ꯫ ꯌꯦꯁ꯫ ꯑꯗꯣ ꯑꯩꯈꯣꯏꯒꯤ ꯊꯥ 2ꯒꯨꯝꯕ 3ꯒꯨꯝꯕ ꯂꯩꯔꯒ ꯑꯃꯨꯛ ꯍꯧꯕ ꯍꯥꯏꯇꯥꯔꯦ꯫ ꯁꯥꯔ, ꯍꯧꯖꯤꯛꯁꯤꯅ ꯑꯩꯈꯣꯏꯒꯤ ꯈꯣꯏꯗꯧ ꯃꯈꯥꯁꯤꯗ ꯊꯤꯟꯈꯠ ꯊꯤꯟꯈꯠ ꯇꯧꯔꯒ ꯍꯧꯖꯤꯛꯁꯦ ꯁꯥꯔꯤ ꯁꯥꯔꯤ ꯊꯤꯟꯈꯠ ꯊꯤꯟꯈꯠ ꯑꯗꯨꯝ ꯇꯧ ꯂꯩꯕ꯫ ꯈꯣꯒꯦꯟ, ꯃꯗꯨ ꯑꯩꯈꯣꯏꯒꯤ ꯇꯦꯁꯀꯨꯝꯕ, ꯑꯜꯇ꯭ꯔꯥꯁꯥꯎꯟꯒꯨꯝꯕ ꯅꯠꯇ꯭ꯔꯒ ꯑꯩꯈꯣꯏꯒꯤ ꯃꯦꯗꯤꯁꯤꯟ ꯗꯣꯛꯇꯔ ꯅꯠꯇ꯭ꯔꯒ ꯑꯦꯅꯤ ꯗꯣꯛꯇꯔ ꯑꯃ ꯇꯥꯟꯅꯕꯤꯕ ꯂꯩꯕꯤꯈ꯭ꯔꯕ꯭ꯔꯣ? ꯑꯗꯨꯝ ꯌꯦꯡꯗꯕ꯭ꯔꯥ? ꯁꯥꯔ, ꯑꯩꯅ ꯑꯜꯇ꯭ꯔꯥꯁꯥꯎꯟ ꯂꯧꯔꯒ ꯌꯦꯡꯖꯔꯦ ꯍꯥꯏꯇꯥꯔꯦꯀꯣ꯫ ꯍꯥꯏꯕꯤꯌꯨ꯫ ꯑꯗꯣ ꯅꯨꯡꯀꯨꯞꯀꯨꯝꯕ ꯁꯥꯔ ꯈꯔ ꯂꯩꯅ ꯍꯥꯏꯕꯤꯕ꯫ ꯅꯨꯡꯀꯨꯞꯀꯨꯝꯕ ꯈꯔ ꯂꯩ ꯍꯥꯏꯔꯦꯕ꯫ MMꯗꯤ ꯀꯌꯥꯃꯨꯛ ꯆꯥꯎꯏ ꯈꯣꯠꯂꯤ ꯀꯥꯏꯅ ꯍꯥꯏꯕꯤꯔꯛꯀꯦ? ꯑꯗꯨꯗꯤ ꯁꯥꯔ, ꯑꯗꯨꯗꯤ ꯄꯜꯂꯛꯇꯦ, ꯅꯨꯡꯀꯨꯞ ꯈꯔ ꯂꯩꯅ ꯍꯥꯏꯕꯤꯔꯛꯄ꯫ ꯑꯗꯨꯅ ꯑꯗꯨꯒ ꯃꯇꯝ ꯀꯌꯥꯝ ꯀꯨꯏꯔꯒꯦꯕ? ꯁꯥꯔ, ꯌꯦꯡꯕꯁꯤ, ꯑꯩꯅ ꯌꯦꯡꯕꯁꯦ ꯊꯥ ꯑꯃꯗꯤ ꯐꯥꯔꯕ꯫ ꯑꯣꯀꯦ, ꯑꯣꯀꯦ, ꯑꯣꯀꯦ꯫ ꯍꯥꯏꯕꯤꯌꯨ, ꯍꯥꯏꯕꯤꯌꯨ꯫ ꯑꯗꯣ ꯁꯥꯔ, ꯑꯩꯅ ꯑꯃꯨꯛ ꯍꯥꯏꯖꯅꯤꯡꯉꯤꯅ, ꯑꯩꯈꯣꯏꯒꯤ ꯑꯌꯨꯛ ꯅꯨꯡꯊꯤꯟꯗꯗꯤ ꯁꯥꯔ ꯀꯌꯥ ꯇꯧꯗꯦꯕ꯫ ꯅꯨꯃꯤꯗꯥꯡꯒꯨꯝꯕ? ꯌꯥꯆꯪꯕꯒꯤ ꯇꯥꯏꯃꯤꯡ, ꯑꯩꯈꯣꯏ ꯆꯥꯛ ꯆꯥꯕꯒꯤ ꯇꯥꯏꯃꯤꯡꯁꯦ ꯊꯤꯟꯀꯠ ꯊꯤꯟꯀꯠ ꯇꯧꯔꯒ, ꯀꯩꯅꯣꯁꯦ, ꯄꯨꯛꯁꯤꯗ ꯕꯨꯞ ꯕꯨꯞ ꯂꯥꯎꯕꯒꯨꯝꯕ, ꯑꯩꯈꯣꯏꯒꯤ ꯅꯨꯡꯁꯤꯠꯁꯨ ꯂꯩꯕꯒꯨꯝꯕꯒꯤ ꯃꯑꯣꯡ ꯑꯃ ꯁꯨꯝ ꯇꯧꯕ ꯍꯥꯏꯇꯥꯔꯦ꯫ ꯌꯦꯁ꯫ ꯑꯗꯣ ꯁꯥꯔ, ꯁꯤꯕꯨ ꯅꯨꯡꯗꯨ ꯂꯩꯕꯅ ꯑꯣꯏꯗꯣꯔꯤꯕ꯭ꯔꯥ? ꯑꯩꯈꯣꯏꯒꯤ ꯕꯨꯞ ꯂꯥꯎꯕꯁꯦ꯫ ꯃꯗꯨꯒꯤ ꯄꯥꯎꯈꯨꯝꯁꯨ ꯇꯥꯃꯤꯟꯅꯔꯁꯤ꯫ ꯑꯗꯨꯒ ꯍꯧꯖꯤꯛ ꯏꯪꯕ ꯍꯧꯔꯛꯑꯕꯅꯤꯅ ꯅꯨꯡꯒꯤ ꯂꯦꯡꯕ ꯊꯤꯡꯕꯁꯤ ꯈꯔ ꯏꯪꯕ ꯃꯇꯝ ꯁ꯭ꯋꯥꯏꯁꯤꯁꯨ ꯈꯔ ꯈꯔ ꯍꯧꯒꯟꯒꯨꯝ ꯇꯧꯏ꯫ ꯑꯦꯅꯤꯋꯦ, ꯗꯣꯛꯇꯔꯗꯒꯤ ꯄꯥꯎꯈꯨꯝ ꯇꯥꯕꯤꯁꯤ, ꯈꯣꯒꯦꯟ꯫ ꯃꯥꯒꯤꯁꯤ ꯉꯁꯥꯏꯒꯤ ꯃꯥꯅ ꯆꯥꯕꯒꯤ ꯑꯃ ꯍꯥꯏꯕꯗꯣ, ꯃꯁꯤ ꯌꯥꯝꯅ ꯀꯤꯗꯅꯤꯒꯗꯤ ꯃꯔꯤ ꯂꯩꯅꯗꯧ ꯃꯥꯟꯗꯦ꯫ ꯉꯁꯥꯏꯒꯤ ꯅꯨꯡ ꯃꯆꯥ ꯃꯆꯥ ꯂꯩꯕꯗꯨꯗꯤ ꯑꯩꯈꯣꯏꯅ ꯏꯁꯤꯡ ꯂꯤꯇꯔ 3 3 ꯊꯛꯄ ꯀꯣ, ꯑꯗꯒꯤ ꯊꯨꯝ ꯈꯔ ꯍꯟꯊꯅ ꯆꯥꯕ, ꯁꯤꯅ ꯑꯗꯨꯝ ꯀꯟꯇ꯭ꯔꯣꯜ ꯇꯧꯈ꯭ꯔꯅꯦꯕ꯫ ꯉꯁꯥꯏꯒꯤ ꯃꯥꯅ ꯉꯁꯥꯏꯒꯤ ꯈꯣꯏꯗꯧ ꯃꯈꯥꯗ ꯍꯥꯏꯔꯤꯗꯨꯅꯤꯅ ꯉꯁꯥꯏꯒꯤ ꯁꯤꯁꯦ ꯑꯩꯈꯣꯏꯒꯤ ꯊꯤꯕꯣꯡ ꯊꯤꯔꯤꯜ ꯂꯩꯕ ꯃꯄꯥꯅꯤꯀꯣ꯫ ꯑꯗꯨꯅ ꯃꯥꯏꯁꯦ ꯏꯟꯗꯥꯏꯖꯦꯁꯟꯒꯨꯝꯕ ꯈꯔ ꯇꯧꯔꯝꯗꯧ ꯃꯥꯜꯂꯦ, ꯍꯥꯏꯗꯤ ꯉꯁꯥꯏꯒꯤ ꯆꯥꯕ ꯊꯛꯄꯗ ꯈꯔ ꯆꯥꯕ ꯊꯛꯄꯒ꯫ ꯑꯗꯣ ꯑꯆꯝꯕ ꯈꯔ ꯆꯥꯔꯒ, ꯑꯗꯒꯤ ꯑꯩꯈꯣꯏ ꯉꯁꯥꯏꯒꯤ ꯇꯨꯝꯅꯕ ꯍꯤꯗꯥꯛ ꯂꯩꯕꯅꯤ ꯑꯗꯨꯝ, ꯐꯥꯔꯃꯥꯁꯤꯗ ꯑꯗꯨꯝ ꯐꯪꯕꯅꯤꯀꯣ꯫ ꯁꯤꯃ ꯈꯤꯇꯪ ꯇꯧꯔ ꯑꯗꯨꯝ ꯌꯥꯅꯤꯗ꯫ ꯌꯥꯝ ꯀꯟꯅ ꯌꯨꯔꯣꯂꯣꯖꯤꯒꯗꯤ ꯔꯤꯂꯦꯇꯦꯗ ꯑꯣꯏꯕꯗꯤ ꯃꯥꯟꯗꯦ ꯃꯑꯣꯡꯁꯦ꯫ ꯑꯣꯀꯦ꯫ ꯑꯦꯅꯤꯋꯦ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ, ꯁꯥꯔ, ꯑꯩ ꯍꯩꯔꯣꯛꯇꯒꯤ ꯃꯅꯤꯇꯣꯝꯕ꯫ ꯍꯥꯏꯕꯤꯁꯤ, ꯗꯣꯛꯇꯔꯗꯤ ꯀꯔꯤ ꯈꯪꯕꯤꯅꯤꯡꯉꯤ? ꯁꯥꯔ, ꯑꯩ ꯂꯦꯡꯁꯤꯟꯕꯤꯔꯤꯕ ꯗꯥꯛꯇꯔꯒ ꯗꯥ ꯖꯦꯝꯁꯀ ꯏꯍꯥꯟ ꯍꯥꯟꯃꯛꯇꯗ ꯊꯥꯒꯠꯆꯔꯤ꯫ ꯍꯥꯏꯕꯤꯌꯨ, ꯍꯥꯏꯕꯤꯌꯨ, ꯋꯥꯍꯪ ꯍꯪꯕꯤꯌꯨ꯫ ꯑꯩꯅ ꯑꯦꯛꯁꯄꯥꯔꯠꯇ ꯉꯁꯤ ꯍꯪꯅꯤꯡꯕꯁꯤ, ꯑꯩꯁꯤ ꯍꯥꯟꯅ ꯑꯩꯈꯣꯏꯒꯤ ꯊꯤꯔꯤꯟꯁꯤꯗ ꯑꯩꯈꯣꯏ ꯈꯤꯇꯪ ꯄꯣꯝꯊꯣꯛꯑꯦ, ꯑꯗꯨꯅ ꯒꯧꯍꯥꯇꯤ ꯆꯠꯂꯒ ꯀꯛꯎꯔꯦꯕ꯫ ꯑꯗꯨꯒꯤ ꯃꯇꯨꯡꯗ ꯑꯃꯨꯛ ꯆꯍꯤ ꯂꯩꯔꯒ ꯅꯨꯡꯉꯥꯏꯔꯛꯇꯕꯗꯒꯤ ꯗꯥꯛꯇꯔ ꯁꯨꯔꯦꯁ ꯀ꯭ꯋꯥꯀꯩꯊꯦꯜꯒꯤꯗ ꯑꯃꯨꯛ ꯌꯦꯡꯍꯜꯂꯦ꯫ ꯑꯗ ꯑꯃꯒ ꯑꯃꯨꯛ ꯃꯣꯏ ꯀꯛꯄ ꯂꯣꯏꯔꯝꯗꯅ ꯑꯃꯒ ꯑꯃꯨꯛ ꯀꯛꯑꯦꯕꯀꯣ꯫ ꯑꯗꯨ ꯀꯣꯔꯣꯅꯥ ꯃꯔꯛ ꯑꯣꯏꯗꯅ ꯃꯥꯅ ꯆꯦꯛ ꯂꯥꯛꯑꯣ ꯍꯥꯏꯕ ꯃꯇꯝꯗꯨꯗ ꯆꯠꯂꯨꯗ꯭ꯔꯦ꯫ ꯑꯗꯨꯗꯒꯤ ꯑꯃꯨꯛ ꯃꯊꯪ ꯆꯠꯂꯨꯕ ꯃꯇꯝꯗ ꯃꯥꯅ ꯍꯥꯏꯔꯦ, "ꯑꯁ, ꯅꯪꯒꯤꯁꯤꯗꯤ ꯐꯔꯦ ꯑꯌꯥꯝꯕ ꯂꯣꯏꯅ꯫ ꯑꯗꯨ ꯆꯤꯛꯄ ꯁꯥꯔꯁꯤ ꯗꯥꯛꯇꯔ ꯀꯃꯥꯏꯅ ꯇꯧꯁꯤꯒꯦ?" ꯈꯟ꯫ ꯑꯗꯨ ꯅꯪ ꯀꯩꯒꯨꯝꯕ ꯑꯃ ꯂꯩꯔꯝꯕ ꯌꯥꯏ, ꯑꯝꯇ ꯑꯜꯇ꯭ꯔꯥꯁꯥꯎꯟ ꯂꯧꯊꯣꯛꯑꯒ ꯑꯝꯇ ꯌꯦꯡꯁꯦꯅ꯫ ꯑꯜꯇ꯭ꯔꯥꯁꯥꯎꯟ ꯂꯧꯊꯣꯛꯀꯥꯟꯗ ꯅꯨꯡ ꯑꯩꯈꯣꯏꯒꯤ 4, 5ꯀꯤ ꯑꯣꯏꯕ ꯅꯨꯡ ꯑꯅꯤ ꯑꯍꯨꯝ ꯀꯣ꯫ ꯍꯣꯏ꯫ ꯑꯗꯣ ꯌꯦꯠ ꯊꯪꯕ ꯀꯤꯗꯅꯤꯁꯤꯗ ꯂꯩꯔꯦꯕ꯫ ꯍꯣꯏ꯫ ꯃꯁꯤꯅ ꯑꯩꯅ ꯂꯧꯊꯣꯛꯀꯦꯅ ꯂꯥꯛꯄ ꯃꯇꯝꯁꯤꯗ ꯍꯟꯗꯛꯀꯤ ꯀꯣꯔꯣꯅꯥꯒꯤ ꯃꯇꯝꯁꯦ ꯑꯃꯨꯛ ꯂꯥꯛꯁꯤꯜꯂꯛꯄꯗꯒꯤ, ꯁꯦꯀꯦꯟ ꯋꯦꯕꯁꯤ ꯂꯥꯛꯄꯗꯒꯤ, ꯍꯥꯏꯗꯤ ꯑꯩ ꯍꯥꯟꯅꯒꯤ ꯀꯣꯂꯤꯛꯀꯤ ꯈꯔꯁꯨ ꯂꯩꯕꯒ, ꯑꯗꯩ ꯀꯣꯔꯣꯅꯥꯁꯤ ꯑꯃꯨꯛ ꯂꯧꯔꯒꯗꯤ ꯆꯍꯤꯅꯒ ꯑꯩꯈꯣꯏ 50 ꯑꯣꯚꯔ ꯑꯣꯏꯁꯤꯜꯂꯛꯄꯅꯤꯅꯀꯣ꯫ ꯊꯥꯒꯠꯆꯔꯤ ꯃꯅꯤꯇꯣꯝꯕ꯫ ꯑꯗꯣ ꯋꯥꯍꯪꯗ ꯂꯥꯛꯁꯤꯜꯂꯛꯁꯤ꯫ ꯑꯗꯣ, ꯍꯣꯏ, ꯋꯥꯍꯪꯗ ꯑꯩ ꯍꯥꯏꯒꯦ꯫ ꯋꯥꯍꯪꯗ ꯂꯥꯛꯁꯤꯜꯂꯛꯁꯤ꯫ ꯗꯣꯛꯇꯔꯗꯒꯤ ꯑꯩꯒꯤ ꯈꯪꯕ ꯌꯥꯕꯁꯤ ꯀꯔꯤ ꯂꯩ? ꯍꯧꯖꯤꯛ ꯅꯨꯡꯁꯤ 4 mm ꯈꯔ ꯂꯩꯔꯦ꯫ ꯍꯥꯏꯕꯤꯌꯨ꯫ ꯑꯗꯣ ꯅꯨꯡꯁꯤ ꯍꯧꯖꯤꯛ ꯑꯩ ꯆꯍꯤ ꯊꯥ 8ꯃꯛꯇꯤ ꯐꯥꯔꯦ, ꯑꯗꯨ ꯆꯥꯎꯕꯁꯤ ꯍꯦꯟꯒꯠꯂꯝꯃꯗ꯭ꯔꯥ ꯍꯥꯏꯅ ꯅꯤꯡꯉꯦꯕ꯫ ꯑꯗꯨ ꯃꯁꯤ ꯑꯩꯈꯣꯏ ꯌꯥꯝ ꯊꯨꯅ ꯂꯧꯊꯣꯛꯍꯧꯕꯅ ꯐꯔꯤꯕ꯭ꯔꯥ? ꯍꯧꯖꯤꯛ ꯃꯄꯥꯟ ꯏꯄꯥꯟ ꯊꯣꯛꯄ ꯃꯇꯝꯗ ꯑꯩꯁꯦ ꯑꯩꯈꯣꯏꯒꯤ ꯏꯊꯣꯡ ꯐꯥꯠꯄꯒꯤ ꯏꯁꯤꯡ ꯆꯦꯟꯊꯣꯛ ꯑꯗꯨꯃꯥꯏꯅ ꯊꯕꯥꯛ, ꯑꯩꯈꯣꯏ ꯄꯨꯛꯁꯤꯗꯒꯤ ꯃꯄꯥꯟ ꯊꯣꯛꯄ ꯃꯇꯝꯗ ꯖꯤꯔꯤ ꯖꯤꯔꯤ ꯆꯦꯟꯊꯔꯛꯄꯒꯤ ꯃꯑꯣꯡꯒꯤ ꯂꯣꯏꯔꯕ꯭ꯔꯥ ꯍꯥꯏꯅꯁꯨ ꯅꯤꯡꯕ, ꯑꯃꯨꯛꯁꯨ ꯂꯣꯏꯗꯕꯀꯣ꯫ ꯑꯗꯨꯒꯨꯝꯕ ꯈꯔ ꯂꯩ꯫ ꯑꯗꯨꯅ ꯀꯤꯗꯅꯤꯗ ꯁꯣꯛꯑꯝꯕꯒꯤ ꯃꯔꯝ ꯂꯩꯕ꯭ꯔꯥ, ꯅꯨꯡꯁꯤ ꯆꯥꯎꯔꯝꯃꯗ꯭ꯔꯥ, ꯃꯁꯤ ꯌꯥꯝ ꯊꯨꯅ ꯂꯧꯊꯣꯛꯍꯧꯕꯅ ꯐꯒꯗ꯭ꯔꯥ ꯍꯥꯏꯕꯁꯤ ꯑꯩꯅ ꯗꯥꯛꯇꯔꯗꯒꯤ ꯌꯥꯝ ꯊꯥꯒꯠꯆꯔꯤ ꯃꯅꯤꯇꯣꯝꯕ꯫ ꯃꯔꯨ ꯑꯣꯏꯅ ꯑꯗꯨꯝ ꯀꯩꯅꯣꯁꯨ ꯑꯜꯇ꯭ꯔꯥꯁꯥꯎꯟꯁꯨ ꯗꯔꯀꯥꯔ ꯂꯩꯔꯅꯤ, ꯃꯔꯝꯗꯤ ꯀꯤꯗꯅꯤ ꯌꯦꯡꯗ꯭ꯔꯗꯤ ꯌꯥꯔꯣꯏ꯫ ꯈꯔ ꯑꯗꯨꯝ ꯌꯦꯡꯕ ꯆꯪꯉꯦ꯫ ꯑꯗꯨ ꯗꯣꯛꯇꯔꯗꯒꯤ ꯆꯞ ꯆꯥꯕ ꯄꯥꯎꯈꯨꯝꯁꯤ ꯇꯥꯕꯤꯔꯁꯤ꯫ ꯉꯁꯥꯏꯒꯤ ꯃꯥꯅ ꯁꯥꯏꯖ ꯍꯥꯏꯈꯤꯕꯗꯣ, ꯇꯥꯃꯣꯅ ꯁꯥꯏꯖ ꯍꯥꯏꯈꯤꯕꯁꯦ 4 mm ꯃꯨꯛ ꯍꯥꯏꯀꯣ꯫ 4 mm ꯁꯤꯗꯤ ꯑꯁꯦꯡꯕ ꯍꯥꯏꯔꯒꯗꯤ ꯇ꯭ꯔꯤꯠꯃꯦꯟ ꯗꯔꯀꯥꯔ ꯂꯩꯇꯦ꯫ ꯑꯩꯈꯣꯏꯅ ꯑꯆꯝꯕ ꯇ꯭ꯔꯤꯠꯃꯦꯟ ꯍꯥꯏꯔꯒꯗꯤ ꯉꯁꯥꯏꯒꯤ ꯏꯁꯤꯡ ꯐꯖꯅ ꯊꯛꯄ, ꯂꯤꯇꯔ 3 3 ꯊꯛꯄꯀꯣ, ꯑꯗꯒꯤ ꯊꯨꯝ ꯈꯔ ꯍꯟꯊꯅ ꯆꯥꯕ, ꯁꯤ ꯇꯧꯔ ꯌꯥꯅꯦꯕ꯫ ꯕꯠ ꯉꯁꯥꯏꯒꯤ ꯏꯁꯤꯡ ꯆꯠꯄꯒꯤ ꯄ꯭ꯔꯣꯕ꯭ꯂꯦꯝ ꯑꯃ ꯍꯥꯏꯈꯤꯕꯗꯣ, ꯑꯩꯒꯤ ꯋꯥꯈꯜꯗꯗꯤ ꯉꯁꯥꯏ ꯄ꯭ꯔꯣꯁꯇꯦꯠꯀꯤ ꯄ꯭ꯔꯣꯕ꯭ꯂꯦꯝ ꯂꯩꯔꯝꯗꯧ ꯃꯥꯜꯂꯦ꯫ ꯉꯁꯥꯏꯒꯤ ꯆꯍꯤꯗꯨꯒꯁꯨ꯫ ꯆꯍꯤꯁꯤꯒ ꯆꯥꯟꯅꯕ, ꯑꯗꯒꯤ ꯃꯥꯅ ꯉꯁꯥꯏ ꯆꯤꯡꯁꯤꯟꯕ ꯈꯣꯠꯆꯤꯟꯕ ꯈꯔ ꯍꯥꯏꯗꯣ, ꯑꯗꯨꯅ ꯄ꯭ꯔꯣꯁꯇꯦꯠꯀꯤ ꯑꯃꯨꯛꯇꯪ ꯁꯥꯏ ꯁꯦꯡꯊꯣꯛꯑꯒ ꯍꯤꯗꯥꯛ ꯈꯔ ꯊꯥꯔꯒ ꯑꯗꯨꯝ ꯌꯥꯅꯤ꯫ ꯑꯗꯣ ꯀꯤꯗꯅꯤꯒꯤꯗꯨꯗꯤ ꯊꯣꯏꯅ ꯌꯥꯝ ꯀꯟꯅ ꯑꯀꯥꯏꯕ ꯂꯩꯔꯣꯏꯅ ꯈꯟꯖꯩ꯫ ꯏꯁꯤꯡꯒꯨꯝꯕ ꯊꯛꯄꯤꯕ, ꯑꯗꯒꯤ ꯊꯨꯝ ꯍꯟꯊꯅ ꯆꯥꯕ, ꯑꯗꯨ ꯇꯧꯔꯒ ꯑꯗꯨꯝ ꯌꯥꯅꯤꯗ꯫ ꯏꯁꯤꯡ ꯈꯔ ꯌꯥꯝ ꯊꯛꯄꯤꯕ, ꯊꯨꯝ ꯈꯔ ꯍꯟꯊꯅ ꯆꯥꯕꯤꯕ, ꯑꯗꯨꯒ ꯑꯃꯨꯛꯇꯪ ꯄ꯭ꯔꯣꯁꯇꯦꯠꯀꯤ ꯂꯩꯔꯤꯕ ꯄ꯭ꯔꯣꯁꯇꯦꯠꯀꯤꯁꯦ ꯇꯦꯁꯇꯤ ꯑꯃꯨꯛꯇꯪ ꯇꯧꯊꯣꯛꯄꯤꯕ ꯍꯥꯏꯇꯥꯔꯦ꯫ ꯃꯁꯤꯃ ꯇꯧꯊꯣꯛꯄꯤꯔꯒ ꯑꯩꯅ ꯉꯁꯥꯏ ꯌꯨꯔꯣꯐ꯭ꯂꯣꯃꯤꯇ꯭ꯔꯤ ꯍꯥꯏꯖꯕꯗꯣ, ꯃꯥꯒꯤ ꯌꯨꯔꯤꯟꯁꯦ ꯀꯃꯥꯏ ꯀꯌꯥꯝ ꯐ꯭ꯂꯣ ꯂꯩꯒꯦ ꯈꯣꯠꯀꯦꯗꯣ ꯑꯃꯨꯛꯇꯪ ꯌꯦꯡꯊꯣꯛꯑꯒ ꯍꯤꯗꯥꯛ ꯈꯔ ꯊꯥꯔꯒ ꯑꯗꯨꯝ ꯌꯥꯅꯤ꯫ ꯑꯣꯄꯔꯦꯁꯟꯃꯛꯇꯤ ꯀꯤꯗꯅꯤꯒꯤꯗꯨ ꯗꯔꯀꯥꯔ ꯂꯩꯔꯣꯏꯅ ꯈꯟꯖꯩ꯫ ꯑꯣꯀꯦ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯀꯔꯤ, ꯂꯤꯂꯣꯡ ꯑꯇꯧꯐꯝꯗꯒꯤꯅꯦꯕ꯫ ꯀꯔꯤ, ꯁꯤꯃꯥ ꯀꯧꯋꯦ꯫ ꯑꯗꯣ ꯑꯩꯒꯤꯁꯦ ꯈꯪꯕ꯭ꯔꯥ, ꯈꯣꯏ ꯃꯈꯥꯁꯤꯗ ꯀꯟꯅ ꯀꯟꯅ ꯅꯥꯔꯒ ꯆꯤꯡꯈꯠꯄ ꯌꯥꯗꯕ꯫ ꯑꯗꯩ ꯁꯤ ꯍꯦꯛ ꯐꯈ꯭ꯔꯒꯅ ꯑꯣꯏꯔꯣꯝꯒꯤꯁꯤꯗ ꯑꯩꯈꯣꯏꯒꯤ ꯀꯛ ꯀꯛ ꯊꯤꯟꯕ, ꯀꯔꯤ, ꯅꯤꯡꯁꯥꯒ ꯊꯤꯟꯕ ꯈꯣꯠ ꯊꯤꯟꯖꯤꯟꯕ꯫ ꯇꯦꯁꯀꯨꯝꯕ ꯈꯣꯠꯄ ꯇꯧꯕꯤꯈꯤꯕ ꯈꯣꯠꯄꯗꯤ ꯀꯔꯤꯝ ꯂꯩꯇ꯭ꯔꯤꯕ꯭ꯔꯣ? ꯂꯩꯇ꯭ꯔꯤ꯫ ꯑꯣꯀꯦ꯫ ꯑꯗꯨ ꯍꯥꯏꯕꯤꯌꯨ, ꯍꯥꯏꯕꯤꯌꯨ꯫ ꯁꯥꯔ, ꯍꯥꯏꯕꯤꯌꯨ꯫ ꯀꯔꯤ, ꯑꯩ ꯊꯕꯥꯛꯁꯦ, ꯃꯣꯏꯁꯤ ꯀꯔꯤꯝ ꯏꯁꯤꯡ ꯄꯣꯠ ꯑꯔꯨꯝꯕ, ꯑꯗꯒꯤ ꯂꯣꯡꯁꯨꯠ ꯁꯨꯕ, ꯑꯗꯒꯤ ꯆꯦꯡ ꯈꯩꯕ ꯈꯣꯠꯄ, ꯁꯤꯁꯦ ꯇꯧꯔꯨꯕ ꯈꯣꯠꯂꯨꯕꯁꯦ ꯌꯥꯝ ꯅꯥꯕ꯫ ꯑꯗꯨꯝꯕ ꯑꯃꯁꯨ ꯂꯩ꯫ ꯑꯗꯣ ꯄꯥꯎꯈꯨꯝ ꯇꯥꯕꯤꯁꯤ ꯗꯣꯛꯇꯔꯗꯒꯤꯀꯣ꯫ ꯉꯁꯥꯏꯒꯤ ꯑꯩꯈꯣꯏ ꯏꯆꯦ ꯑꯃꯅ ꯍꯪꯉꯤꯁꯦ ꯑꯌꯥꯝꯕ ꯃꯥꯁꯦ ꯚꯤꯇꯥꯃꯤꯟ ꯋꯥꯠꯂꯝꯗꯧ ꯃꯥꯜꯂꯦ ꯃꯥꯏ ꯃꯑꯣꯡꯁꯦ꯫ ꯍꯥꯏꯗꯤ ꯉꯁꯥꯏ ꯃꯥꯅ ꯍꯥꯏꯔꯤꯕ ꯂꯥꯏꯅꯥꯁꯤ, ꯅꯥꯔꯤꯕ ꯃꯌꯥꯝꯁꯦ ꯚꯤꯇꯥꯃꯤꯟ ꯋꯥꯠꯂꯀꯥꯟꯗꯁꯨ ꯍꯦꯛ ꯇꯧꯋꯦ꯫ ꯚꯤꯇꯥꯃꯤꯟ D ꯑꯅ ꯑꯃ ꯂꯩꯌꯦꯕꯀꯣ, ꯃꯁꯤꯒꯤ ꯂꯥꯏꯅꯥ ꯍꯥꯏꯇꯥꯔꯦ꯫ ꯃꯁꯤꯒꯤ ꯑꯩꯈꯣꯏꯒꯤ ꯍꯧꯖꯤꯛ ꯀꯣꯔꯣꯅꯥꯒ ꯂꯩꯕꯁꯤꯗ ꯃꯤꯁꯦ ꯇꯨꯃꯤꯟꯅ ꯌꯨꯝ ꯌꯨꯝꯗ ꯂꯩꯔꯒ ꯃꯄꯥꯟꯒ ꯊꯣꯛꯇꯕ ꯃꯌꯥꯝ ꯇꯧꯈꯤꯕꯁꯦ, ꯅꯨꯡꯁꯥꯗꯒꯤ ꯐꯪꯒꯗꯕ ꯚꯤꯇꯥꯃꯤꯟꯅꯦ ꯚꯤꯇꯥꯃꯤꯟ D ꯍꯥꯏꯁꯦ ꯌꯥꯝ꯫ ꯑꯗꯨꯅ ꯌꯨꯝ ꯌꯨꯝꯗ ꯂꯩꯈꯤꯕ ꯊꯣꯛꯈꯤꯗꯕ ꯃꯌꯥꯝꯗꯨꯅ ꯃꯔꯝ ꯑꯣꯏꯔꯒ ꯍꯧꯖꯤꯛꯁꯦ ꯚꯤꯇꯥꯃꯤꯟ Dꯒꯤ ꯂꯦꯚꯦꯜꯁꯦ ꯌꯥꯝ ꯋꯥꯠꯂꯦꯕ꯫ ꯑꯗꯨꯅ ꯚꯤꯇꯥꯃꯤꯟ Dꯒꯤ ꯂꯦꯚꯦꯜ ꯑꯃ ꯌꯦꯡꯊꯣꯛꯄ ꯑꯃ ꯗꯔꯀꯥꯔ ꯂꯩ꯫ ꯉꯁꯥꯏ ꯚꯤꯇꯥꯃꯤꯟ Dꯁꯤ ꯋꯥꯠꯂꯒꯗꯤ ꯂꯥꯏꯅꯥ ꯂꯣꯏ ꯅꯥꯏ ꯍꯥꯏꯇꯥꯔꯦ꯫ ꯁ꯭ꯀꯤꯟꯗꯩ ꯍꯧꯔꯒ ꯑꯦꯅꯤ ꯂꯥꯏꯅꯥꯁꯦ ꯚꯤꯇꯥꯃꯤꯟ D ꯋꯥꯠꯂꯒ ꯇꯧꯋꯦ꯫ ꯚꯤꯇꯥꯃꯤꯟ Dꯒꯤ ꯂꯦꯚꯦꯜ ꯑꯃ ꯌꯦꯡꯊꯣꯛꯄꯤꯕ ꯑꯃ ꯃꯗꯨꯁꯨ ꯗꯔꯀꯥꯔ ꯆꯦꯛ ꯂꯩꯀꯣ꯫ ꯆꯪꯉꯦ꯫ ꯔꯦꯗꯤꯑꯣ ꯇꯥꯕꯤꯔꯒꯗꯤ, ꯑꯗꯨꯒ ꯉꯁꯥꯏ ꯆꯤꯡꯅꯕ ꯂꯩꯔꯒꯁꯨ ꯗꯣꯛꯇꯔꯒꯤ ꯃꯅꯥꯛꯇ ꯑꯦꯅꯤ ꯌꯨꯔꯣꯂꯣꯖꯤ ꯑꯣꯏꯒꯦꯔꯥ ꯀꯔꯤ ꯑꯃ ꯌꯦꯡꯕꯤꯕ ꯑꯃ ꯆꯪꯉꯦ꯫ ꯆꯤꯡꯅꯕꯗꯨ ꯇꯦꯁ ꯇꯧꯗ꯭ꯔꯗꯤ ꯗꯥꯏꯒꯅꯣꯁ ꯇꯧꯕꯗ ꯈꯔ ꯂꯨꯒꯗꯧꯔꯤꯅꯤ꯫ ꯑꯗꯣꯝꯅ ꯍꯥꯏꯕꯤꯔꯛꯄ ꯋꯥꯍꯩꯗꯨꯒꯤꯗꯤ ꯗꯣꯛꯇꯔꯅ ꯄꯥꯎꯈꯨꯝ ꯄꯤꯕꯤꯔꯦ꯫ ꯑꯗꯨꯕꯨ ꯑꯗꯣꯝꯒꯤ ꯏꯁꯥꯗ ꯀꯔꯤ ꯇꯧꯔꯤ ꯍꯥꯏꯕꯗꯨꯗꯤ ꯌꯦꯡꯊꯣꯛꯄ ꯑꯃꯗꯤ ꯆꯪꯉꯦ ꯍꯥꯏꯇꯥꯔꯦ꯫ ꯑꯃꯨꯛꯇꯪ ꯃꯁꯤꯒꯤ ꯌꯦꯡꯊꯣꯛꯑꯒ, ꯑꯃꯨꯛꯇꯪ ꯍꯥꯏꯗꯤ ꯌꯦꯡꯊꯣꯛꯑꯒ꯫ ꯑꯅꯛꯄ ꯑꯗꯨꯝ PHC ꯃꯌꯥꯝꯗꯨꯁꯨ ꯂꯣꯏ ꯂꯩꯕꯅꯦ, ꯇꯦꯁ ꯇꯧꯕ ꯌꯥꯕꯀꯣ, ꯑꯃꯨꯛꯇꯪ ꯇꯦꯁ ꯇꯧꯕ ꯌꯥꯕ ꯃꯐꯝ ꯑꯃ ꯇꯧꯔꯒ ꯀꯔꯤꯅꯣ ꯍꯥꯏꯕꯗꯨꯃꯗꯤ ꯇꯪꯗꯥꯡꯕ ꯈꯪꯕ ꯐꯩ꯫ ꯃꯔꯝꯗꯤ ꯀꯤꯗꯅꯤꯒꯤ ꯃꯇꯥꯡꯁꯤꯗꯤ ꯀꯔꯤꯒꯨꯝꯕ ꯅꯨꯡ ꯂꯩꯔꯒ ꯄꯟꯁꯤꯟꯗꯅ ꯂꯩꯔꯝꯃꯒꯗꯤ, ꯃꯁꯤ ꯀꯨꯏꯔꯛꯑꯀꯥꯟꯗ ꯀꯤꯗꯅꯤ ꯐꯦꯜ ꯑꯣꯏꯗꯣꯔꯤꯕꯅꯤ, ꯑꯋꯥꯕ ꯑꯣꯏꯗꯣꯔꯤꯕꯅꯤ꯫ ꯃꯔꯛꯁꯤꯗ ꯔꯣꯃꯥꯁꯤꯅꯤ ꯆꯅꯨ ꯑꯊꯣꯛꯄꯝꯅ, "ꯇꯥꯃꯣ, ꯑꯩꯒꯤꯁꯦ 2009ꯗ ꯀꯤꯗꯅꯤꯗ ꯅꯨꯡ ꯂꯩꯕꯗꯒꯤ, ꯅꯨꯡ ꯂꯩꯕ ꯍꯧꯔꯛꯈꯤ, ꯍꯤꯗꯥꯛ ꯆꯥꯔꯒ ꯑꯗꯨꯝ ꯀꯦꯟꯈꯤ, ꯆꯍꯤ 3-4 ꯂꯩꯔꯒ ꯑꯃꯨꯛ ꯍꯦꯛꯇ ꯂꯥꯛꯏ, ꯃꯁꯤꯕꯨ ꯀꯔꯤ ꯊꯣꯏꯗꯣꯛꯄ ꯇꯧꯔꯣꯏꯗ꯭ꯔꯥ ꯍꯥꯏꯕ ꯋꯥꯐꯝ ꯑꯃ ꯍꯥꯏꯕꯤꯔꯦ꯫ ꯀꯣꯂꯔ ꯑꯃꯁꯨ ꯍꯣꯜ ꯇꯧꯕꯤꯔꯤ꯫ ꯔꯣꯃꯥꯁꯤꯅꯤ, ꯄꯥꯎꯈꯨꯝꯁꯤ ꯀꯔꯤ ꯍꯥꯏꯕꯤꯅꯤꯡꯉꯤ? ꯈꯔ ꯂꯩꯔ ꯑꯃꯨꯛ ꯍꯧꯔꯛꯄ꯫ ꯁꯤꯒꯤ ꯇꯥꯃꯣ ꯀꯩꯅꯣꯁꯦ, ꯁ꯭ꯇꯣꯟ ꯐꯣꯔꯃꯔꯁꯦ ꯑꯩꯈꯣꯏꯅ ꯔꯤꯀꯔꯦꯟ ꯁ꯭ꯇꯣꯟ ꯐꯣꯔꯃꯔ ꯀꯧꯋꯦꯕ꯫ ꯔꯤꯀꯔꯦꯟ ꯁ꯭ꯇꯣꯟ ꯐꯣꯔꯃꯔꯁꯦ ꯑꯩꯈꯣꯏꯅ ꯅꯨꯡ ꯂꯧꯊꯣꯛꯑꯒꯁꯨ 50% ꯑꯣꯐ the patients ꯀꯣ, ꯑꯩꯈꯣꯏꯗ ꯂꯥꯛꯈꯤꯕꯁꯦ 50% ꯑꯣꯐ ꯄꯦꯁꯦꯟꯁꯁꯦ ꯑꯃꯨꯛꯀ ꯆꯍꯤ 10ꯁꯤꯗ ꯅꯨꯡ ꯂꯩꯔꯛꯄ ꯌꯥꯏꯑꯕ꯫ ꯑꯗꯨꯅ ꯑꯩꯈꯣꯏꯅ ꯅꯨꯡ ꯇꯥꯈ꯭ꯔꯦꯅ ꯍꯔꯥꯎꯕ ꯌꯥꯗꯦꯀꯣ꯫ ꯍꯥꯏꯗꯤ ꯉꯁꯥꯏꯒꯤ ꯃꯥꯒꯤ ꯆꯤꯟꯖꯥꯛꯁꯨ ꯀꯩ ꯍꯥꯏꯇꯥꯔꯦ, ꯉꯁꯥꯏꯒꯤ ꯑꯩꯅ ꯆꯤꯟꯖꯥꯛꯁꯦ ꯉꯁꯥꯏꯒꯤ ꯃꯉꯣꯟꯗ ꯆꯥꯟꯅꯗꯕ ꯆꯤꯟꯖꯥꯛ ꯈꯔ ꯂꯩꯔꯝꯕ ꯌꯥꯏꯀꯣ꯫ ꯑꯗꯨꯒꯨꯝꯕꯁꯨ ꯌꯦꯡꯊꯣꯛꯄ ꯑꯃ ꯗꯔꯀꯥꯔ ꯂꯩ꯫ ꯑꯗꯒꯤ ꯉꯁꯥꯏꯒꯤ ꯗꯥꯏꯠꯁꯤ ꯌꯥꯝꯅꯗꯤ ꯑꯩꯈꯣꯏꯅ ꯌꯥꯝꯅ ꯂꯥꯏꯔꯤꯛꯇꯗꯤ ꯌꯥꯝ ꯌꯥꯎꯋꯦ, ꯗꯥꯏꯠꯁꯦ ꯑꯗꯨ ꯆꯥꯒꯅꯨ ꯑꯗꯥ ꯆꯥꯒꯅꯨꯁꯦ, ꯑꯗꯨ ꯌꯥꯗꯦ ꯃꯅꯤꯄꯨꯔꯗꯗꯤ꯫ ꯍꯥꯏꯗꯤ ꯄ꯭ꯔꯦꯛꯇꯤꯀꯦꯜ ꯑꯣꯏꯅ ꯌꯦꯡꯕꯗ ꯌꯥꯗꯦꯕꯀꯣ꯫ ꯑꯗꯨꯅ ꯑꯩꯈꯣꯏ ꯉꯁꯥꯏꯒꯤ ꯑꯩꯅꯁꯨ ꯌꯥꯝ ꯍꯥꯏꯖꯕꯗꯣ, ꯏꯁꯤꯡ ꯐꯖꯅ ꯊꯛꯄ, ꯑꯗꯒꯤ ꯊꯨꯝ ꯆꯥꯗꯕ, ꯊꯨꯝꯁꯤ ꯌꯥꯔꯤꯈꯩ ꯍꯟꯊꯕ, ꯁꯤꯒꯤ ꯄ꯭ꯔꯦꯛꯇꯤꯀꯦꯜ ꯁ꯭ꯇꯦꯞꯁ ꯍꯥꯏꯇꯥꯔꯦꯀꯣ꯫ ꯑꯗꯒꯤ ꯑꯃꯨꯛ ꯁꯥ ꯑꯆꯧꯕ, ꯁꯟꯁꯥꯒꯨꯝꯕ ꯑꯣꯛꯁꯥꯒꯨꯝꯕ ꯈꯔ ꯍꯟꯊꯅ ꯆꯥꯕꯀꯣ꯫ ꯁꯤꯒꯨꯝꯕ ꯄ꯭ꯔꯦꯛꯇꯤꯀꯦꯜ ꯁ꯭ꯇꯦꯞꯁ ꯑꯍꯨꯝ ꯈꯛꯇꯅꯦ ꯇꯧꯕ ꯌꯥꯕ꯫ ꯑꯗꯒꯤ ꯃꯥꯒꯤ ꯉꯁꯥꯏꯒꯤ ꯃꯉꯣꯟꯗ ꯃꯥꯒꯤ ꯄ꯭ꯔꯣꯕ꯭ꯂꯦꯝ ꯍꯥꯏꯇꯥꯔꯦ, ꯊꯥꯏꯔꯣꯏꯗꯀꯨꯝꯕꯒꯤ ꯄ꯭ꯔꯣꯕ꯭ꯂꯦꯝ ꯂꯩꯕ, ꯄꯦꯔꯥꯊꯥꯏꯔꯣꯏꯗꯀꯨꯝꯕ ꯄ꯭ꯔꯣꯕ꯭ꯂꯦꯝ ꯂꯩꯕ, ꯑꯗꯨꯃꯇꯪ ꯆꯦꯛ ꯇꯧꯊꯣꯛꯄ ꯑꯃ ꯗꯔꯀꯥꯔ ꯂꯩ꯫ ꯍꯥꯏꯗꯤ ꯏꯁꯤꯡ ꯐꯖꯅ ꯊꯛ ꯊꯛꯅ, ꯑꯗꯒꯤ ꯊꯨꯝ ꯆꯥꯗꯅ ꯇꯧꯕꯁꯦ ꯌꯥꯝ ꯀꯦꯜꯁꯤꯌꯝ ꯌꯥꯝ ꯋꯥꯡꯕꯁꯨ ꯂꯩꯌꯦꯕꯀꯣ, ꯕꯣꯗꯤꯁꯤꯗ ꯀꯦꯜꯁꯤꯌꯝ ꯌꯥꯝ ꯋꯥꯡꯈꯠꯂꯛꯄ꯫ ꯑꯗꯨꯒꯤ ꯂꯥꯏꯅꯥ ꯂꯩꯕ꯭ꯔꯥ ꯈꯣꯠꯄ꯭ꯔꯥ ꯌꯦꯡꯕ ꯑꯃ ꯆꯪꯉꯤ꯫ ꯑꯗꯨꯕꯨ ꯑꯌꯥꯝꯕꯗꯤ ꯑꯩꯈꯣꯏꯅ ꯇꯦꯁ ꯇꯧꯕ ꯈꯣꯠꯄꯗ ꯉꯁꯥꯏꯒꯤ ꯃꯥꯒꯤ ꯔꯤꯖꯜ ꯃꯌꯥꯝꯁꯦ ꯑꯌꯥꯝꯕ ꯃꯇꯝꯗ ꯅꯣꯔꯃꯦꯜ ꯑꯣꯏꯌꯦꯕꯀꯣ꯫ ꯑꯗꯨꯅ ꯉꯁꯥꯏꯒꯤ ꯄ꯭ꯔꯦꯛꯇꯤꯀꯦꯜ ꯁ꯭ꯇꯦꯞꯁ ꯑꯍꯨꯝꯗꯣ ꯇꯧꯕꯤꯔꯣ, ꯑꯗꯨꯒ ꯑꯗꯨꯝ ꯌꯦꯡꯁꯦ ꯑꯗꯨꯝ꯫ ꯑꯣꯀꯦ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ ꯁꯥꯔ, ꯑꯩꯁꯦ ꯌꯥꯡꯈꯂꯤꯗꯒꯤ ꯄ꯭ꯔꯇꯤꯃꯥꯅꯤ ꯁꯥꯔ꯫ ꯍꯥꯏꯕꯤꯌꯨ ꯄ꯭ꯔꯇꯤꯃꯥ, ꯀꯔꯤ ꯍꯥꯏꯕꯤꯅꯤꯡꯉꯤ? ꯗꯣꯛꯇꯔꯗꯤ ꯀꯔꯤ ꯄꯥꯎꯈꯨꯝ ꯇꯥꯕꯤꯅꯤꯡꯉꯤ? ꯗꯣꯛꯇꯔꯗꯒꯤ ꯀꯩꯅꯣꯝꯃ ꯍꯪꯖꯅꯤꯡꯕ ꯍꯥꯏꯇꯥꯔꯦ ꯁꯥꯔ꯫ ꯍꯥꯏꯕꯤꯌꯨ, ꯍꯥꯏꯕꯤꯌꯨ, ꯍꯥꯏꯕꯤꯌꯨ꯫ ꯅꯨꯡꯁꯦꯀꯣ, ꯑꯩꯈꯣꯏꯒꯤ 4 mm ꯑꯩꯈꯣꯏꯒꯤ ꯏꯁꯤꯡ ꯈꯥꯎꯗ ꯂꯩꯕꯀꯣ ꯁꯥꯔ꯫ ꯑꯗꯨ ꯑꯩꯈꯣꯏꯒꯤ ꯑꯗꯨꯝ ꯀꯩꯅꯣ, ꯊꯥ 6ꯃꯨꯛꯀꯤ ꯃꯃꯥꯡꯗ ꯑꯩꯁꯦ ꯑꯜꯇ꯭ꯔꯥꯁꯥꯎꯟ ꯂꯧꯕꯗ ꯏꯁꯤꯡ ꯈꯥꯎꯗ ꯂꯩꯔꯦ, 4 mmꯒꯤꯁꯦ ꯍꯥꯏꯕꯅꯦꯕꯀꯣ ꯁꯥꯔ꯫ ꯑꯗꯣ ꯑꯩꯈꯣꯏ ꯍꯤꯗꯥꯛ ꯃꯍꯤ ꯏꯁꯤꯡꯗ ꯌꯥꯜꯂꯒ ꯊꯛꯄꯗꯣ ꯍꯞꯇꯥ 4 ꯊꯛꯆꯈꯤꯕ, ꯑꯗꯨ ꯊꯛꯑꯒ ꯑꯗꯨꯝ ꯇꯥꯈꯤꯅꯤ, ꯀꯩꯁꯨ ꯄ꯭ꯔꯣꯕ꯭ꯂꯦꯝ ꯑꯣꯏꯔꯣꯏꯅꯗꯤ ꯍꯥꯏꯈꯤꯕ꯫ ꯃꯇꯨꯡꯗꯤ ꯑꯜꯇ꯭ꯔꯥꯁꯥꯎꯟꯒ ꯌꯦꯡꯉꯒ ꯅꯨꯡꯗꯨ ꯂꯩ ꯂꯩꯇꯦ ꯀꯥꯏꯅ ꯇꯦꯁ ꯇꯧꯕꯤꯈꯤꯕ꯭ꯔꯣ? ꯇꯧꯖꯗ꯭ꯔꯤ ꯁꯥꯔ꯫ ꯑꯗꯣ ꯀꯩꯁꯨ ꯀꯩꯅꯣ ꯇꯧꯔ, ꯅꯥꯕ ꯌꯦꯛꯄꯗꯤ ꯍꯛꯆꯥꯡꯗ ꯑꯅꯥ ꯑꯌꯦꯛꯇꯤ ꯀꯩꯒꯨꯝꯕ ꯑꯃ ꯐꯥꯎꯗꯦꯕ꯫ ꯑꯗꯨ ꯁꯨꯝ ꯏꯁꯤꯡ ꯈꯔ ꯌꯥꯝ ꯊꯛꯑꯒ ꯑꯗꯨꯝ ꯇꯥꯈꯤꯗꯔꯥ? ꯊꯥ 4ꯒꯤ ꯃꯇꯨꯡꯗꯕꯨꯗꯤ ꯑꯃꯨꯛ ꯑꯜꯇ꯭ꯔꯥꯁꯥꯎꯟ ꯂꯧꯒꯦꯅ ꯑꯃꯨꯛꯄꯨꯗꯤ ꯍꯥꯏꯔꯛꯑꯦ, ꯑꯗꯨ ꯆꯠꯆꯗꯔꯤꯕ ꯁꯥꯔ꯫ ꯑꯣꯀꯦ, ꯑꯜꯇ꯭ꯔꯥꯁꯥꯎꯟꯗꯨꯁꯨ ꯈꯔ ꯍꯧꯖꯤꯛꯀꯥꯟꯗꯤ ꯍꯥꯏꯇꯥꯔꯦ, ꯃꯁꯤ ꯌꯥꯝ ꯐꯕ ꯑꯜꯇ꯭ꯔꯥꯁꯥꯎꯟꯁꯨ ꯗꯔꯀꯥꯔ ꯂꯩꯔꯦ꯫ ꯃꯔꯝꯗꯤ ꯑꯃꯗ ꯂꯩꯇꯦ ꯍꯥꯏꯔ ꯑꯃꯗ ꯂꯩꯔꯝꯕꯩ ꯋꯥꯐꯝꯁꯨ ꯂꯩꯔꯤꯕꯅꯤ꯫ ꯑꯗꯣ ꯃꯁꯤ ꯈꯔ ꯐꯖꯅ ꯇꯥꯊꯣꯛꯄ, ꯌꯦꯡꯊꯣꯛꯄ ꯑꯃꯁꯨ ꯐꯔꯤ꯫ ꯑꯗꯣ ꯗꯣꯛꯇꯔꯗꯒꯤ ꯈꯪꯕꯤꯅꯤꯡꯉꯤꯁꯤ ꯋꯥꯍꯪ ꯑꯣꯏꯅ ꯍꯪꯕꯤꯔꯣ꯫ ꯀꯔꯤ ꯍꯥꯏꯕꯤꯅꯤꯡꯕꯅꯣ ꯍꯧꯖꯤꯛꯁꯤ? ꯑꯗꯨꯝ ꯏꯁꯤꯡ ꯈꯔ ꯌꯥꯝ ꯊꯛꯑꯒ ꯀꯩꯅꯣ ꯇꯧꯔꯒ ꯑꯗꯨꯝ ꯇꯥꯈꯤꯗ꯭ꯔꯥ, ꯅꯠꯇ꯭ꯔꯒ ꯑꯩꯈꯣꯏꯒꯤ ꯍꯤꯗꯥꯛ ꯆꯥꯔꯒ ꯑꯗꯨꯝ ꯅꯨꯡꯁꯦ ꯐꯨꯝꯕ ꯉꯝꯈꯤꯗ꯭ꯔꯥ ꯈꯣꯠꯈꯤꯗ꯭ꯔꯥꯅ ꯍꯪꯖꯅꯤꯡꯕ, ꯁꯥꯔ꯫ ꯑꯣꯀꯦ꯫ ꯄꯥꯎꯈꯨꯝ ꯇꯥꯕꯤꯁꯤ꯫ ꯉꯁꯥꯏꯒꯤ ꯏꯆꯦꯁꯦ ꯑꯩꯈꯣꯏ ꯅꯨꯄꯤ ꯑꯣꯏꯕꯅꯤꯅꯀꯣ, ꯉꯁꯥꯏꯒꯤ ꯑꯌꯥꯝꯕ ꯃꯇꯝꯗ ꯅꯨꯄꯤꯗꯗꯤ 1 ꯁꯦꯟꯇꯤꯃꯤꯇꯔ ꯐꯥꯎ ꯑꯗꯨꯝ ꯇꯥꯕ ꯉꯝꯃꯤꯀꯣ꯫ ꯑꯗꯒꯤ ꯑꯩꯈꯣꯏ ꯉꯁꯥꯏꯒꯤ ꯏꯁꯤꯡ ꯃꯔꯤꯒꯤ ꯌꯨꯔꯦꯊ꯭ꯔꯥ ꯍꯥꯏꯇꯥꯔꯦꯀꯣ, ꯑꯩꯈꯣꯏ ꯅꯨꯄꯥꯗꯗꯤ ꯌꯨꯔꯦꯊ꯭ꯔꯥ ꯍꯥꯏꯇꯥꯔꯦ, ꯑꯩꯈꯣꯏ ꯉꯁꯥꯏꯒꯤ ꯃꯄꯥꯟꯗ ꯏꯁꯤꯡ ꯊꯣꯛꯂꯛꯅꯕꯒꯤ ꯑꯣꯔꯒꯥꯟ ꯂꯩꯁꯦ ꯌꯥꯝ ꯁꯥꯡꯉꯦ, 25 ꯁꯦꯟꯇꯤꯃꯤꯇꯔꯃꯨꯛ ꯁꯥꯡꯉꯦ꯫ ꯅꯨꯄꯤꯗꯗꯤ 4 ꯁꯦꯟꯇꯤꯃꯤꯇꯔ ꯈꯛꯇꯅꯤ꯫ ꯑꯗꯨꯅ ꯑꯌꯥꯝꯕ ꯃꯇꯝꯗ ꯅꯨꯄꯤꯗꯗꯤ ꯍꯧꯖꯤꯛꯀꯤ ꯅꯨꯡꯁꯤ ꯇꯥꯔꯝꯃꯅꯤ ꯏꯆꯦꯒꯤꯁꯦ, 4 mmꯒꯤꯁꯤ ꯇꯥꯕꯁꯦ ꯈꯪꯉꯣꯏ, ꯄꯤꯛꯃꯟꯗꯅ ꯈꯪꯉꯣꯏꯕ꯫ ꯑꯗꯨꯅ 1 ꯁꯦꯟꯇꯤꯃꯤꯇꯔꯐꯥꯎ ꯑꯗꯨꯝ ꯅꯨꯄꯤꯗꯗꯤ ꯑꯗꯨꯝ ꯇꯥꯕ ꯉꯝꯃꯦ, ꯏꯁꯤꯡ ꯈꯥꯎꯗꯩꯁꯨꯀꯣ꯫ ꯑꯗꯨꯅ ꯏꯁꯤꯡ ꯈꯔ ꯌꯥꯝ ꯊꯛꯑꯒ ꯑꯗꯨꯝ ꯌꯥꯅꯤꯗ꯫ ꯑꯣꯀꯦ꯫ ꯌꯥꯝ ꯅꯨꯡꯉꯥꯏꯖꯔꯦ ꯃꯁꯤꯒꯤ ꯋꯥꯍꯪꯁꯤꯃꯒ ꯂꯣꯏꯅꯅ꯫ ꯑꯗꯨꯒ ꯃꯊꯪꯗ ꯑꯃꯨꯛ ꯍꯥꯏꯕꯤꯔꯛꯄꯗ, ꯀꯤꯗꯅꯤꯗ ꯅꯨꯡ ꯂꯩꯕꯁꯤꯕꯨ ꯇꯥꯅꯅꯕ ꯏꯁꯤꯡ ꯌꯥꯝꯅ ꯊꯛꯄꯗ ꯇꯥꯈꯤꯅꯕꯁꯦ ꯃꯇꯝ ꯀꯌꯥꯝ ꯆꯪꯒꯗꯒꯦ? ꯃꯇꯝ ꯀꯌꯥꯃꯨꯛ ꯆꯪꯕ ꯌꯥꯒꯦ ꯏꯁꯤꯡ ꯊꯛꯄꯒꯤꯅ ꯍꯪꯕꯤꯔꯛꯄꯅꯤ ꯄ꯭ꯔꯦꯃꯤꯂꯥꯅ꯫ ꯑꯗꯣ ꯏꯁꯤꯡ ꯊꯛꯄꯒꯤ ꯃꯈꯥꯕꯨꯗꯤ ꯄꯣꯜꯂꯦ꯫ ꯑꯗꯨꯒ ꯉꯁꯥꯏꯒꯤ ꯚꯨꯃꯦꯁꯣꯔꯤꯅꯁꯨ ꯚꯤꯇꯥꯃꯤꯟ D ꯍꯥꯏꯔꯤꯁꯤ ꯀꯔꯝꯕ ꯆꯤꯟꯖꯥꯛ ꯆꯪꯉꯒ ꯚꯤꯇꯥꯃꯤꯟ Dꯒꯤ ꯐꯪꯒꯗꯕꯅꯣ? ꯉꯁꯥꯏ ꯗꯣꯛꯇꯔꯅ ꯚꯤꯇꯥꯃꯤꯟ D ꯄꯟꯈꯤꯕꯗꯨꯒꯤ ꯍꯥꯏꯇꯥꯔꯦ꯫ ꯁꯣ, ꯍꯦꯂꯣ, ꯃꯤꯡ ꯑꯃꯗꯤ ꯂꯩꯐꯝ ꯍꯥꯏꯕꯤꯁꯤ꯫ ꯑꯣ, ꯑꯩ ꯆꯔꯥꯡꯄꯥꯠ ꯃꯅꯤꯡ ꯂꯩꯀꯥꯏꯗꯒꯤ ꯏꯕꯣꯇꯣꯟ ꯀꯧꯏ꯫ ꯔꯥꯖ ꯌꯥꯝ ꯅꯨꯡꯉꯥꯏꯖꯔꯦ꯫ ꯍꯥꯏꯕꯤꯁꯤ, ꯉꯁꯤꯒꯤ ꯗꯣꯛꯇꯔꯗꯒꯤ ꯍꯦꯛꯇ ꯋꯥꯍꯪꯗ ꯍꯦꯛꯇ ꯂꯥꯛꯑꯁꯤ꯫ ꯀꯔꯤ ꯈꯪꯕꯤꯅꯤꯡꯕ ꯂꯩ? ꯍꯣꯏ, ꯖꯨꯂꯥꯏꯒꯤ ꯇꯥꯡ 7, 8 ꯑꯗꯥꯏꯗꯨꯗ ꯑꯩꯁꯦ ꯀꯤꯍꯣꯜ ꯇꯧꯗꯅ ꯍꯧꯖꯤꯛꯀꯤ ꯅꯨꯡꯒꯤ ꯄ꯭ꯔꯣꯕ꯭ꯂꯦꯝꯁꯤ ꯂꯧꯊꯣꯛꯏꯕ ꯗꯥꯛꯇꯔ ꯖꯤꯇꯦꯟꯗ꯭ꯔꯅ ꯇꯧꯈꯤꯕꯤꯅꯤ꯫ ꯍꯣꯏ, ꯍꯣꯏ꯫ ꯔꯥꯖ ꯀꯣꯂꯣꯅꯤꯗ꯫ ꯑꯗꯨꯕꯨ ꯗꯥꯛꯇꯔ ꯁꯇ꯭ꯌꯖꯤꯠꯁꯨ ꯃꯐꯝꯗꯨꯗ ꯄꯨꯕꯅꯤꯅ ꯉꯁꯤꯒꯤꯁꯤ ꯈꯨꯗꯣꯡꯆꯥꯕ ꯂꯧꯔꯒ ꯃꯉꯣꯟꯗ ꯀꯔꯤꯒꯨꯝꯕ ꯋꯥꯍꯪ ꯑꯃꯨꯛꯇꯪ ꯑꯩ ꯍꯪꯅꯤꯡꯕ꯫ ꯍꯥꯏꯕꯗꯤ ꯃꯣꯏ ꯗꯥꯛꯇꯔ ꯃꯁꯦꯟꯅꯤꯅꯕꯀꯣ꯫ ꯍꯥꯏꯕꯤꯌꯨ, ꯍꯥꯏꯕꯤꯌꯨ꯫ ꯑꯗꯣ ꯍꯧꯖꯤꯛ ꯖꯨꯂꯥꯏꯒꯤ ꯇꯥꯡ 7 ꯑꯗꯨꯗꯩꯗ ꯑꯩꯅ ꯑꯣꯄꯔꯦꯁꯟ ꯍꯧꯖꯤꯛꯀꯤ ꯀꯤꯍꯣꯜꯁꯤ ꯇꯧꯔꯨꯕꯗ ꯍꯧꯖꯤꯛꯇꯤ ꯏꯁꯤꯡ ꯆꯠꯄꯗ ꯑꯩꯈꯣꯏ ꯀꯣꯡꯒꯣꯜ ꯑꯣꯏ ꯀꯔꯤ ꯑꯣꯏ ꯑꯗꯨꯝ ꯂꯣꯏꯁꯤꯜꯂꯛꯄꯒꯤ ꯀꯥꯟꯁꯤꯗ ꯀꯣꯡꯒꯣꯜꯗꯧꯅ ꯕ꯭ꯔꯤꯛ ꯕ꯭ꯔꯤꯛ ꯊꯣꯛꯄꯒꯨꯝꯕ ꯑꯃ ꯁꯨꯝ ꯇꯧꯋꯦꯕꯀꯣ꯫ ꯃꯁꯤ ꯑꯗꯨꯝ ꯇꯧꯅꯕ꯭ꯔꯥ ꯅꯠꯇ꯭ꯔꯒ ꯀꯃꯥꯏꯅ ꯇꯧꯕꯅꯣ ꯍꯥꯏꯕꯗꯨ ꯑꯝꯇꯪ ꯑꯩ ꯈꯪꯖꯅꯤꯡꯕ꯫ ꯌꯦꯁ, ꯏꯁꯤꯡꯁꯤ ꯂꯣꯏꯁꯤꯜꯂꯛꯄꯗ ꯀꯣꯡꯒꯣꯟ ꯑꯣꯏꯅ ꯊꯣꯛꯄꯒꯤ ꯃꯑꯣꯡ ꯇꯧꯏ꯫ ꯃꯁꯤꯕꯨ ꯅꯣꯔꯃꯦꯜ ꯑꯗꯨꯝ ꯑꯣꯏꯔꯤꯖꯥꯠꯂꯥ ꯍꯥꯏꯕ ꯋꯥꯍꯪꯗꯨꯅꯤ꯫ ꯗꯣꯛꯇꯔ, ꯀꯔꯤ ꯈꯨꯝꯕꯤꯕꯤ? ꯄꯥꯏꯞ ꯌꯥꯎꯔꯤꯖꯥꯠꯂꯣ, ꯇꯥꯃꯣ ꯍꯣꯏꯁꯤꯕꯣ? ꯍꯧꯖꯤꯛꯁꯦ ꯄꯥꯏꯞ ꯌꯥꯎꯕꯤꯔꯤꯕ꯭ꯔꯣ? ꯁ꯭ꯇꯦꯟ ꯌꯥꯎꯔꯤꯕ꯭ꯔꯥ? ꯄꯥꯏꯞꯇꯤ ꯁꯠꯈ꯭ꯔꯦ꯫ ꯄꯥꯏꯞ ꯁꯠꯈ꯭ꯔꯦ, ꯑꯣꯀꯦ꯫ ꯀꯩꯅꯣ, ꯇꯥꯃꯣ ꯍꯣꯏꯁꯦ ꯉꯁꯥꯏꯒꯤ ꯑꯩꯈꯣꯏꯒꯤ ꯁꯝꯇꯥꯏꯝꯁ ꯑꯩꯈꯣꯏꯅ ꯏꯟꯐꯦꯛꯁꯟ ꯂꯩꯕꯁꯨ ꯍꯦꯛ ꯌꯥꯎꯕ ꯌꯥꯎꯏꯀꯣ꯫ ꯑꯗꯒꯤ ꯁꯝꯇꯥꯏꯝꯁ ꯍꯥꯏꯗꯤ ꯃꯔꯝ ꯂꯩꯇꯅ ꯑꯗꯨꯝ ꯈꯔ ꯇꯧꯕ ꯑꯗꯨꯝ ꯌꯥꯎꯕꯅꯦ꯫ ꯑꯗꯨ ꯏꯁꯤꯡ ꯈꯔ ꯌꯥꯝ ꯊꯛꯄꯤꯌꯣ, ꯀꯩꯁꯨ ꯇꯧꯔꯣꯏꯗ꯫ ꯍꯥꯏꯗꯤ ꯀꯣꯡꯒꯣꯟꯒꯨꯝꯕ ꯌꯥꯎꯕ ꯈꯣꯠꯄ ꯍꯥꯏꯁꯦ ꯑꯩꯈꯣꯏꯅ ꯍꯦꯛ ꯀ꯭ꯔꯤꯁꯇꯦꯜ ꯀꯩꯀꯩ ꯃꯌꯥꯝꯗꯨꯅꯦꯕ꯫ ꯑꯃꯔꯣꯝꯗ ꯍꯥꯏꯔꯒꯗꯤ ꯉꯁꯥꯏꯒꯤ ꯃꯥꯒꯤ ꯍꯥꯟꯅꯁꯨ ꯅꯨꯡ ꯂꯩꯔꯝꯕꯅꯤꯅ ꯉꯁꯥꯏꯒꯤ ꯃꯥꯒꯤ ꯀꯦꯃꯤꯀꯦꯜ ꯄ꯭ꯔꯣꯕ꯭ꯂꯦꯝ ꯈꯔꯗꯤ ꯂꯩꯔꯤꯅꯦꯕ꯫ ꯌꯨꯔꯤꯟꯁꯤꯗ ꯉꯁꯥꯏꯒꯤ ꯀꯦꯃꯤꯀꯦꯜ, ꯅꯨꯡ ꯐꯣꯝ ꯇꯧꯕ ꯀꯦꯃꯤꯀꯦꯜ ꯃꯌꯥꯝꯁꯦ ꯌꯥꯎꯔꯝꯕ ꯌꯥꯏꯑꯕꯀꯣ꯫ ꯑꯗꯨꯅ ꯑꯗꯨꯝ ꯉꯁꯥꯏꯒꯤ ꯑꯩꯈꯣꯏꯒꯤ ꯀꯣꯡꯒꯣꯟꯒꯨꯝꯕ ꯑꯗꯨꯝ ꯐꯣꯝ ꯇꯧꯕ ꯌꯥꯏꯀꯣ꯫ ꯍꯥꯏꯕꯤꯌꯨ, ꯍꯥꯏꯕꯤꯌꯨ꯫ ꯁꯤꯗꯩꯁꯤꯗ ꯑꯩꯈꯣꯏꯒꯤ ꯑꯜꯇ꯭ꯔꯥꯁꯥꯎꯟ ꯂꯧꯕ ꯃꯇꯝꯗ ꯅꯨꯡꯁꯤ ꯃꯆꯦꯠ ꯃꯀꯥꯏ ꯈꯔꯗꯤ ꯃꯇꯝꯗꯨꯅ ꯂꯣꯏꯊꯣꯛꯈꯤꯗꯅ ꯅꯪꯁꯤ ꯇꯥꯕ ꯉꯝꯗꯕ ꯈꯔꯗꯤ ꯌꯥꯎꯔꯤꯌꯦꯅꯗꯤ ꯍꯥꯏꯌꯦꯕ꯫ ꯍꯣꯏ, ꯍꯣꯏ꯫ ꯗꯥꯛꯇꯔꯁꯤꯅ꯫ ꯍꯣꯏ, ꯍꯣꯏ꯫ ꯀꯩꯅꯣꯅꯤ, ꯍꯨꯠꯂꯒ ꯂꯧꯊꯣꯛꯄ ꯀꯥꯟꯗꯁꯨ ꯁꯝꯇꯥꯏꯝꯁ ꯑꯩꯈꯣꯏꯅ ꯄꯦꯁꯦꯟꯒꯤ ꯂꯥꯏꯐꯁꯦ ꯌꯥꯝ ꯃꯔꯨ ꯑꯣꯏꯕ ꯍꯥꯏꯇꯥꯔꯦ꯫ ꯁꯝꯇꯥꯏꯝꯁ ꯑꯩꯈꯣꯏ ꯅꯨꯡꯁꯦ ꯑꯩꯈꯣꯏꯒꯤ ꯐꯪꯉꯣꯏꯗꯕ ꯀꯥ ꯍꯥꯏꯇꯥꯔꯦꯀꯣ꯫ ꯑꯩꯈꯣꯏ ꯀꯤꯗꯅꯤꯁꯤ ꯀꯥ ꯀꯥ ꯃꯌꯥꯝ ꯂꯩꯌꯦꯕ꯫ ꯑꯗꯣ ꯀꯥ ꯃꯌꯥꯝꯁꯤꯗ ꯑꯩꯈꯣꯏꯅ ꯂꯣꯏꯅ ꯍꯨꯠꯂꯒ ꯇꯧꯕꯗꯤ ꯌꯥꯗꯕ꯫ ꯍꯥꯏꯗꯤ ꯉꯁꯥꯏꯒꯤ ꯍꯨꯠꯂꯨ ꯇꯥꯔꯒꯗꯤ ꯉꯁꯥꯏ ꯏ ꯊꯣꯛꯂꯛꯇꯅ ꯄꯦꯁꯦꯟꯒꯤ ꯂꯥꯏꯐ, ꯍꯥꯏꯗꯤ ꯅꯨꯡ ꯂꯧꯊꯣꯛꯄ ꯍꯣꯠꯅꯕꯗ ꯄꯦꯁꯦꯟꯒꯤ ꯂꯥꯏꯐ, ꯄꯦꯁꯦꯟꯁꯦ ꯀꯟꯕ ꯉꯝꯃꯣꯏꯗꯣꯏꯅꯦꯕ꯫ ꯑꯗꯨꯅ ꯑꯩꯈꯣꯏꯅ ꯁꯝꯇꯥꯏꯝꯁ ꯑꯩꯈꯣꯏꯅ ꯅꯨꯡꯁꯦ ꯑꯗꯨꯝ 90% ꯃꯨꯛꯇꯤ ꯑꯗꯨꯝ ꯑꯌꯥꯝꯕ ꯃꯇꯝꯗ ꯂꯧꯊꯣꯛꯑꯦ꯫ 10% ꯑꯃ ꯑꯩꯈꯣꯏꯒꯤ ꯉꯁꯥꯏꯒꯤ ꯃꯐꯝ ꯆꯥꯗꯕ, ꯖꯨꯒꯣꯠ ꯆꯥꯗꯕꯗ ꯂꯩꯕ ꯃꯐꯝꯗ ꯂꯩꯕꯁꯦ ꯂꯧꯊꯣꯛꯄ ꯉꯝꯗꯕꯁꯨ ꯍꯦꯛ ꯌꯥꯎꯋꯦꯕꯀꯣ꯫ ꯑꯗꯨ ꯃꯆꯥ ꯄꯤꯛꯇ꯭ꯔꯨ ꯄꯤꯛꯇ꯭ꯔꯨ ꯂꯩꯍꯧꯕꯁꯦ ꯁꯤ ꯂꯧꯊꯣꯛꯅꯕ ꯍꯣꯠꯅꯕ ꯀꯥꯟꯗ ꯉꯁꯥꯏ ꯏ ꯊꯣꯛꯇꯅ ꯄ꯭ꯔꯣꯕ꯭ꯂꯦꯝ ꯑꯣꯏꯗꯣꯏꯕꯀꯣ꯫ ꯑꯗꯨꯅ ꯁꯤꯒꯨꯝꯕꯁꯦ ꯑꯗꯨꯝ ꯂꯧꯊꯣꯛꯇꯕꯁꯨ ꯑꯗꯨꯝ ꯌꯥꯎꯏ ꯃꯔꯛ ꯃꯔꯛꯇ꯫ ꯑꯗꯒꯤ ꯁꯤꯒꯨꯝꯕ ꯃꯆꯥ ꯃꯆꯥꯁꯦ ꯑꯩꯈꯣꯏꯅ ꯇꯥꯔꯛꯑꯒꯁꯨ ꯍꯌꯦꯡ ꯑꯗꯨꯝ ꯗꯤꯜ ꯇꯧꯕ ꯌꯥꯕꯅꯤꯅꯀꯣ꯫ ꯉꯁꯥꯏ ꯑꯩꯅ ꯍꯥꯏꯖꯈꯤꯕꯗꯣ, ꯄꯦꯁꯦꯟꯒꯤ ꯂꯥꯏꯐꯅ ꯍꯦꯟꯅ ꯃꯔꯨ ꯑꯣꯏꯌꯦꯕ꯫ ꯄꯦꯁꯦꯟ, ꯑꯣꯄꯔꯦꯁꯟ ꯁꯛꯁꯦꯁ, ꯄꯦꯁꯦꯟ ꯐꯦꯜ ꯍꯥꯏꯕ ꯋꯥꯔꯤ ꯑꯩꯈꯣꯏ ꯂꯩꯕꯅꯦ꯫ ꯐꯥꯒꯤ ꯇꯥꯏꯞꯇ꯫ ꯑꯗꯨꯅ ꯄꯦꯁꯦꯟꯒꯤ ꯂꯥꯏꯐꯁꯤꯅ ꯃꯔꯨ ꯑꯣꯏꯕ꯫ ꯑꯗꯨꯅ ꯑꯩꯈꯣꯏꯅ ꯇꯧꯔꯤꯁꯦ ꯐꯨꯟꯒꯗꯕ, ꯀꯤꯗꯅꯤꯁꯦ ꯐꯨꯟꯒꯗꯕ ꯅꯨꯡ, ꯑꯗꯒꯤ ꯄ꯭ꯔꯣꯕ꯭ꯂꯦꯝ ꯑꯣꯏꯒꯗꯕ ꯅꯨꯡꯁꯤꯗꯤ ꯑꯗꯨꯝ ꯑꯌꯥꯝꯕ ꯃꯇꯝꯗ ꯇꯥꯔꯒꯦꯠ ꯇꯧꯔꯛꯀꯅꯤ꯫ ꯕꯠ ꯉꯁꯥꯏꯒꯤ ꯌꯥꯝ ꯂꯥꯞꯅ ꯂꯩꯕ, ꯐꯪꯉꯣꯏꯗꯕ ꯅꯨꯡꯒꯨꯝꯕꯗꯤ ꯂꯧꯊꯣꯛꯇꯕꯁꯨ ꯑꯗꯨꯝ ꯌꯥꯎꯗꯕ ꯅꯠꯇꯦꯀꯣ꯫ ꯉꯁꯥꯏꯒꯤ ꯄꯦꯁꯦꯟꯒꯤ, ꯉꯁꯥꯏ ꯍꯥꯏꯖꯈꯤꯕꯗꯣ, ꯂꯥꯏꯐꯇ ꯃꯔꯨ ꯑꯣꯏꯔꯛꯄꯅꯤꯅꯀꯣ, ꯅꯨꯡꯗꯨꯗꯤ ꯀꯣꯟꯅ ꯑꯃꯨꯛ ꯗꯤꯜ ꯇꯧꯔꯁꯨ ꯌꯥꯏꯀꯣ꯫ ꯑꯗꯨꯃꯥꯏꯅ ꯑꯗꯨꯝ ꯌꯥꯎꯗꯕ ꯅꯠꯇꯦ꯫ ꯑꯔꯣꯏꯕ ꯑꯣꯏꯅ ꯗꯥꯛꯇꯔꯗ ꯀꯩꯅꯣꯝꯇꯪꯒ ꯍꯪꯖꯒꯦ꯫ ꯍꯥꯏꯕꯤꯌꯨ, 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 ꯍꯥꯏꯕꯤꯌꯨ꯫ ꯁꯤꯒꯤꯁꯤ ꯄ꯭ꯔꯣꯕ꯭ꯂꯦꯝ ꯑꯇꯩ ꯑꯇꯩ ꯂꯩꯔꯣꯏꯗꯕ꯭ꯔꯥ? ꯑꯃꯨꯛ ꯍꯟꯅ ꯑꯜꯇ꯭ꯔꯥꯁꯥꯎꯟ ꯂꯧꯗꯅ ꯈꯣꯠꯇꯅ ꯃꯔꯛ ꯃꯔꯛꯇ ꯆꯦꯛꯑꯞ ꯂꯥꯛꯄꯤꯌꯨ꯫ ꯃꯔꯛ ꯃꯔꯛꯇ ꯁꯥꯔꯒꯤꯁꯨ ꯑꯗꯨꯝ ꯆꯦꯛꯑꯞ ꯑꯗꯨꯝ ꯃꯥꯒꯤ OPD ꯑꯗꯨꯝ ꯂꯩꯕꯅꯤ, ꯇꯥꯏꯃꯤꯡ ꯇꯥꯃꯣꯅꯁꯨ ꯈꯪꯕꯤꯔꯝꯃꯅꯤ꯫ ꯑꯗꯨ ꯃꯔꯛ ꯃꯔꯛꯇ ꯁꯨꯝ ꯆꯦꯛꯑꯞ ꯂꯥꯛꯄꯤꯌꯨ꯫ ꯊꯥ 3 3 ꯅꯠꯇ꯭ꯔꯒ ꯊꯥ 4 4ꯗꯀꯣ꯫ ꯑꯗꯨ ꯆꯦꯛꯑꯞ ꯂꯥꯛꯑꯒ ꯀꯤꯗꯅꯤꯁꯤꯗ ꯀꯔꯤ ꯀꯔꯤ ꯑꯍꯣꯡꯕ ꯂꯩ, ꯀꯤꯗꯅꯤ ꯆꯥꯎꯊꯣꯛꯄ ꯂꯩꯕ꯭ꯔꯥ, ꯑꯍꯣꯡꯕ ꯅꯨꯡꯁꯤ ꯆꯥꯎꯈꯠꯂꯛꯄ꯭ꯔꯥ ꯈꯣꯠꯄ꯭ꯔꯥ ꯑꯗꯨꯝ ꯇꯥꯟꯅꯔꯒ ꯑꯗꯨꯝ ꯇꯧꯁꯤꯀꯣ꯫ ꯂꯩꯍꯧꯔꯤꯕ ꯅꯨꯡꯗꯨꯅ ꯑꯄꯟꯕ ꯊꯣꯛꯂꯛꯀꯗꯕ ꯂꯩꯕ꯭ꯔꯥ, ꯀꯔꯤ ꯀꯔꯤ ꯇꯧꯔꯤ, ꯅꯨꯡꯒꯤ ꯁꯥꯏꯖ ꯀꯝꯗꯧꯔꯤ, ꯂꯩꯔꯤꯕꯗꯨ ꯇꯥꯔꯛꯈ꯭ꯔꯕ꯭ꯔꯥ, ꯇꯥꯔꯛꯇ꯭ꯔꯒꯅ ꯇꯥꯔꯛꯄ ꯌꯥꯕ ꯀꯔꯤ ꯍꯤꯗꯥꯛ ꯊꯥꯒꯅꯤ, mmꯗꯨ ꯄꯤꯛꯑꯝꯃꯒꯗꯤ ꯉꯁꯥꯏ 7ꯒꯤ ꯃꯈꯥꯗꯤ ꯑꯌꯥꯝꯕ ꯂꯣꯏꯅ ꯇꯥꯏ ꯍꯥꯏꯔꯕꯅꯤꯅ, ꯑꯗꯨ ꯑꯣꯏꯔꯒꯗꯤ ꯃꯗꯨ ꯑꯃꯨꯛꯇꯪ ꯍꯥꯏꯇꯥꯔꯦ ꯊꯥ 3 3ꯒꯤ ꯑꯣꯏꯔꯁꯨ ꯆꯦꯛꯑꯞ ꯑꯃꯗꯤ ꯇꯧꯕꯤꯔꯣ꯫ ꯉꯁꯥꯏ ꯄꯦꯁꯦꯟꯅ ꯄꯥꯈꯠꯆꯔꯤꯅ ꯃꯆꯦꯠ ꯈꯔ ꯂꯩꯍꯧꯔꯤ ꯍꯥꯏꯕꯗꯨꯗ ꯈꯔ ꯂꯩꯔꯒ ꯑꯃꯨꯛꯁꯨ ꯑꯣꯄꯔꯦꯁꯟ ꯇꯧꯗꯣꯏ ꯖꯥꯠꯂꯒꯅ ꯋꯥꯖꯕ ꯑꯣꯏꯔꯝꯕꯁꯨ ꯌꯥꯏ꯫ ꯑꯦꯅꯤꯋꯦ, ꯃꯊꯪꯒꯤ ꯀꯣꯂꯔ ꯑꯃꯗ ꯈꯨꯗꯣꯡꯆꯥꯕ ꯑꯃꯨꯛ ꯄꯤꯖꯕꯒ ꯂꯣꯏꯅꯅ ꯃꯔꯛꯁꯤꯗ ꯑꯩꯈꯣꯏꯒꯤ ꯁꯨꯔꯦꯁ ꯊꯧꯗꯥꯝꯅ ꯀꯤꯗꯅꯤꯗ 12 mm ꯃꯨꯛ ꯆꯥꯎꯅ ꯂꯩ, ꯑꯗꯨꯕꯨ ꯏꯁꯥꯗꯗꯤ ꯀꯔꯤꯁꯨ ꯅꯨꯡꯉꯥꯏꯇꯕ ꯑꯃꯠꯇ ꯇꯧꯗꯦ, ꯃꯁꯤꯕꯨ ꯀꯔꯝꯅ ꯇꯧꯔꯒ ꯐꯒꯗꯒꯦ ꯑꯃꯨꯛꯇꯪ ꯍꯥꯏꯕꯤꯔꯣꯅ ꯁꯨꯔꯦꯁ ꯊꯧꯗꯥꯝꯅ꯫ ꯉꯁꯥꯏꯒꯤ 12 mmꯒꯤꯁꯦ ꯑꯩꯈꯣꯏꯅ CT scan ꯑꯃ ꯇꯧꯊꯣꯛꯑꯅꯤꯀꯣ꯫ CT scan ꯑꯃ ꯇꯧꯊꯣꯛꯑꯒ ꯃꯥꯒꯤ ꯉꯁꯥꯏꯒꯤ ꯀꯌꯥꯝ ꯀꯟꯒꯦ ꯁꯤ ꯌꯦꯡꯒꯅꯦꯕ꯫ ꯌꯥꯝ ꯀꯟꯗꯕ ꯑꯣꯏꯔꯒꯗꯤ ꯉꯁꯥꯏꯒꯤ ꯔꯦ ꯀꯥꯞꯄꯅ ꯑꯣꯄꯔꯦꯁꯟ ꯇꯧꯗꯕꯤꯗ ꯔꯦ ꯀꯥꯞꯄꯗꯣ ꯑꯗꯨꯝ ꯇꯧꯕ ꯌꯥꯅꯤꯀꯣ꯫ ꯌꯥꯝ ꯀꯜꯂꯒꯗꯤ ꯑꯩꯈꯣꯏꯅ ꯃꯆꯥ ꯑꯃ ꯍꯨꯠꯂꯒ ꯑꯗꯨꯝ ꯂꯧꯊꯣꯛꯄ ꯌꯥꯏꯀꯣ꯫ ꯑꯗꯩ ꯉꯁꯥꯏ ꯚꯤꯇꯥꯃꯤꯟ Dꯒꯤꯁꯨ ꯍꯥꯏꯐꯦꯠ ꯍꯥꯏꯍꯧꯔꯁꯤ꯫ ꯍꯣꯏ꯫ ꯚꯤꯇꯥꯃꯤꯟ Dꯒꯤꯁꯤ ꯑꯌꯥꯝꯕ ꯃꯇꯝꯗ ꯑꯩꯈꯣꯏꯅ ꯅꯨꯡꯁꯥꯗꯩ ꯐꯪꯒꯗꯕꯅꯤꯀꯣ꯫ ꯅꯨꯡꯁꯥꯗꯩ ꯐꯪꯗ꯭ꯔꯒꯅ ꯑꯩꯈꯣꯏꯅ ꯃꯥꯒꯤ ꯚꯤꯇꯥꯃꯤꯟ Dꯒꯤ ꯇꯣꯉꯥꯟꯅ ꯇꯦꯕ꯭ꯂꯦꯠ ꯂꯥꯛꯏꯀꯣ꯫ ꯇꯦꯕ꯭ꯂꯦꯠ ꯆꯥꯔꯒ ꯍꯞꯇꯥ ꯑꯃꯗ ꯇꯦꯕ꯭ꯂꯦꯠ ꯑꯃꯃꯝ ꯆꯥꯔꯒ ꯍꯞꯇꯥ 6 ꯆꯥꯒꯗꯕꯅꯤꯀꯣ꯫ ꯁꯤꯃ ꯇꯧꯕ ꯌꯥꯏ꯫ ꯑꯗꯒꯤ ꯉꯁꯥꯏ ꯏꯁꯤꯡ ꯊꯛꯄꯒꯤ ꯋꯥꯔꯤꯗꯣ, ꯏꯁꯤꯡꯁꯦ ꯉꯁꯥꯏꯒꯤ ꯀꯌꯥꯝ ꯀꯨꯏꯅ, ꯀꯌꯥꯝ ꯊꯨꯅ ꯇꯥꯔꯛꯀꯅꯤ ꯍꯥꯏꯕꯁꯤ ꯉꯝꯗꯦ, ꯁꯦꯡꯅ ꯍꯥꯏꯔꯒꯗꯤ꯫ ꯑꯗꯣ ꯑꯩꯈꯣꯏ ꯉꯁꯥꯏ ꯀꯟꯁꯤꯁꯇꯦꯟꯠꯂꯤ ꯂꯤꯇꯔ 2.5, 3 ꯑꯗꯨꯝ ꯅꯣꯡꯃꯒꯤ ꯊꯛꯄꯤꯌꯣ ꯑꯗꯨꯝ꯫ ꯑꯗꯨꯗꯤ ꯄ꯭ꯔꯣꯕ꯭ꯂꯦꯝ ꯀꯩꯁꯨ ꯂꯩꯔꯣꯏ꯫ ꯌꯦꯁ, ꯌꯥꯝ ꯅꯨꯡꯉꯥꯏꯖꯔꯦ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ ꯁꯥꯔ, ꯑꯩ ꯂꯝꯖꯤꯡ ꯆꯦꯔꯥꯄꯗꯩ ꯇꯣꯝꯕꯤꯅꯤ ꯁꯥꯔ꯫ ꯍꯥꯏꯕꯤꯌꯨ ꯇꯣꯝꯕꯤ, ꯀꯔꯤ ꯈꯪꯕꯤꯅꯤꯡꯉꯤ ꯗꯣꯛꯇꯔꯗꯒꯤ? ꯁꯥꯔ, ꯑꯩꯁꯤ ꯆꯍꯤ 6ꯃꯨꯛ ꯁꯨꯔꯦ ꯀꯤꯗꯅꯤꯗꯒꯤ ꯅꯨꯡ ꯂꯧꯊꯣꯛꯈꯤꯕꯀꯣ꯫ ꯀꯤꯗꯅꯤꯗꯒꯤ ꯑꯃꯒ ꯏꯁꯤꯡ ꯃꯔꯤꯗꯒꯤ ꯑꯃꯒ ꯂꯧꯊꯣꯛꯑꯦꯕ꯫ ꯂꯧꯊꯣꯛꯄꯁꯤ ꯗꯥꯛꯇꯔ ꯄꯔꯗꯦꯁꯤꯅ ꯇꯧꯈꯤꯕꯅꯦꯕꯀꯣ꯫ ꯍꯣꯏ, ꯍꯣꯏ꯫ ꯑꯗꯣ ꯑꯗꯨ ꯇꯧꯔ ꯃꯇꯨꯡꯁꯤꯗ ꯑꯩꯁꯦ ꯍꯧꯖꯤꯛꯁꯦ ꯄꯨꯛꯁꯤꯗ ꯑꯗꯨꯝ ꯅꯥꯀꯟ ꯅꯥꯝꯃ ꯂꯦꯟꯈꯤꯕ ꯅꯥꯀꯟ ꯁꯥꯏꯠꯁꯦ ꯈꯤꯇꯪ ꯄꯪꯁꯟꯕꯗꯧꯅ ꯇꯧꯕ ꯍꯥꯏꯇꯥꯔꯦ꯫ ꯑꯗꯨꯒꯤ ꯃꯊꯛꯇꯁꯨ ꯑꯩꯈꯣꯏꯒꯤ ꯃꯇꯨꯝ ꯑꯃ ꯑꯣꯏꯅ ꯆꯦꯟꯕꯁꯨ ꯇꯧꯕ, ꯑꯜꯇ꯭ꯔꯥꯁꯥꯎꯟ ꯂꯧꯔꯦ, CT scan ꯂꯧꯔꯦ, ꯀꯩꯝꯇꯁꯨ ꯂꯩꯇꯕ, ꯁꯤ ꯀꯃꯥꯏꯅ ꯇꯧꯕꯅꯣ ꯈꯪꯖꯅꯤꯡꯕ ꯁꯥꯔ꯫ ꯑꯁꯤ ꯀꯩꯅꯣꯅꯦ ꯏꯆꯦꯒꯤꯁꯦꯀꯣ, ꯑꯩꯈꯣꯏꯅ ꯉꯁꯥꯏꯒꯤ ꯑꯣꯄꯟ ꯁꯔꯖꯔꯤ ꯇꯧꯕ ꯀꯥꯟꯗ ꯉꯁꯥꯏꯒꯤ ꯑꯩꯈꯣꯏꯅ ꯃꯁꯜ ꯃꯌꯥꯝ ꯀꯛꯀꯅꯤꯀꯣ, ꯃꯁꯜ ꯀꯛꯀꯅꯤ, ꯑꯗꯒꯤ ꯇꯉꯥꯏ ꯐꯗꯅ ꯑꯩꯈꯣꯏꯒꯤ ꯁꯤꯡꯂꯤ ꯅꯥꯎꯔꯤ ꯈꯔ ꯀꯛꯇꯕ ꯌꯥꯗꯦ, ꯃꯁꯜ ꯃꯔꯛꯀꯤ ꯅꯥꯀꯟꯗ ꯂꯩꯕ꯫ ꯑꯗꯨꯅ ꯉꯁꯥꯏꯒꯤ ꯑꯩꯈꯣꯏꯒꯤ ꯁ꯭ꯀꯤꯟ ꯍꯥꯏꯇꯥꯔꯦ, ꯃꯥꯒꯤ ꯍꯧꯖꯤꯛꯀꯤ ꯀꯛꯏꯕ ꯃꯄꯥꯗꯨꯒꯤ ꯁꯄ꯭ꯂꯥꯏ ꯇꯧꯔꯤꯕ ꯁ꯭ꯀꯤꯟꯒꯤ ꯃꯥꯒꯤ ꯁꯤꯡꯂꯤꯁꯦ ꯑꯩꯈꯣꯏꯅ ꯀꯛꯈ꯭ꯔꯕꯅꯦꯕ꯫ ꯀꯛꯇꯕ ꯌꯥꯗꯦ ꯁꯤꯁꯦꯀꯣ꯫ ꯑꯗꯨꯅ ꯉꯁꯥꯏꯒꯤ ꯑꯩꯈꯣꯏ ꯃꯉꯣꯟꯗ ꯉꯁꯥꯏꯒꯤ ꯈꯪꯗꯕ, ꯑꯗꯒꯤ ꯕꯪ ꯕꯪ ꯂꯥꯎꯕ, ꯑꯗꯒꯤ ꯉꯁꯥꯏꯒꯤ ꯆꯦꯜꯂꯦ ꯈꯣꯠꯂꯦ ꯍꯥꯏꯗꯣ, ꯑꯁꯤꯅ ꯃꯔꯝ ꯑꯣꯏꯔꯒ ꯁꯤꯗꯤ ꯑꯗꯨꯝ ꯎꯄꯥꯏ ꯂꯩꯇꯕ ꯍꯥꯏꯇꯥꯔꯦ꯫ ꯉꯁꯤ ꯈꯤꯇꯪ ꯀꯛꯄ ꯈꯣꯠꯄ ꯇꯧꯕꯅꯤꯅ ꯉꯁꯥꯏꯒꯤ ꯑꯣꯏꯁꯜꯂꯀꯥꯟꯗ ꯉꯁꯥꯏꯒꯤ ꯃꯥꯒꯤ ꯁꯤꯡꯂꯤ ꯅꯥꯎꯔꯤꯁꯦ ꯂꯣꯏꯅ ꯑꯣꯏꯁꯜꯂꯛꯇꯕ ꯍꯥꯏꯇꯥꯔꯦ꯫ ꯌꯦꯁ꯫ ꯑꯗꯨꯅꯅꯦ꯫ ꯑꯗꯨꯅ ꯚꯤꯇꯥꯃꯤꯟꯒꯨꯝꯕ ꯈꯔ ꯑꯩꯈꯣꯏꯒꯤ ꯁꯤꯡꯂꯤ ꯅꯥꯎꯔꯤꯒꯤ ꯚꯤꯇꯥꯃꯤꯟ ꯑꯗꯨꯝ ꯐꯪꯕꯅꯤ, ꯑꯗꯨꯝ ꯈꯔ ꯆꯥꯕꯤꯔꯣ, ꯑꯗꯨꯒ ꯑꯗꯨꯝ ꯐꯅꯤꯗ꯫ ꯑꯣꯀꯦ, ꯌꯥꯝ ꯅꯨꯡꯉꯥꯏꯖꯔꯦ꯫ ꯇꯣꯝꯕꯤꯒꯤ ꯄꯥꯎꯈꯨꯝ ꯈꯨꯝꯕꯤꯔꯦ꯫ ꯑꯗꯨ ꯃꯔꯛꯁꯤꯗ ꯍꯤꯠꯂꯔ ꯍꯩꯈꯥꯝꯅ ꯍꯥꯏꯕꯤꯔꯛꯄꯗ, ꯀꯤꯗꯅꯤꯗ ꯅꯨꯡ ꯂꯩꯔꯤꯕꯁꯤ ꯀꯔꯤ ꯆꯤꯟꯖꯥꯛ ꯆꯥꯕꯗꯒꯤ ꯑꯣꯏꯔꯛꯄ ꯖꯥꯠꯅꯣ? ꯃꯁꯤ ꯃꯔꯝ ꯈꯔ ꯈꯪꯖꯕ ꯌꯥꯕ꯭ꯔꯥ ꯍꯥꯏꯗꯅ ꯇꯥꯛꯄꯤꯔꯛꯏ꯫ ꯅꯨꯡ ꯂꯩꯒꯜꯂꯤꯕꯒꯤꯁꯤ ꯀꯔꯤ ꯀꯔꯤ ꯆꯤꯟꯖꯥꯛ ꯆꯥꯕꯗꯒꯤ? ꯉꯁꯥꯏꯒꯤ ꯑꯩꯈꯣꯏ ꯃꯅꯤꯄꯨꯔꯒꯤ ꯆꯤꯟꯖꯥꯛꯁꯤꯗꯤ ꯅꯨꯡ ꯂꯣꯏ ꯂꯩꯀꯣ꯫ ꯍꯪꯒꯥꯝꯗꯒꯤ ꯍꯧꯔꯒ ꯑꯗꯒꯤ ꯂꯣꯏꯅ ꯂꯩ ꯍꯥꯏꯇꯥꯔꯦ꯫ ꯕꯠ ꯑꯩꯈꯣꯏꯅ ꯉꯁꯥꯏꯒꯤ ꯆꯥꯁꯜꯂꯤꯕ ꯄꯣꯠꯁꯦ, ꯑꯥꯏꯗꯔ ꯈꯣꯡ ꯍꯥꯝꯕꯗ ꯊꯥꯗꯣꯔꯛꯄ ꯑꯃ, ꯅꯠꯇ꯭ꯔꯒꯅ ꯏꯁꯤꯡꯗ ꯊꯥꯗꯣꯛꯇꯣꯏꯅꯦꯕ꯫ ꯑꯗꯨꯅ ꯑꯩꯈꯣꯏꯅ ꯉꯁꯥꯏꯒꯤ ꯀ꯭ꯔꯤꯁꯇꯦꯜ ꯃꯌꯥꯝ ꯑꯃ ꯐꯣꯔꯝ ꯇꯧꯔꯛꯏꯁꯦ ꯑꯁꯦꯡꯕꯗꯤ ꯑꯗꯨꯝ ꯀꯤꯗꯅꯤꯁꯤꯗ ꯊꯥꯗꯣꯛꯆꯒꯗꯕ ꯄꯣꯠꯅꯦꯕ꯫ ꯕꯠ ꯊꯥꯗꯣꯛꯀꯗꯕ ꯄꯣꯠꯁꯤ ꯉꯁꯥꯏꯒꯤ ꯑꯩꯈꯣꯏꯅ ꯏꯁꯤꯡꯒꯨꯝꯕ ꯊꯛꯇꯕ, ꯅꯠꯇ꯭ꯔꯒ ꯉꯁꯥꯏꯒꯤ ꯃꯥꯒꯤ ꯄ꯭ꯔꯣꯕ꯭ꯂꯦꯝ ꯈꯔ ꯂꯩꯕꯗꯒꯤ ꯅꯨꯡ ꯃꯌꯥꯝꯁꯦ ꯑꯩꯈꯣꯏꯒꯤ ꯁꯤꯃꯦꯟ ꯑꯣꯏꯅ ꯅꯞꯁꯟꯅꯈꯤꯕ ꯍꯥꯏꯇꯥꯔꯦ꯫ ꯑꯃꯒ ꯑꯃꯒ ꯁꯤꯃꯦꯟ ꯐꯣꯔꯝ ꯇꯧꯈꯤꯕꯗꯒꯤ ꯄꯨꯔꯥ ꯅꯨꯡ ꯑꯆꯧꯕ ꯑꯣꯏꯈꯤꯗꯣꯏꯅꯦꯕ꯫ ꯅꯨꯡꯁꯦ ꯑꯁꯦꯡꯕ ꯑꯩꯈꯣꯏꯒꯤ ꯂꯝꯕꯤꯗꯒ ꯇꯥꯔꯤꯕ ꯅꯨꯡꯗꯣ ꯑꯗꯨꯒꯨꯝꯕꯅꯦ ꯑꯁꯦꯡꯕꯁꯨ꯫ ꯑꯩꯈꯣꯏꯒꯤ ꯃꯊꯪ ꯃꯊꯪ ꯂꯦꯌꯔ ꯕꯥꯏ ꯂꯦꯌꯔ ꯐꯣꯔꯝ ꯇꯧꯔꯤꯅꯦꯕ꯫ ꯑꯗꯨꯅ ꯉꯁꯥꯏꯒꯤ ꯆꯤꯟꯖꯥꯛꯁꯤꯗꯤ ꯌꯥꯝꯅ ꯀꯟꯇ꯭ꯔꯣꯜ ꯇꯧꯕ ꯉꯝꯃꯔꯣꯏ꯫ ꯏꯁꯥꯅ ꯆꯥꯟꯅꯗꯕ, "ꯁꯤ ꯍꯤꯗꯥꯛꯁꯦ, ꯁꯤ ꯆꯤꯟꯖꯥꯛꯁꯤꯃ ꯆꯥꯔꯒꯗꯤ ꯑꯩ ꯏꯁꯥ ꯅꯨꯡꯉꯥꯏꯇꯦ" ꯍꯥꯏꯔꯗꯤ ꯆꯥꯕꯤꯔꯨꯔꯅꯨ꯫ ꯕꯠ ꯁ꯭ꯄꯦꯁꯤꯐꯤꯛ ꯑꯣꯏꯅ ꯊꯤꯡꯕꯗꯤ ꯌꯥꯔꯣꯏꯕ꯫ ꯑꯗꯨꯅ ꯉꯁꯥꯏ ꯑꯩꯅꯁꯨ ꯑꯍꯥꯟꯕꯗ ꯍꯥꯏꯖꯈꯤꯕꯗꯣ, ꯏꯁꯤꯡ ꯌꯥꯝ ꯊꯛꯄꯁꯦ ꯃꯔꯨ ꯑꯣꯏꯀꯣ꯫ ꯑꯩꯅ ꯑꯦꯛꯖꯥꯝꯄꯜ ꯑꯃ ꯑꯗꯨꯝ ꯄꯦꯁꯦꯟ ꯃꯌꯥꯝꯗ ꯍꯥꯏꯕꯁꯦ, ꯑꯩꯈꯣꯏꯒꯤ ꯇꯣꯏꯂꯦꯠ ꯁꯦꯡꯕꯒꯤ ꯋꯥꯔꯤꯁꯦ꯫ ꯇꯣꯏꯂꯦꯠꯁꯦ ꯑꯩꯈꯣꯏ ꯀꯨꯃꯨꯠꯁꯦ ꯑꯩꯈꯣꯏ ꯉꯁꯥꯏꯒꯤ ꯅꯝꯕꯔ 2 ꯇꯧꯔꯨꯔꯒ ꯉꯁꯥꯏꯒꯤ ꯍꯤꯗꯥꯛ ꯃꯌꯥꯝ ꯍꯥꯏꯇꯥꯔꯦ, ꯍꯥꯔꯄꯤꯛ ꯑꯗꯒꯤ ꯁꯥꯄꯣꯟ ꯅꯨꯡꯕꯣꯟ ꯃꯌꯥꯝ ꯍꯥꯞꯆꯤꯟꯁꯦꯕꯀꯣ꯫ ꯑꯗꯨꯅ ꯉꯁꯥꯏ ꯏꯁꯤꯡ ꯊꯥꯗꯗꯕꯤꯗ ꯑꯗꯨꯝ ꯊꯝꯁꯤ, ꯑꯩꯈꯣꯏ ꯆꯪꯕ ꯌꯥꯔꯣꯏ꯫ ꯑꯗꯨꯅ ꯍꯦꯟꯅ ꯁꯣꯛꯀꯅꯦꯕ꯫ ꯕꯠ ꯍꯥꯔꯄꯤꯛꯁꯨ ꯁꯤꯖꯤꯟꯅꯕꯤꯔꯣ, ꯑꯗꯩ ꯆꯥꯝꯊꯣꯛꯄꯤꯔꯣ ꯐꯖꯅ ꯁꯥꯄꯣꯟꯗꯨꯅ, ꯕꯠ ꯏꯁꯤꯡ ꯊꯥꯗꯕꯤꯌꯣ꯫ ꯏꯁꯤꯡꯗꯣ ꯐ꯭ꯂꯁ ꯇꯧꯔꯀꯥꯟꯗꯅꯦꯕ ꯆꯠꯈꯤꯗꯣꯏꯁꯦ ꯐꯠꯇꯕ ꯃꯌꯥꯝꯗꯣ꯫ ꯑꯗꯨꯅ ꯑꯦꯛꯖꯥꯝꯄꯜꯁꯦ, ꯏꯁꯤꯡ ꯊꯛꯇ꯭ꯔꯗꯤ ꯍꯤꯗꯥꯛ ꯐꯅ ꯆꯥꯔꯁꯨ ꯀꯥꯟꯅꯔꯣꯏ꯫ ꯏꯁꯤꯡꯁꯤꯅꯦꯕ ꯑꯩꯈꯣꯏ ꯈ꯭ꯋꯥꯏ ꯃꯔꯨ ꯑꯣꯏꯁꯦ꯫ ꯏꯁꯤꯡ ꯂꯤꯇꯔ 3 ꯊꯛꯄꯤꯌꯨ, ꯊꯨꯝ ꯍꯟꯊꯅ ꯆꯥꯕꯤꯌꯨ꯫ ꯁꯤ ꯑꯅꯤꯁꯦ ꯇꯧꯕꯗ ꯑꯌꯥꯝꯕ ꯅꯨꯡ ꯂꯩꯔꯒꯁꯨ ꯉꯁꯥꯏꯒꯤ ꯃꯆꯥ ꯃꯆꯥ ꯂꯣꯏ ꯄꯥꯁ ꯇꯧꯈꯤꯅꯦꯕ꯫ ꯌꯦꯁ꯫ ꯑꯣꯀꯦ꯫ ꯃꯔꯛꯁꯤꯗ ꯍꯥꯏꯐꯦꯠ ꯉꯁꯥꯏꯒꯤ ꯋꯥꯍꯪ ꯑꯃꯒ ꯃꯥꯟꯅꯕꯗꯣ, ꯁꯦꯈꯔꯅ ꯍꯥꯏꯕꯤꯔꯛꯄꯗꯣ, ꯁꯂꯥꯝ ꯁꯦꯈꯔꯅ, "ꯑꯩꯁꯨ ꯀꯤꯗꯅꯤꯗ ꯅꯨꯡꯁꯤ 5.6, ꯑꯗꯨꯒ ꯂꯦꯡꯕ ꯊꯤꯟꯕ ꯀꯔꯤꯃꯠꯇ ꯇꯧꯗꯦ, ꯈ꯭ꯋꯥꯡꯗꯤ ꯌꯥꯝꯅ ꯅꯥꯏ꯫ ꯃꯁꯤꯕꯨ ꯀꯔꯤ ꯍꯥꯏꯇꯥꯔꯦ, ꯀꯔꯝ ꯇꯧꯕꯅꯣꯅ ꯇꯥꯛꯄꯤꯔꯤ꯫ ꯁꯣ, ꯀꯔꯤꯅ ꯍꯥꯏꯕꯤꯕ ꯌꯥꯏ, ꯁꯥꯔ, ꯉꯁꯥꯏꯒꯤ ꯋꯥꯐꯝꯁꯤꯒ ꯃꯥꯏꯁꯦ ꯍꯥꯏꯐꯦꯠꯇꯤ ꯃꯥꯟꯅꯩ꯫ 5.6ꯁꯤꯗꯤ ꯇꯥꯔꯛꯀꯅꯤ꯫ ꯏꯁꯤꯡ ꯐꯖꯅ ꯁꯤꯖꯤꯟꯅꯕꯤꯔꯣꯀꯣ꯫ ꯏꯁꯤꯡ ꯐꯖꯅ, ꯑꯗꯣ ꯏꯁꯤꯡꯒꯤꯁꯨ ꯑꯩꯅ ꯋꯥꯔꯤ ꯍꯥꯏꯅꯤꯡꯕ ꯑꯃ ꯂꯩ꯫ ꯉꯁꯥꯏꯒꯤ ꯏꯁꯤꯡꯁꯤ ꯌꯥꯝꯅ ꯁꯤꯖꯤꯟꯅꯩ, ꯂꯤꯇꯔ 10ꯒ ꯊꯛꯑꯝꯕ ꯃꯤ ꯌꯥꯎꯏꯀꯣ꯫ ꯑꯦꯛꯖꯥꯝꯄꯜ, ꯉꯁꯥꯏꯒꯤ ꯕꯥꯠꯔꯨꯝꯒꯤ ꯑꯦꯛꯖꯥꯝꯄꯜꯗꯣ, ꯀꯣꯃꯣꯠꯇꯨꯗ ꯉꯁꯥꯏꯒꯤ ꯂꯤꯇꯔ 50ꯃꯨꯛ ꯍꯩꯖꯤꯟꯁꯦꯕ ꯑꯃꯨꯛꯇꯪꯗ꯫ ꯉꯁꯥꯏꯒꯤ ꯈꯣꯡ ꯍꯥꯝꯃꯤꯕ, ꯈꯣꯡ ꯍꯥꯝꯕꯗꯨꯅꯦ ꯍꯦꯌꯥꯔꯄꯤꯛ ꯂꯣꯏ ꯇꯥꯔꯒ ꯇꯣꯏꯂꯦꯠꯁꯦ ꯁ꯭ꯄꯣꯏꯜ ꯇꯧꯅꯦꯕ꯫ ꯑꯗꯨꯅ ꯌꯥꯝꯅ, ꯊꯥ ꯑꯃꯗ ꯆꯥꯒꯗꯕ ꯄꯣꯠꯇꯣ ꯅꯣꯡꯃꯗ ꯆꯥ ꯌꯥꯄꯣꯟꯇꯦ꯫ ꯑꯗꯨꯅ ꯉꯁꯥꯏꯒꯤ ꯏꯁꯤꯡꯗꯨꯁꯨ ꯂꯤꯇꯔ 2.5 ꯀꯟꯁꯤꯁꯇꯦꯟꯠꯂꯤ ꯊꯛꯄꯤꯌꯨ, ꯊꯨꯝ ꯍꯟꯊꯅ ꯆꯥꯕꯤꯌꯨ꯫ ꯑꯗꯨ ꯑꯣꯏꯔꯒꯗꯤ ꯅꯨꯡ ꯉꯁꯥꯏ 5.6 mmꯒꯤ ꯅꯨꯡꯗ ꯑꯗꯨꯝ ꯁꯣꯏꯗꯅ ꯇꯥꯔꯛꯀꯅꯤ꯫ ꯏꯕꯨꯡꯉꯣꯒꯤ ꯑꯩꯈꯣꯏꯒꯤ ꯀꯩꯅꯣ ꯂꯥꯏꯟꯁꯤ ꯀꯛꯈ꯭ꯔꯦ, ꯑꯗꯨꯒ ꯑꯃꯨꯛ ꯍꯟꯅ ꯏꯕꯨꯡꯉꯣꯒꯤ ꯀꯣꯜ ꯇꯧꯕꯤꯔꯛꯄ ꯌꯥꯅꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯑꯣ, ꯍꯤꯌꯥꯡꯂꯝ ꯃꯈꯥ ꯂꯩꯀꯥꯏꯗꯒꯤ ꯏꯃꯥ ꯁꯅꯥꯅꯤ꯫ ꯍꯥꯏꯕꯤꯌꯨ, ꯀꯔꯤ ꯈꯪꯕꯤꯅꯤꯡꯉꯤ ꯗꯣꯛꯇꯔꯗꯒꯤ? ꯏꯃꯥꯒꯤ ꯌꯦꯠ ꯊꯪꯕ ꯅꯥꯀꯟꯒꯤ ꯈꯣꯏꯗꯧ ꯃꯈꯥꯒꯤ ꯁꯤꯗ ꯌꯥꯝ ꯅꯥꯏ ꯁꯥꯏ ꯍꯥꯏꯕꯗꯣ, ꯑꯗꯨ ꯃꯄꯥꯟ ꯊꯣꯛꯑꯝꯗꯥꯏ, ꯑꯗꯒꯤ ꯈꯣꯡ ꯍꯥꯝꯃꯝꯗꯥꯏꯁꯤꯗꯅꯦ, ꯑꯃꯨꯛ ꯍꯦꯟꯅ ꯅꯥꯏꯌꯦꯕ꯫ ꯑꯃꯨꯛ ꯍꯦꯛ ꯅꯥꯏꯌꯦꯕ꯫ ꯑꯗꯨ ꯑꯃꯨꯛ ꯑꯃꯨꯛ ꯍꯧꯋꯦ ꯍꯥꯏꯕ ꯁꯤꯁꯦ ꯀꯔꯤ ꯑꯣꯏꯕꯅꯣ? ꯑꯜꯇ꯭ꯔꯥꯁꯥꯎꯟ ꯂꯧꯏ, ꯀꯩꯝ ꯂꯩ꯫ ꯑꯜꯇ꯭ꯔꯥꯁꯥꯎꯟ ꯂꯧꯕꯗꯗꯤ ꯀꯔꯤꯝ ꯂꯩꯇꯦꯕ? ꯑꯩꯈꯣꯏꯅ ꯏꯃꯥꯏꯁꯦ ꯀꯩꯅꯣ ꯃꯥꯜꯂꯦ, ꯑꯩꯈꯣꯏꯒꯤ UTI ꯍꯥꯏꯇꯥꯔꯦꯀꯣ, ꯌꯨꯔꯤꯅꯔꯤ ꯇ꯭ꯔꯦꯛ ꯏꯟꯐꯦꯛꯁꯟ ꯃꯥꯜꯂꯦ꯫ ꯑꯜꯇ꯭ꯔꯥꯁꯥꯎꯟ ꯂꯧꯕ ꯀꯥꯟꯗꯗꯤ ꯉꯁꯥꯏꯒꯤ UTIꯁꯤ ꯃꯍꯤꯛꯁꯤ ꯎꯕ ꯐꯪꯄꯣꯟꯇꯦꯀꯣ꯫ ꯆꯨꯝꯃꯤ꯫ ꯏꯟꯗꯥꯏꯔꯦꯛꯂꯤ ꯉꯁꯥꯏꯒꯤ ꯏꯁꯤꯡ ꯈꯥꯎꯗ ꯈꯔ ꯊꯥꯒꯠꯄꯒꯨꯝꯕ ꯎꯕ ꯌꯥꯏ, ꯅꯠꯇ꯭ꯔꯒ ꯅꯥꯏꯒꯨꯝꯕ ꯂꯩꯕ ꯀꯥꯟꯗ ꯐꯖꯅ ꯎꯕ ꯌꯥꯏ꯫ ꯕꯠ ꯉꯁꯥꯏꯒꯤ UTIꯁꯤ ꯇꯧ ꯇꯥꯔꯒꯗꯤ ꯁꯨꯃꯥꯏꯅ ꯏꯃꯥꯅ ꯍꯥꯏꯔꯤꯕꯁꯦ UTIꯒꯤ ꯁꯤꯝꯇꯣꯝꯅꯦꯕꯀꯣ꯫ ꯑꯗꯨꯅ ꯉꯁꯥꯏ ꯌꯨꯔꯤꯟꯒꯤ ꯇꯦꯁ ꯑꯃ, ꯃꯍꯤꯛꯁꯦ ꯌꯥꯎꯕ꯭ꯔꯥ ꯌꯦꯡꯅꯕ ꯃꯍꯤꯛ ꯌꯣꯛꯄꯒꯤ ꯇꯦꯁ ꯑꯃ ꯂꯩꯀꯣ꯫ ꯁꯤꯃ ꯇꯧꯊꯣꯛꯄꯤꯔꯒ ꯆꯥꯅꯕ ꯑꯦꯟꯇꯤꯕꯥꯏꯑꯣꯇꯤꯛꯇꯨ ꯆꯥꯔꯒ ꯑꯗꯨꯝ ꯐꯅꯤꯗ꯫ ꯑꯗ ꯑꯩꯈꯣꯏꯅ ꯇꯧꯔꯤꯁꯤꯅ ꯑꯦꯟꯇꯤꯕꯥꯏꯑꯣꯇꯤꯛꯀꯨꯝꯕ, ꯍꯥꯏꯗꯤ ꯍꯦꯛꯇ ꯑꯃ ꯍꯦꯛꯇ ꯂꯧꯁꯤꯜꯂ ꯄꯪꯆꯥ ꯆꯥꯕ, ꯇꯦꯁ ꯇꯧꯗꯕ꯫ ꯑꯗꯨꯅ ꯃꯍꯤꯛꯁꯦ ꯑꯩꯈꯣꯏ ꯈꯤꯇꯪꯗꯤ ꯁꯤꯔꯝꯃꯦ, ꯈꯤꯇꯪ ꯁꯤꯔꯝꯃꯒ ꯃꯍꯤꯛ ꯂꯩꯍꯧꯕ ꯀꯥꯡꯕꯨꯗꯨꯅ ꯑꯃꯨꯛ ꯍꯦꯟꯅ ꯀꯟꯈꯠꯂꯒ ꯑꯩꯈꯣꯏꯒꯤ ꯄꯨꯔꯥ ꯗꯣꯃꯤꯅꯦꯠ ꯇꯧꯕꯒꯤ ꯐꯤꯕꯝꯗ ꯂꯩꯌꯦꯕ꯫ ꯑꯗꯨꯅ ꯃꯍꯤꯛꯁꯤ ꯀꯔꯝꯕ ꯑꯦꯟꯇꯤꯕꯥꯏꯑꯣꯇꯤꯛ ꯆꯥꯟꯅꯕꯅꯣ ꯍꯥꯏꯕ ꯐꯖꯅ ꯊꯥꯕꯤꯔꯒ ꯍꯥꯠꯍꯧꯒꯗꯕꯅꯤ ꯏꯃꯥꯏꯁꯦ꯫ ꯑꯣꯀꯦ꯫ ꯑꯃꯨꯛꯇꯪ ꯇꯦꯁ ꯇꯧꯊꯣꯛꯁꯤ꯫ ꯑꯣ, ꯑꯗꯨ ꯏꯃꯥꯒꯤꯗꯣ ꯑꯃꯨꯛꯇꯪ ꯌꯦꯡꯊꯣꯛꯄꯤꯔꯣ꯫ ꯑꯃꯨꯛ ꯍꯦꯛ ꯐꯕ, ꯃꯗꯨ ꯑꯃꯨꯛ ꯇꯧꯋꯦꯗꯣ꯫ ꯆꯨꯝꯃꯅꯤ, ꯁꯣꯏꯗꯅ ꯆꯨꯝꯃꯅꯤ꯫ ꯌꯨꯔꯤꯅꯦꯜ ꯇ꯭ꯔꯦꯛ ꯏꯟꯐꯦꯛꯁꯟ ꯍꯥꯏꯗꯅ UTIꯒ ꯃꯔꯤ ꯂꯩꯅꯕ ꯍꯥꯏꯇꯥꯔꯦ ꯏꯃꯥ꯫ ꯃꯁꯤꯗꯤ ꯑꯜꯇ꯭ꯔꯥꯁꯥꯎꯟꯗ ꯀꯔꯤꯝꯇ ꯎꯔꯣꯏ꯫ ꯇꯧꯕꯇꯗꯤ ꯃꯗꯨ ꯑꯩꯈꯣꯏꯒꯤ ꯑꯦꯟꯇꯤꯕꯥꯏꯑꯣꯇꯤꯛ ꯍꯥꯏꯇꯥꯔꯦ, ꯐꯖꯅ ꯗꯣꯛꯇꯔꯒ ꯇꯥꯟꯅꯕꯤꯔꯀꯥꯟꯗ ꯃꯗꯨ ꯆꯥꯕꯤꯕ ꯑꯃ ꯆꯪꯉꯅꯤ꯫ ꯀꯅꯥꯒꯨꯝꯕ ꯀꯥꯞꯄ ꯈꯣꯠꯄꯁꯨ ꯑꯗꯨꯝ ꯌꯥꯎꯕ ꯂꯩ꯫ ꯑꯗꯨ ꯗꯣꯛꯇꯔꯒ ꯇꯥꯟꯅꯔ ꯀꯔꯝꯕꯅ ꯐꯔꯤꯅꯣ ꯍꯥꯏꯕꯗꯣ ꯃꯗꯨ ꯇꯥꯟꯅꯕ ꯑꯃ ꯆꯪꯉꯤ ꯏꯃꯥ꯫ ꯑꯗꯨꯅ ꯊꯥꯒꯠꯆꯔꯤ ꯏꯃꯥꯒꯤ ꯋꯥꯈꯜꯂꯣꯟ, ꯉꯁꯤꯒꯤ ꯊꯝꯕꯤꯔꯛꯂꯤꯕ ꯊꯧꯔꯝꯁꯤꯗ ꯋꯥꯍꯪ ꯐꯖꯕ ꯑꯃ ꯏꯃꯥꯅ ꯍꯪꯕꯤꯔꯛꯄ꯫ ꯑꯗ UTIꯁꯤꯁꯨ ꯌꯥꯝ ꯃꯔꯨꯕꯅꯤ, ꯏꯁꯤꯡꯒ ꯃꯄꯥꯟ ꯊꯣꯛꯄꯗ ꯌꯥꯝ ꯁꯥꯕ, ꯆꯤꯛ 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 ꯂꯥꯎꯕ, ꯆꯤꯡ ꯆꯤꯡ ꯂꯥꯎꯕ ꯐꯥꯎꯅꯔꯤꯕꯅꯤ꯫ ꯁꯣ, ꯍꯜꯂꯣ, ꯃꯤꯡ ꯑꯃꯗꯤ ꯂꯩꯐꯝ ꯍꯥꯏꯕꯤꯁꯤ꯫ ꯁꯥꯔ, ꯑꯩ ꯈꯥꯡꯉꯕꯣꯛ ꯈꯨꯂꯪꯕꯝ ꯂꯩꯀꯥꯏꯗꯩ ꯅꯤꯃꯥꯏ꯫ ꯇꯔꯥꯝꯅ ꯑꯣꯛꯆꯔꯤ ꯅꯤꯃꯥꯏ, ꯍꯥꯏꯕꯤꯌꯨ, ꯀꯔꯤ ꯍꯥꯏꯕꯤꯅꯤꯡꯉꯤ? ꯁꯥꯔ, ꯑꯩꯈꯣꯏ ꯂꯣꯏꯅꯕꯤꯗꯣ, ꯑꯩꯒꯤ ꯋꯥꯏꯐ ꯍꯥꯏꯇꯥꯔꯦꯅꯦ꯫ ꯍꯥꯏꯕꯤꯌꯨ꯫ ꯃꯥꯁꯤ ꯀꯤꯗꯅꯤ ꯑꯅꯤꯃꯛ ꯅꯨꯡ ꯂꯩꯌꯦꯕꯀꯣ꯫ ꯍꯣꯏ꯫ ꯑꯃꯅ 17 ꯑꯣꯏꯕ, ꯑꯃꯅ ꯑꯩꯈꯣꯏꯒꯤ 12ꯒꯨꯝꯕ ꯑꯣꯏꯕ ꯍꯥꯏꯇꯥꯔꯦꯅꯦ꯫ ꯍꯥꯏꯕꯤꯌꯨ꯫ ꯃꯁꯤ ꯑꯩꯈꯣꯏꯅ ꯃꯥꯏꯕꯒꯤ ꯍꯤꯗꯥꯛ ꯀꯌꯥ ꯑꯃ ꯊꯛꯑꯦ, ꯆꯥꯏꯌꯦꯕꯀꯣ꯫ ꯃꯁꯤ ꯅꯨꯡꯁꯤ ꯇꯥꯕ ꯉꯝꯗꯦꯕ꯫ ꯃꯈꯣꯏꯅ ꯍꯥꯏꯔꯛꯑꯦ, "ꯍꯞꯇꯥꯁꯤ 10ꯅꯤꯁꯤ ꯊꯛꯑꯣ, ꯑꯗꯨꯒ ꯑꯜꯇ꯭ꯔꯥꯁꯥꯎꯟ ꯂꯧꯔ ꯌꯦꯡꯉꯣ, ꯃꯗꯨ ꯀꯝꯄꯜꯁꯔꯤ ꯂꯩꯔꯝꯃꯣꯏ" ꯀꯥꯏꯅ ꯄꯩꯁꯥꯁꯨ ꯌꯥꯝꯁꯨ ꯂꯧꯕꯤꯈꯤꯌꯦꯕꯀꯣ ꯑꯩꯈꯣꯏꯗꯒꯤ꯫ ꯑꯗꯨꯒ ꯅꯨꯡꯁꯤꯗꯤ ꯀꯔꯤꯝꯇ ꯇꯥꯗꯕ ꯍꯥꯏꯇꯥꯔꯦꯗ꯫ ꯍꯣꯏ, ꯑꯗꯨꯅꯤ ꯃꯥꯏ ꯋꯥꯍꯪꯂꯣꯝꯗ ꯂꯥꯛꯑꯁꯤ꯫ ꯁꯤꯅ ꯑꯗꯨ ꯅꯨꯡꯁꯤ ꯇꯥꯅꯕꯒꯤ ꯃꯔꯝ ꯑꯃ ꯍꯥꯏꯔꯒꯗꯤ, ꯉꯁꯥꯏ ꯗꯣꯛꯇꯔꯅ ꯍꯥꯏꯕꯤꯕꯗ 7ꯒꯤ ꯃꯊꯛ ꯌꯧꯈ꯭ꯔꯗꯤ ꯈꯔ ꯋꯥꯔꯅꯤ꯫ ꯑꯗꯨꯅ ꯗꯥꯛꯇꯔꯗ ꯀꯔꯤꯅꯣ ꯈꯪꯕꯤꯅꯤꯡꯉꯤꯁꯦ, ꯋꯥꯍꯪꯗ ꯂꯥꯛꯄꯤꯌꯨ꯫ ꯑꯩꯅ ꯗꯣꯛꯇꯔꯗꯩ ꯈꯪꯖꯅꯤꯡꯉꯤꯗꯤ, ꯑꯣꯄꯔꯦꯁꯟꯁꯤ ꯇꯧꯕ ꯃꯇꯝꯗ ꯄꯩꯁꯥ ꯀꯌꯥꯃꯨꯛ ꯆꯪꯒꯗꯒꯦ? ꯀꯤꯗꯅꯤ ꯑꯅꯤꯃꯛ ꯑꯃꯨꯛꯇꯗ ꯇꯧꯒꯗ꯭ꯔꯥ? ꯑꯗꯨꯒ ꯅꯥꯝꯃꯈꯛ ꯇꯧꯔꯒ ꯑꯃꯅ ꯀꯣꯟꯅ ꯊꯥ ꯀꯌꯥꯃꯨꯛ ꯂꯩꯔ ꯇꯧꯒꯗꯕꯅꯣ? ꯑꯗꯨ ꯈꯛ ꯈꯪꯖꯅꯤꯡꯕ ꯍꯥꯏꯇꯥꯔꯦ꯫ ꯑꯅꯤꯃꯛ ꯂꯩ ꯍꯥꯏꯕꯅꯤꯅ ꯍꯥꯏꯕ ꯋꯥꯐꯝꯁꯤꯅꯤ꯫ ꯑꯗꯨꯒ ꯃꯔꯛꯁꯤꯗ PMJYꯒꯤ ꯀꯥꯔꯗ ꯅꯠꯇ꯭ꯔ CMHT card ꯄꯥꯏꯕꯤꯕ꯭ꯔꯣ? ꯁꯥꯔ, ꯃꯗꯨꯃꯛꯇꯤ ꯄꯥꯏꯗꯦꯕꯣ꯫ CMHT ꯀꯥꯔꯗꯁꯨ ꯄꯥꯏꯗ꯭ꯔꯤꯕ? ꯑꯗꯨꯁꯨ ꯂꯩꯖꯗꯕ꯫ ꯀꯔꯤ ꯃꯔꯝꯒꯤꯅꯣ? ꯇꯥꯟꯅꯕꯤꯗꯕ꯭ꯔꯣ? ꯃꯁꯤ ꯀꯔꯤꯒꯤꯅꯣ? ꯏꯁꯥꯒꯤ ꯁꯦꯟꯊꯣꯛ ꯌꯥꯝ ꯂꯩꯕꯒꯤꯔꯥ? ꯀꯔꯤꯒꯤꯅꯣ? ꯁꯥꯔ, ꯁꯦꯟꯊꯣꯛ ꯂꯩꯕꯒꯤꯗꯤ ꯅꯠꯇꯦ, ꯃꯁꯤ ꯇꯥꯟꯅꯖꯩ, ꯃꯥꯒꯤ ꯅꯝꯕꯔ ꯑꯃꯈꯛ ꯐꯪꯗꯕ ꯍꯥꯏꯇꯥꯔꯦ꯫ ꯑꯦꯅꯤꯋꯦ, ꯃꯗꯨꯃꯁꯨ ꯂꯩꯔꯁꯤ꯫ ꯃꯁꯤ ꯂꯩꯔꯒꯗꯤ ꯌꯥꯝꯅ ꯂꯥꯏꯅ ꯑꯣꯄꯔꯦꯁꯟ ꯇꯧꯕ ꯌꯥꯕꯒꯤ ꯃꯇꯥꯡꯗꯨꯅꯤ꯫ ꯗꯣꯛꯇꯔꯗꯒꯤ ꯄꯥꯎꯈꯨꯝ ꯇꯥꯕꯤꯁꯤ꯫ 17 mm ꯂꯩꯔꯕ ꯀꯤꯗꯅꯤ ꯑꯣꯏ ꯌꯦꯠ, ꯑꯗꯨꯒ ꯃꯗꯨ ꯑꯇꯩ ꯑꯇꯩ ꯃꯥꯏꯕꯒꯤ ꯍꯤꯗꯥꯛ ꯆꯥꯏ ꯍꯥꯏꯕꯅꯤ, ꯑꯗꯨꯒ ꯇꯥꯗꯕꯒꯤ ꯃꯇꯥꯡꯅꯤ꯫ ꯀꯔꯤ ꯍꯥꯏꯕꯤꯅꯤꯡꯉꯤ, ꯗꯣꯛꯇꯔ? ꯑꯩꯅ ꯌꯥꯝꯅꯁꯨ ꯍꯥꯏꯖꯕꯗꯨꯅꯦ꯫ ꯃꯥꯏꯕ ꯍꯤꯗꯥꯛꯁꯦ ꯑꯗꯨꯝ ꯐꯠꯇꯦꯗꯤ ꯍꯥꯏꯅꯤꯡꯗꯦꯀꯣ꯫ ꯐꯔꯝꯒꯅꯤꯀꯣ꯫ ꯃꯣꯏꯁꯨ ꯑꯩꯈꯣꯏꯅ ꯊꯤꯖꯤꯜꯂꯨꯗꯕꯅꯤꯅ ꯑꯩ ꯍꯥꯏꯕꯗꯤ ꯀꯃꯦꯟ ꯇꯧꯕ ꯉꯝꯖꯗꯦ꯫ ꯕꯠ ꯁꯝꯇꯥꯏꯝꯁ ꯑꯩꯈꯣꯏꯅ ꯌꯥꯝꯅ ꯊꯦꯡꯅꯕꯁꯤ, ꯄꯦꯁꯦꯟꯁꯤꯅꯀꯣ, ꯍꯥꯏꯗꯤ ꯕ꯭ꯂꯥꯏꯟꯂꯤ ꯕꯤꯂꯤꯞ ꯇꯧꯕ ꯍꯥꯏꯇꯥꯔꯦ꯫ ꯍꯥꯏꯗꯤ ꯁꯥꯏꯖ 6 ꯑꯣꯏꯒꯦꯔꯥ, 7 ꯑꯣꯏꯒꯦꯔꯥ, 10 ꯑꯣꯏꯒꯦꯔꯥ, 20 ꯑꯣꯏꯒꯦꯔꯥ, ꯃꯣꯏꯗꯗꯤ ꯗꯤꯐ꯭ꯔꯦꯟꯁꯤꯌꯦꯠ ꯇꯧꯗꯦ꯫ ꯅꯨꯡ ꯂꯩꯕ ꯈꯤꯇꯅꯤ꯫ ꯑꯗꯨꯅ ꯁꯝꯇꯥꯏꯝ ꯑꯄꯤꯛꯄꯗꯨꯗꯤ ꯑꯗꯨꯝ ꯃꯥꯏꯕ ꯍꯤꯗꯥꯛ ꯆꯥꯕ ꯀꯥꯟꯗ ꯇꯥꯔꯛꯀꯅꯦꯕ꯫ ꯑꯗꯣ ꯑꯆꯧꯕ ꯑꯩꯈꯣꯏꯒꯤ ꯅꯨꯡ ꯑꯆꯧꯕꯗꯣ ꯑꯩꯈꯣꯏꯒꯤ ꯄꯥꯏꯞ ꯃꯆꯥ ꯑꯃꯗ ꯂꯤꯠꯂꯣ ꯍꯥꯏꯔꯗꯤ ꯌꯥꯔꯣꯏꯕ꯫ 17 mmꯁꯦ ꯌꯥꯝ ꯆꯥꯎꯔꯕ ꯅꯨꯡꯅꯤ꯫ ꯑꯗꯣ ꯄꯥꯏꯞ ꯃꯆꯥ ꯑꯄꯤꯛꯄꯗꯨꯗ ꯑꯈꯨꯕꯗ ꯂꯤꯠꯂꯒ ꯂꯧꯊꯣꯛꯂꯛꯑꯣ ꯍꯥꯏꯕꯗꯤ ꯃꯁꯤ ꯃꯤꯇ꯭ꯔꯪꯅ ꯇꯧꯕꯁꯨ ꯌꯥꯔꯣꯏꯕꯀꯣ꯫ ꯑꯗꯨꯅꯕꯨ ꯑꯩꯈꯣꯏ ꯂꯩꯔꯤꯅꯦ, ꯅꯠꯇ꯭ꯔꯗꯤ ꯑꯩꯈꯣꯏ ꯃꯅꯤꯄꯨꯔꯁꯤ ꯃꯥꯏꯕ ꯌꯥꯝ ꯂꯩꯀꯣ, ꯑꯍꯩ ꯍꯩꯕ, ꯃꯃꯤꯡꯗꯤ ꯄꯟꯖꯔꯔꯣꯏ꯫ ꯑꯩꯈꯣꯏ ꯅꯠꯇ꯭ꯔꯗꯤ ꯑꯗꯨ ꯍꯩꯕꯅꯦ, ꯃꯣꯏꯁꯨ ꯍꯩꯀꯣ꯫ But ꯑꯗꯨ ꯂꯩ ꯂꯩꯅ ꯑꯩꯈꯣꯏꯁꯨ ꯑꯣꯄꯔꯦꯁꯟꯁꯦ ꯑꯩ ꯍꯟꯗꯛ ꯊꯥꯒꯤ 100 ꯇꯧꯋꯦ꯫ ꯑꯣꯄꯔꯦꯁꯟ ꯑꯔꯨꯕ ꯃꯦꯖꯔ ꯑꯣꯄꯔꯦꯁꯟ 100 ꯇꯧꯋꯦ꯫ ꯑꯗꯨꯐꯥꯎꯗ ꯑꯩ ꯍꯟꯗꯛꯁꯦ ꯍꯞꯇꯥꯁꯦ ꯑꯩ ꯄꯣꯊꯥꯒꯦꯅ ꯄꯣꯊꯥꯔꯤꯕ꯫ ꯑꯩꯈꯣꯏ ꯂꯩꯔꯔꯣꯏꯕ, ꯃꯣꯏꯅ ꯂꯣꯏꯅ ꯇꯧꯔꯣꯏ꯫ ꯑꯗꯨꯅ ꯉꯁꯥꯏꯒꯤ 17 mmꯁꯦ ꯌꯥꯝ ꯆꯥꯎꯈ꯭ꯔꯦ꯫ ꯌꯥꯝ ꯆꯥꯎꯕ ꯅꯠꯇꯦ, ꯀꯤꯗꯅꯤꯒꯤ ꯍꯥꯏꯔꯨꯔꯗꯤ ꯌꯥꯝ ꯆꯥꯎꯕꯗꯤ ꯅꯠꯇꯦ, ꯕꯠ ꯇꯥꯔꯛꯄ ꯉꯝꯃꯣꯏꯕ꯫ ꯑꯗꯨꯅ ꯑꯩꯈꯣꯏꯅ ꯍꯨꯠꯂꯒ ꯇꯧꯅꯤ꯫ ꯑꯗꯣ ꯑꯌꯥꯝꯕ ꯃꯇꯝꯗ ꯍꯨꯠꯂꯒ ꯇꯧꯕꯁꯤ ꯁꯥꯏꯠ ꯑꯃ ꯍꯥꯟꯅ ꯇꯧꯔꯒ ꯑꯃ ꯑꯃꯨꯛ ꯇꯧꯏ꯫ ꯃꯔꯝꯁꯦ ꯀꯔꯤꯒꯤꯅꯣ ꯍꯥꯏꯕ ꯃꯇꯝꯗ ꯉꯁꯥꯏꯒꯤ ꯁꯥꯏꯠ ꯑꯅꯤꯃꯛ ꯇꯧꯕꯗꯤ ꯑꯗꯨꯝ ꯌꯥꯏꯑꯕ꯫ ꯇꯧꯕ ꯉꯝꯗꯦ ꯍꯥꯏꯕꯁꯨ ꯅꯠꯇꯦ, ꯕꯠ ꯏꯟ ꯀꯦꯁ ꯁꯝꯇꯥꯏꯝꯁ ꯍꯥꯏꯗꯤ ꯑꯩꯈꯣꯏꯅ ꯀꯤꯗꯅꯤꯁꯤ ꯁꯣꯛꯑꯝꯕꯗꯒꯤ ꯉꯁꯥꯏꯒꯤ ꯏ ꯊꯣꯛꯄ ꯈꯣꯠꯄꯁꯨ ꯍꯦꯛ ꯌꯥꯎꯗꯕ ꯅꯠꯇꯦꯀꯣ꯫ ꯑꯗ ꯏ ꯊꯣꯛꯂꯛꯄꯁꯤꯗ ꯑꯩꯈꯣꯏꯅ ꯄꯦꯁꯦꯟꯒꯤ ꯃꯌꯥꯝ ꯍꯣꯠꯅꯔꯦ ꯈꯣꯠꯂꯦ, ꯏ ꯀꯥꯞꯇꯅ ꯈꯣꯠꯇꯅ ꯇꯧꯔꯦ, ꯋꯥꯠꯑꯦꯕꯔ ꯇꯧꯔꯦ, ꯕꯠ ꯉꯁꯥꯏ ꯀꯤꯗꯅꯤꯁꯤ ꯏ ꯑꯗꯨꯝ ꯊꯣꯛ ꯂꯩꯇꯥꯔꯒꯗꯤ ꯀꯤꯗꯅꯤ ꯂꯧꯊꯣꯛꯄꯒꯤ ꯐꯤꯕꯝ ꯂꯥꯛꯇꯣꯏ ꯂꯥꯁ ꯁ꯭ꯇꯦꯖꯇꯀꯣ꯫ ꯍꯥꯏꯗꯤ ꯁꯨꯝ, ꯍꯥꯏꯗꯤ ꯌꯥꯝꯅ ꯇꯣꯏꯅꯕꯨꯗꯤ ꯇꯧꯕ ꯅꯠꯇꯦ, ꯄꯦꯁꯦꯟꯒꯤ ꯂꯥꯏꯐꯇꯣ ꯀꯟꯅꯕ ꯍꯣꯠꯅꯔꯛꯄꯗ ꯀꯤꯗꯅꯤꯕꯨ ꯂꯧꯊꯣꯛꯅꯔꯛꯇꯣꯏꯅꯦꯕ꯫ ꯑꯗ ꯑꯅꯤꯃꯛꯇ ꯁꯣꯏꯗꯅ ꯂꯥꯏꯕꯛ ꯊꯤꯗꯅ ꯑꯅꯤꯃꯛꯇꯣ ꯕ꯭ꯂꯤꯗꯤꯡ ꯇꯧꯁꯜꯂꯛꯑꯣ, ꯑꯅꯤꯃꯛ ꯁꯣꯏꯗꯅ ꯂꯧꯊꯣꯛꯇ ꯌꯥꯗ꯭ꯔꯦ, ꯑꯗꯨ ꯃꯥ ꯀꯤꯗꯅꯤ ꯌꯥꯎꯔꯣꯏꯗꯣꯏꯅꯤ꯫ ꯑꯗꯨꯅ ꯑꯩꯈꯣꯏꯅ ꯆꯦꯛꯁꯤꯟꯅꯀꯣ, ꯉꯁꯥꯏꯒꯤ ꯑꯃ ꯂꯣꯏꯔꯀꯥꯟꯗ ꯑꯃ ꯑꯃꯨꯛ ꯇꯧꯕ ꯍꯥꯏꯕꯁꯤ ꯇꯧꯋꯦ, ꯇꯧꯕꯅ ꯐꯩ꯫ ꯀꯩꯒꯤꯅꯣ, ꯉꯁꯥꯏꯒꯤ ꯑꯩꯅ ꯍꯥꯏꯖꯕꯗꯣ, ꯏ ꯊꯣꯛꯄ ꯈꯣꯠꯄ ꯂꯥꯛꯄꯗꯣ꯫ ꯑꯗꯨꯅ ꯌꯥꯝ ꯀꯨꯏꯅ ꯉꯥꯏꯗ꯭ꯔꯒꯁꯨ ꯌꯥꯏ, ꯑꯃ ꯇꯧꯈ꯭ꯔꯒ ꯊꯥꯈꯥꯏ ꯑꯃ ꯉꯥꯏꯒꯦꯔꯥ, ꯊꯥ ꯑꯃ ꯉꯥꯏꯒꯦꯔꯥ, ꯑꯗꯨꯝ ꯇꯧꯕ ꯌꯥꯏꯀꯣ꯫ ꯑꯗꯩ ꯍꯨꯠꯇꯕꯤꯗ ꯑꯩꯈꯣꯏ ꯉꯁꯥꯏꯒꯤ URS ꯀꯩꯀꯩ ꯇꯧꯕꯗꯨꯗꯤ ꯑꯅꯤꯃꯛ ꯑꯗꯨꯝ ꯇꯧꯋꯦ꯫ ꯑꯅꯤꯃꯛ ꯑꯗꯨꯝ ꯁꯦꯝ ꯁꯤꯇꯤꯡꯗ ꯑꯗꯨꯝ ꯇꯧꯕ ꯌꯥꯏꯑꯕꯀꯣ꯫ ꯑꯗ ꯀꯤꯗꯅꯤꯒꯤꯁꯤꯅ ꯑꯩꯈꯣꯏꯅ ꯈꯤꯇꯪ ꯅꯨꯡꯉꯥꯏꯔꯣꯏ ꯍꯥꯏꯔꯒꯗꯤ ꯉꯁꯥꯏꯒꯤ ꯁꯥꯏꯠ ꯑꯃ ꯇꯧꯔꯦ, ꯑꯗꯒꯤ ꯁꯥꯏꯠ ꯑꯃ ꯇꯧꯗ꯭ꯔꯤꯕꯗꯨꯅ ꯑꯩꯈꯣꯏꯅ ꯄꯥꯏꯞ ꯑꯃ ꯍꯥꯞꯆꯤꯜꯂꯒ ꯉꯁꯥꯏ ꯐꯨꯟꯕ ꯈꯣꯠꯄꯗꯣ ꯐꯅꯕ ꯄꯥꯏꯞ ꯑꯃ, ꯁ꯭ꯇꯦꯟ ꯀꯥꯏꯅ ꯀꯧꯏꯀꯣ, ꯁ꯭ꯇꯦꯟꯁꯦ ꯍꯥꯞꯆꯤꯜꯂ ꯊꯝꯃꯒ ꯑꯗꯨꯝ ꯊꯥ ꯑꯃ, ꯑꯃ ꯃꯈꯥꯏ ꯂꯩꯔꯒ ꯑꯗꯨꯝ ꯇꯧꯕ ꯌꯥꯏꯗ꯫ ꯑꯣꯀꯦ, ꯌꯥꯝ ꯅꯨꯡꯉꯥꯏꯖꯩ꯫ ꯑꯗꯨꯒ ꯆꯥꯎꯔꯥꯛꯄ ꯃꯥꯅꯁꯨ ꯄ꯭ꯔꯥꯏꯁ ꯑꯃꯗꯤ ꯍꯪꯉꯤ꯫ ꯄ꯭ꯔꯥꯏꯁꯁꯤ ꯑꯩ ꯉꯁꯥꯏ ꯍꯥꯏꯖꯕꯗꯣ, ꯆꯤꯐ ꯃꯤꯅꯤꯁꯇꯔ PMJAY ꯂꯩꯔꯒꯗꯤ 15,000, 20,000 ꯑꯗꯨꯝ ꯀꯣꯟꯅꯔꯅꯤ꯫ ꯉꯁꯥꯏꯒꯤ ꯃꯥꯏ ꯇꯦꯁ ꯇꯧꯕ ꯑꯗꯨꯗꯨ ꯑꯇꯩ ꯈꯔ ꯀꯣ, ꯄꯥꯏꯞꯀꯨꯝꯕ ꯈꯔ ꯂꯧꯕꯒꯤ ꯇꯧꯔꯒ꯫ ꯑꯗꯨ ꯅꯠꯇ꯭ꯔꯒꯗꯤ ꯏꯟꯁꯇ꯭ꯔꯨꯃꯦꯟ ꯌꯥꯝ ꯆꯪꯉꯤ ꯁꯤꯒꯤꯁꯦ꯫ ꯏꯟꯁꯇ꯭ꯔꯨꯃꯦꯟ ꯑꯇꯥꯡ ꯑꯇꯥꯡꯕ ꯌꯥꯝ ꯆꯪꯉꯤ꯫ ꯄ꯭ꯂꯁ ꯃꯦꯟ ꯄꯥꯋꯔꯁꯦ ꯌꯥꯝ ꯆꯪꯕ ꯍꯥꯏꯇꯥꯔꯦ꯫ ꯑꯗꯒꯤ ꯔꯤꯛꯁ ꯌꯥꯝ ꯆꯥꯎꯕ ꯑꯣꯄꯔꯦꯁꯟ ꯑꯣꯏꯕ, ꯑꯗꯨꯅ ꯑꯗꯨꯝ ꯄꯩꯁꯥꯁꯦ ꯈꯤꯇꯪ ꯆꯪꯉꯤ꯫ ꯑꯗꯨ ꯑꯇꯩ ꯂꯝ ꯍꯥꯏꯇꯥꯔꯦ, ꯒꯨꯍꯥꯇꯤ ꯑꯇꯩ ꯑꯇꯩ ꯀꯝꯄꯦꯌꯔ ꯇꯧꯕ ꯀꯥꯟꯗꯗꯤ ꯑꯩꯈꯣꯏꯅ ꯇꯧꯔꯤꯁꯤ ꯌꯥꯝꯅ ꯌꯥꯝꯗ꯭ꯔꯦ꯫ ꯒꯨꯍꯥꯇꯤ ꯀꯩꯀꯩꯗ ꯑꯣꯏꯇꯥꯔꯗꯤ ꯄꯩꯁꯥ ꯑꯩꯈꯣꯏꯒꯤ ꯁ꯭ꯇꯦꯟ ꯂꯧꯊꯣꯛꯄꯅ ꯑꯃ ꯂꯩꯌꯦꯕ꯫ ꯑꯩꯈꯣꯏ ꯁ꯭ꯇꯦꯟ ꯂꯧꯊꯣꯛꯄꯁꯦ ꯑꯩꯈꯣꯏ ꯃꯅꯤꯄꯨꯔꯗꯗꯤ 1500ꯗꯒꯤ ꯍꯧꯔꯒ ꯂꯨꯄꯥ 5000 ꯐꯥꯎ ꯂꯧꯏꯀꯣ꯫ ꯒꯨꯍꯥꯇꯤꯗꯗꯤ ꯁ꯭ꯇꯦꯟ ꯂꯧꯊꯣꯛꯄꯁꯦ ꯂꯨꯄꯥ 25000ꯗꯒꯤ ꯍꯧꯏꯀꯣ꯫ ꯑꯗꯨꯅ ꯑꯗꯨꯝ ꯑꯩꯈꯣꯏꯅ ꯇꯧꯔꯤꯕꯁꯤ ꯌꯥꯝ ꯍꯣꯡꯉꯕꯅꯦ, ꯁꯦꯡꯅ ꯍꯥꯏꯔꯒꯗꯤ꯫ ꯍꯣꯏ꯫ ꯃꯁꯤꯃ ꯂꯩꯔꯦ꯫ ꯑꯗꯨꯒ ꯃꯔꯛꯁꯤꯗ ꯁ꯭ꯌꯥꯝ ꯋꯥꯍꯦꯡꯕꯝꯅ ꯍꯪꯕꯤꯔꯛꯄ ꯋꯥꯍꯪ ꯑꯃꯒ, ꯑꯗꯨ ꯐꯣꯟ ꯑꯃꯁꯨ ꯍꯣꯜ ꯇꯧ ꯂꯩꯖꯔꯦ꯫ ꯑꯩꯈꯣꯏꯅ ꯇꯥꯖꯕꯗ ꯍꯣꯔꯁꯁꯨ ꯀꯤꯗꯅꯤ ꯍꯥꯏꯕ ꯑꯃ ꯂꯩꯅ ꯇꯥꯖꯩ꯫ ꯃꯁꯤꯕꯨ ꯏꯃꯥ ꯄꯨꯛꯅꯤꯡꯒꯤ ꯑꯣꯏꯒꯗ꯭ꯔꯥ? ꯍꯣꯔꯁꯁꯨ ꯀꯤꯗꯅꯤꯁꯤ ꯅꯣꯔꯃꯦꯜ ꯀꯤꯗꯅꯤꯒ ꯀꯌꯥꯝ ꯈꯦꯠꯅꯕꯒꯦ? ꯆꯦꯛꯁꯤꯟꯅꯤꯡꯉꯥꯏ ꯑꯣꯏꯕ꯭ꯔꯥ ꯍꯥꯏꯕ ꯋꯥꯐꯝ ꯍꯪꯕꯤꯔꯛꯏ꯫ ꯍꯣꯔꯁꯁꯨ ꯀꯤꯗꯅꯤ ꯍꯥꯏꯁꯦ ꯑꯩꯈꯣꯏꯒꯤ ꯍꯣꯔꯁꯁꯨ ꯁꯤꯗ ꯑꯗꯨꯝ ꯂꯩꯔꯦꯀꯣ꯫ ꯉꯁꯥꯏꯒꯤ ꯑꯩꯈꯣꯏꯒꯤ ꯁꯒꯣꯜꯒꯤ ꯃꯈꯣꯡ꯫ ꯃꯈꯣꯡ ꯍꯥꯏꯇꯥꯔꯦ꯫ ꯑꯗꯨꯅ ꯀꯤꯗꯅꯤꯁꯦ ꯑꯩꯈꯣꯏꯒꯤ ꯇꯣꯉꯥꯟꯅ ꯁꯨꯃꯥꯏꯅ ꯅꯥꯀꯟ ꯅꯥꯀꯟꯗ ꯆꯥꯎꯊꯣꯛꯑ ꯂꯩꯒꯗꯕꯅꯦꯕ꯫ ꯕꯠ ꯃꯥꯒꯤ ꯀꯤꯗꯅꯤ ꯂꯋꯔ ꯄꯣꯜ ꯍꯥꯏꯇꯥꯔꯦ, ꯃꯥꯒꯤ ꯃꯊꯨꯟꯁꯦ ꯑꯩꯈꯣꯏꯒꯤ ꯑꯞꯄꯔ ꯅꯠꯇꯕ ꯃꯈꯥ ꯋꯥꯏꯁꯦ, ꯃꯈꯥ ꯑꯅꯤꯁꯦ ꯁꯝꯅꯕ ꯍꯥꯏꯇꯥꯔꯦ꯫ ꯁꯝꯅꯔꯕꯅꯤꯅ ꯀꯃꯥꯏꯅ ꯇꯧꯒꯦ ꯍꯥꯏꯕ ꯃꯇꯝꯗ ꯉꯁꯥꯏꯒꯤ ꯃꯥꯒꯤ ꯑꯦꯅꯥꯇꯣꯃꯤꯁꯦ ꯆꯨꯝꯗ꯭ꯔꯦꯕ꯫ ꯆꯨꯝꯗ꯭ꯔꯦ ꯍꯥꯏꯕꯗꯤ ꯉꯁꯥꯏꯒꯤ ꯃꯥꯒꯤ ꯁꯝꯅꯕꯗꯒꯤ ꯃꯥꯒꯤ ꯏꯁꯤꯡꯒꯤ, ꯑꯩꯈꯣꯏ ꯏꯁꯤꯡ ꯃꯔꯤ ꯍꯥꯏ, ꯌꯨꯔꯦꯇꯔ ꯍꯥꯏꯇꯥꯔꯦꯀꯣ, ꯌꯨꯔꯦꯇꯔꯁꯨ ꯌꯥꯝ ꯅꯛꯅ ꯂꯩꯕ, ꯑꯗꯩ ꯑꯦꯡꯒꯜꯁꯨ ꯆꯥꯟꯅꯗꯅ ꯂꯩꯌꯦꯕꯀꯣ꯫ ꯑꯗꯨꯅ ꯃꯥꯁꯦ ꯅꯨꯡ ꯌꯥꯝ ꯐꯣꯝ ꯇꯧꯒꯜꯂꯦ ꯁꯤꯒꯤꯁꯦ꯫ ꯍꯥꯏꯗꯤ ꯉꯁꯥꯏꯒꯤ ꯃꯥꯒꯤ ꯏꯁꯤꯡ, ꯀ꯭ꯔꯤꯁꯇꯦꯜ ꯃꯌꯥꯝ ꯆꯠꯈꯤꯗꯧꯕ, ꯅꯨꯡ ꯃꯆꯥ ꯃꯆꯥ ꯇꯥꯔꯛꯄ ꯃꯌꯥꯝꯁꯦ ꯆꯠꯀꯗꯕꯁꯦ ꯆꯠꯐꯝꯁꯦ ꯌꯥꯝ ꯋꯥꯕ ꯍꯥꯏꯇꯥꯔꯦ ꯃꯉꯣꯟꯗ꯫ ꯑꯗꯨꯅ ꯅꯨꯡꯁꯦ ꯌꯥꯝ ꯐꯣꯝ ꯇꯧꯒꯜꯂꯤ꯫ ꯑꯗꯒꯤ ꯑꯣꯄꯔꯦꯁꯟ ꯇꯧꯕ ꯀꯥꯟꯗꯁꯨ ꯌꯥꯝꯅ ꯆꯦꯛꯁꯤꯟꯗꯕ ꯌꯥꯗꯦꯕ ꯁꯤꯁꯦ꯫ ꯆꯦꯛꯁꯤꯟꯗꯕ ꯌꯥꯗꯦ ꯍꯥꯏꯕꯗꯤ ꯉꯁꯥꯏꯒꯤ ꯑꯩꯈꯣꯏꯅ ꯈꯪꯍꯧꯗꯕꯤꯗ ꯑꯣꯄꯔꯦꯁꯟꯁꯦ ꯇꯧꯊꯣꯛꯎꯕꯁꯨ ꯍꯦꯛ ꯌꯥꯎꯋꯦꯕꯀꯣ꯫ ꯀꯤꯗꯅꯤꯁꯦ ꯂꯧꯊꯣꯛꯄ ꯀꯥꯟꯗ ꯍꯣꯔꯁꯁꯨꯁꯦ ꯈꯪꯍꯧꯗꯗꯅ ꯍꯣꯔꯁꯁꯨꯒꯤ ꯑꯁꯣꯟ, ꯀꯩꯁꯨ ꯇꯧꯗꯕ ꯀꯤꯗꯅꯤꯗꯨꯒꯤ ꯁꯥꯏꯠ ꯑꯃ ꯃꯇꯦꯛ ꯑꯃ ꯀꯛꯊꯠꯂꯨꯕꯁꯨ ꯌꯥꯎꯗꯕ ꯅꯠꯇꯦꯀꯣ, ꯉꯁꯥꯏ ꯍꯣꯔꯁꯁꯨꯁꯦ ꯈꯪꯍꯧꯗꯗꯅ꯫ ꯑꯗꯨꯅ ꯍꯣꯔꯁꯁꯨꯁꯦ ꯌꯥꯝ ꯂꯨꯕꯨꯗꯤ ꯅꯠꯇꯦ, ꯉꯁꯥꯏꯒꯤ ꯈꯤꯇꯪ ꯑꯦꯅꯥꯇꯣꯃꯤꯗꯣ ꯃꯌꯥꯝꯒ ꯃꯥꯟꯅꯗꯕ ꯍꯥꯏꯇꯥꯔꯦꯀꯣ꯫ ꯑꯗꯨ ꯑꯣꯏꯕꯅꯤꯅꯦ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯁꯥꯔ, ꯑꯩ ꯀꯩꯅꯣꯗꯒꯤ, ꯃꯌꯥꯡꯂꯥꯡꯒꯤꯗꯒꯤ ꯆꯅꯝ ꯂꯣꯀꯦꯜ꯫ ꯇꯔꯥꯝꯅ ꯑꯣꯛꯆꯔꯤ, ꯗꯣꯛꯇꯔꯗꯤ ꯀꯔꯤ ꯈꯪꯕꯤꯅꯤꯡꯉꯤ ꯍꯥꯏꯕꯤꯌꯨ꯫ ꯁꯥꯔ, ꯑꯩꯁꯦ ꯁꯥꯔ ꯀꯩꯅꯣꯒꯤ ꯁꯥꯏꯀꯦꯇ꯭ꯔꯤꯛꯀꯤ ꯄꯦꯁꯦꯟꯅꯦ ꯑꯩꯍꯥꯛꯁꯦ꯫ ꯑꯣꯀꯦ, ꯍꯥꯏꯕꯤꯌꯨ꯫ ꯑꯗꯩ ꯑꯩꯍꯥꯛꯁꯦ ꯍꯥꯟꯅ ꯉꯁꯥꯏꯒꯤ ꯃꯄꯥꯟ ꯊꯣꯛꯄ ꯅꯨꯡꯉꯥꯏꯇꯕ꯭ꯔꯥ ꯁꯥꯔꯅ ꯍꯥꯏꯕ ꯀꯥꯟꯗ ꯏꯁꯤꯡꯒꯤ ꯆꯠꯐꯝꯒꯤ ꯃꯇꯣꯟꯁꯦ ꯈꯤꯇꯪ ꯄꯣꯝꯃꯤ ꯈꯣꯠꯂꯦ ꯍꯥꯏꯅ ꯑꯩꯁꯦ ꯒꯨꯂꯤ ꯆꯥꯔꯒ ꯂꯩꯖꯕꯅꯦ꯫ ꯑꯗꯨ ꯁꯥꯔꯅ ꯊꯥ 2ꯒꯤ ꯃꯇꯨꯡꯗ ꯂꯥꯛꯑꯣ ꯍꯥꯏꯕꯅꯤ꯫ ꯊꯥ 2ꯗꯤ ꯐꯥꯒꯗꯧꯔꯦ꯫ ꯑꯗꯨ ꯁꯥꯔꯅ ꯄꯤꯖꯩꯁꯦ ꯕꯦꯗ ꯇꯥꯏꯝꯗ ꯃꯦꯛꯁ ꯐꯦꯠ ꯍꯥꯏ꯫ ꯃꯦꯛꯁ ꯐꯦꯠ, ꯃꯦꯛꯁ ꯐꯦꯠ꯫ ꯃꯦꯛꯁ ꯐꯦꯠ ꯍꯥꯏꯅ ꯊꯥ 2 ꯆꯥꯎ ꯍꯥꯏ꯫ ꯑꯗꯣ ꯍꯧꯖꯤꯛꯐꯥꯎꯗ ꯏꯝꯄ꯭ꯔꯨꯚꯃꯦꯟꯁꯦ ꯏꯂꯩ ꯂꯩꯇꯕ, ꯑꯗꯨ ꯀꯥꯏꯅ ꯍꯦꯟꯖꯜꯂꯛꯄꯗꯨ ꯑꯣꯏꯗꯕ꯫ ꯀꯔꯤ ꯂꯩꯒꯦꯅ ꯁꯨꯝ ꯗꯥꯛꯇꯔꯗꯒꯤ ꯁꯨꯝ ꯈꯪꯖꯅꯤꯡꯕ ꯍꯥꯏꯇꯥꯔꯦ꯫ ꯉꯁꯥꯏ ꯑꯩꯅ ꯍꯥꯏꯖꯈꯤꯗꯣ, ꯏꯝꯄ꯭ꯔꯨꯚꯃꯦꯟ ꯂꯩꯇ꯭ꯔꯒꯗꯤ ꯁꯤꯁꯦ ꯑꯣꯄꯔꯦꯁꯟꯒꯤ ꯏꯟꯇꯔꯚꯦꯟꯁꯟ ꯇꯧꯕꯒꯤ ꯃꯥꯒꯤ ꯃꯔꯝ ꯑꯃꯅꯦꯕ꯫ ꯑꯗꯨꯅ ꯉꯁꯥꯏꯒꯤ ꯇꯥꯃꯣꯏꯁꯦ ꯄ꯭ꯔꯣꯁꯇꯦꯠ ꯆꯥꯎꯊꯣꯛꯄ ꯑꯣꯏꯔꯝꯗꯧ ꯃꯥꯜꯂꯦ꯫ ꯑꯩꯅ ꯃꯦꯛꯁ ꯋꯦꯠ ꯄꯤꯔꯤꯁꯦ ꯄ꯭ꯔꯣꯁꯇꯦꯠ ꯆꯥꯎꯊꯣꯛꯄꯒꯤꯅꯤ꯫ ꯅꯨꯡꯉꯥꯏꯇ꯭ꯔꯒꯗꯤ ꯑꯩꯈꯣꯏꯅ ꯉꯁꯥꯏꯒꯤ ꯈꯤꯇꯪ ꯄ꯭ꯔꯣꯁꯇꯦꯠꯇꯣ ꯈꯦꯠꯇꯣꯛꯄ ꯈꯣꯠꯇꯣꯛꯄꯗ ꯇꯧꯕ ꯗꯔꯀꯥꯔ ꯂꯩꯗꯧ ꯃꯥꯜꯂꯦꯀꯣ꯫ ꯑꯗ ꯍꯦꯟꯖꯟꯗꯦꯁꯨ ꯍꯥꯏꯗꯤ ꯍꯥꯏꯔꯤꯕ, ꯌꯥꯝꯅ ꯏꯝꯄ꯭ꯔꯨꯚꯃꯦꯟꯁꯨ ꯂꯩꯇꯦ, ꯌꯥꯝꯅ ꯍꯦꯟꯖꯟꯗꯦꯁꯨ ꯍꯥꯏꯔꯤ, ꯕꯠ ꯌꯥꯝ ꯅꯨꯡꯉꯥꯏꯇꯕ ꯈꯣꯠꯇꯕ ꯂꯩꯔꯒꯗꯤ ꯑꯩꯈꯣꯏꯅ ꯉꯁꯥꯏꯒꯤ ꯑꯣꯄꯔꯦꯁꯟ ꯇꯧꯔꯒ ꯂꯧꯊꯣꯛꯈꯤꯕꯗꯨꯅ ꯏꯐꯗꯤ ꯐꯕ ꯄꯣꯠꯅꯤ꯫ ꯑꯣꯀꯦ, ꯑꯣꯄꯔꯦꯁꯟ ꯇꯧꯔꯒ ꯂꯧꯊꯣꯛꯈꯤꯕꯅꯗꯤ ꯐꯩ꯫ ꯍꯦꯟꯁꯨ ꯍꯦꯟꯒꯠꯇ꯭ꯔꯒꯗꯤ, ꯅꯥꯔꯒꯗꯤ ꯂꯩꯔꯤꯕ, ꯍꯥꯟꯅꯗꯒꯤꯗꯤ ꯍꯦꯟꯒꯠꯇꯕ ꯍꯥꯏꯇꯥꯔꯦ꯫ ꯑꯗꯣ ꯑꯃꯨꯛꯇꯪꯗꯤ ꯇꯥꯟꯅꯕ ꯑꯃꯗꯤ ꯆꯪꯉꯦ꯫ ꯑꯗꯨꯒ ꯈꯦꯠꯇꯣꯛꯄ, ꯂꯧꯊꯣꯛꯄ, ꯃꯗꯨꯒꯤ ꯇꯉꯥꯏꯐꯗꯕꯗꯨ ꯀꯔꯤ ꯀꯔꯤ ꯂꯩꯕ ꯌꯥꯕꯒꯦ ꯍꯥꯏꯕꯗꯣ ꯍꯥꯏꯇꯥꯔꯦ꯫ ꯁꯣ, ꯊꯥꯒꯠꯆꯔꯤ ꯊꯧꯔꯝꯁꯤꯗ ꯁꯔꯨꯛ ꯌꯥꯕꯤꯔꯛꯄ꯫ ꯑꯗꯨꯒ ꯔꯣꯕꯤꯇꯥ ꯎꯁꯝꯅ ꯍꯪꯕꯤꯔꯛꯄꯗ, 2009ꯗ ꯀꯤꯗꯅꯤꯗ ꯅꯨꯡ ꯂꯩꯕꯗꯒꯤ ꯔꯦꯗ ꯀꯥꯞꯈꯤ, ꯑꯜꯇ꯭ꯔꯥꯁꯥꯎꯟ ꯌꯦꯡꯕꯗ ꯁꯦꯡꯗꯕꯗꯒꯤ ꯑꯣꯄꯟ ꯑꯣꯄꯔꯦꯁꯟ ꯇꯧꯈꯤ, ꯑꯗꯨꯁꯨ ꯑꯜꯇ꯭ꯔꯥꯁꯥꯎꯟ ꯂꯧꯕꯗ ꯅꯨꯡ ꯂꯩꯍꯧꯔꯤ ꯍꯥꯏꯗꯅ ꯗꯣꯛꯇꯔꯅ ꯍꯥꯏꯔꯛꯏ꯫ ꯃꯁꯤꯕꯨ ꯀꯝꯗꯧꯕꯖꯥꯠꯅꯣꯅ ꯍꯥꯏꯕꯤꯔꯤ, ꯀꯔꯤ ꯈꯨꯝꯕꯤꯕ ꯌꯥꯏ? ꯃꯥꯒꯤ ꯍꯤꯁꯇ꯭ꯔꯤꯁꯦ ꯃꯥꯅꯕꯨꯗꯤ ꯍꯥꯏꯔꯦꯀꯣ꯫ ꯑꯗꯨꯗ ꯉꯁꯥꯏꯒꯤ ꯑꯩꯒꯤꯗꯤ ꯑꯌꯥꯝꯕ ꯃꯇꯝꯗ ꯑꯩ CT scan ꯑꯣꯏꯅ ꯂꯧꯖꯩꯌꯦꯕꯀꯣ꯫ ꯁꯝꯇꯥꯏꯝꯁ ꯑꯩꯈꯣꯏꯅ ꯑꯜꯇ꯭ꯔꯥꯁꯥꯎꯟꯁꯦ ꯌꯦꯡꯕ ꯀꯥꯟꯗꯀꯣ, ꯍꯥꯏꯗꯤ ꯁꯝꯇꯥꯏꯝꯁ ꯑꯩꯈꯣꯏꯅ ꯑꯜꯇ꯭ꯔꯥꯁꯥꯎꯟꯁꯦ ꯌꯦꯡꯕ ꯀꯥꯟꯗ ꯑꯜꯇ꯭ꯔꯥꯁꯥꯎꯟꯗ ꯎꯔꯤꯕ ꯅꯨꯡꯁꯤ ꯅꯨꯡ ꯍꯦꯛ ꯑꯣꯏꯔꯝꯗꯕꯁꯨ ꯌꯥꯎꯏꯀꯣ꯫ ꯑꯣꯏꯔꯝꯗꯕ ꯌꯥꯎꯏ, ꯍꯥꯏꯗꯤ ꯉꯁꯥꯏꯒꯤ ꯑꯜꯇ꯭ꯔꯥꯁꯥꯎꯟꯒꯤ ꯀꯤꯗꯅꯤꯒꯤ ꯌꯥꯎꯔꯤꯕ ꯃꯇꯣꯡ ꯀꯩꯀꯩꯁꯦ ꯍꯦꯛ ꯅꯨꯡ ꯃꯥꯟꯕꯁꯨ ꯍꯦꯛ ꯌꯥꯎꯋꯦꯕꯀꯣ꯫ ꯑꯗꯨꯅ CT scan ꯑꯃ ꯂꯧꯊꯣꯛꯑꯒ ꯐꯖꯅ ꯌꯦꯡꯊꯣꯛꯀꯗꯕꯅꯤ꯫ ꯁꯝꯇꯥꯏꯝꯁ ꯑꯩꯈꯣꯏꯅ ꯑꯜꯇ꯭ꯔꯥꯁꯥꯎꯟꯗ ꯎꯗꯕ ꯅꯨꯡꯁꯤꯁꯨ CT ꯁ꯭ꯀꯦꯟꯗ ꯎꯕ ꯌꯥꯎꯏꯀꯣ꯫ ꯑꯗ CT ꯁ꯭ꯀꯦꯟꯗꯗꯤ ꯑꯣꯜꯃꯣꯁ 99% ꯅꯨꯡꯁꯤ ꯎꯔꯅꯤ꯫ ꯑꯗꯨꯅ ꯃꯥꯒꯤ ꯍꯤꯁꯇ꯭ꯔꯤꯗꯨꯗꯤ ꯉꯁꯥꯏ ꯃꯥ ꯏꯟꯀꯝꯄ꯭ꯂꯤꯠ ꯑꯣꯏꯔꯦ, ꯀꯩ ꯃꯔꯝꯒꯤ ꯇꯧꯕꯅꯣ ꯈꯣꯠꯄꯅꯣ ꯑꯗꯨꯗꯤ ꯑꯩꯈꯣꯏꯅꯁꯨ ꯃꯥꯒꯤ ꯐꯥꯏꯜꯗꯨ ꯌꯦꯡꯗꯕꯅꯤꯅ ꯈꯪꯕ ꯉꯝꯗ꯭ꯔꯦ꯫ ꯕꯠ ꯃꯔꯝ ꯑꯃꯗꯤ ꯂꯩꯔꯝꯒꯅꯤ, ꯗꯣꯛꯇꯔ ꯑꯗꯨꯅ ꯍꯥꯏꯗꯤ ꯉꯁꯥꯏꯒꯤ ꯂꯧꯊꯣꯛꯏꯕ ꯈꯣꯠꯂꯤꯕ ꯃꯌꯥꯝꯗꯣ ꯃꯔꯝ ꯂꯩꯇꯅꯗꯤ ꯀꯩꯁꯨ ꯇꯧꯔꯣꯏꯕꯀꯣ꯫ ꯃꯔꯝ ꯑꯃ ꯂꯩꯔꯝꯒꯅꯤ꯫ ꯍꯥꯏꯗꯤ ꯉꯁꯥꯏꯒꯤ ꯈꯨꯗꯣꯡꯆꯥꯗꯕ ꯑꯃꯗꯤ ꯂꯩꯔꯝꯒꯅꯦꯕ꯫ ꯔꯣꯕꯤꯇꯥ ꯎꯁꯝ, ꯑꯃꯨꯛꯇꯪ ꯗꯣꯛꯇꯔꯒ ꯇꯥꯟꯅꯕ ꯑꯃꯗꯤ ꯆꯪꯉꯦ, ꯑꯁꯦꯡꯕ ꯀꯔꯤꯅꯣ ꯍꯥꯏꯕꯗꯨꯃ ꯍꯥꯏꯇꯥꯔꯦ꯫ ꯑꯗꯣꯝꯅ ꯆꯤꯟꯅ ꯍꯥꯏꯕꯗꯨ ꯗꯥꯏꯒꯅꯣꯁ ꯄꯨꯔꯥ ꯇꯧꯕꯗꯤ ꯌꯥꯗꯕꯅꯤꯅ ꯃꯗꯨ CT ꯁ꯭ꯀꯦꯟꯅꯁꯨ ꯍꯦꯟꯅ ꯐꯩ꯫ ꯑꯜꯇ꯭ꯔꯥꯁꯥꯎꯟꯗ ꯃꯗꯨ ꯂꯩꯍꯧꯔꯤ ꯍꯥꯏꯅ ꯍꯥꯏꯔꯤꯕꯗꯨ ꯆꯨꯝꯃꯤꯕ꯭ꯔꯥ ꯆꯨꯝꯗꯕ꯭ꯔꯥ ꯍꯥꯏꯕꯗꯨ ꯑꯁꯦꯡꯕꯗꯤ CT ꯁ꯭ꯀꯦꯟꯅ ꯍꯦꯟꯅ ꯈꯪꯒꯅꯤ ꯍꯥꯏꯕ ꯑꯃ ꯌꯥꯎꯈ꯭ꯔꯕꯅꯦ꯫ ꯑꯩꯅ ꯄꯦꯁꯦꯟꯁꯦ ꯑꯣꯄꯔꯦꯁꯟ ꯇꯧꯈ꯭ꯔꯦꯀꯣ, ꯇꯧꯔꯒ ꯄꯦꯁꯦꯟꯁꯦ ꯌꯥꯝꯅ ꯌꯥꯝꯅ ꯁꯥꯎꯅ ꯐꯣꯟ ꯇꯧꯔꯛꯑꯦ ꯑꯩꯉꯣꯟꯗ꯫ ꯍꯥꯏꯗꯤ ꯊꯥ ꯑꯃꯨꯛ ꯂꯩꯔꯒ, ꯁꯥꯎꯅ ꯍꯥꯏꯕꯗꯤ ꯃꯥꯁꯨ ꯍꯣꯏ, ꯇꯦꯟꯁꯟ ꯂꯩꯔꯒ꯫ ꯇꯦꯟꯁꯟ ꯂꯩꯔꯒ ꯐꯣꯟ, ꯑꯜꯇ꯭ꯔꯥꯁꯥꯎꯟ ꯑꯃ ꯂꯧꯔꯨꯕꯗ ꯅꯨꯡꯁꯤ ꯌꯥꯝ ꯂꯩꯔꯤ ꯍꯥꯏꯔꯛꯑꯦ꯫ ꯑꯩꯅ ꯁꯨꯛꯂꯩ ꯂꯩꯇꯦ, ꯑꯩꯅ ꯅꯪꯒꯤ ꯅꯨꯡꯗꯣ ꯂꯣꯏ ꯂꯧꯊꯣꯛꯈ꯭ꯔꯕꯅꯦ, ꯑꯩ ꯂꯥꯛꯑꯣ, ꯅꯪ ꯐꯖꯅ ꯂꯥꯛꯑꯣ꯫ ꯑꯩꯁꯨ ꯑꯗꯨꯝ ꯆꯦꯂꯦꯟꯖ ꯇꯧꯕꯤꯅꯦ, ꯑꯗꯨꯝ ꯅꯪ ꯂꯥꯛꯑꯣ, ꯂꯥꯛꯑꯒ ꯅꯪ CT scan ꯑꯃ ꯂꯧꯒꯦ꯫ ꯇꯛ ꯂꯥꯎꯅ ꯃꯥꯏ ꯃꯃꯥꯡꯗ CT ꯁ꯭ꯀꯦꯟꯁꯦ ꯑꯩꯅ ꯑꯩꯈꯣꯏ ꯔꯥꯖꯇ ꯂꯧꯍꯜꯂꯦ, ꯂꯧꯔꯒ ꯑꯩꯅ ꯈꯨꯗꯛꯇ ꯃꯉꯣꯟꯗ ꯌꯦꯡꯍꯜꯂꯦ, ꯁꯤ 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 ꯂꯩꯕꯅꯦ꯫ ꯅꯨꯡꯗꯣ ꯂꯩꯔꯝꯗꯦꯕ꯫ ꯑꯗ ꯁꯝꯇꯥꯏꯝꯁ ꯑꯜꯇ꯭ꯔꯥꯁꯥꯎꯟꯗꯨꯗ ꯉꯁꯥꯏ ꯎꯕ ꯑꯩꯅ ꯍꯥꯏꯕꯗꯣ, ꯉꯁꯥꯏꯒꯤ ꯂꯩꯉꯣꯏꯒꯨꯝꯕ ꯎꯕꯁꯤꯁꯨ ꯅꯨꯡ ꯍꯦꯛꯇ ꯎꯏꯌꯦꯕ꯫ CT ꯁ꯭ꯀꯦꯟꯗꯗꯤ ꯅꯨꯡ ꯑꯃ ꯂꯩꯔꯝꯗ꯭ꯔꯦ, ꯃꯥ ꯍꯔꯥꯎꯔ ꯆꯠꯈꯤꯕ꯫ ꯑꯗꯣ ꯃꯦꯁꯦꯖꯀꯁꯦ ꯊꯥꯔꯛꯏꯅꯦ ꯑꯩꯉꯣꯟꯗ, ꯋꯥꯠꯁꯑꯦꯞꯇ ꯊꯥꯔꯛꯇꯅꯀꯣ ꯃꯥꯅ꯫ ꯍꯥꯏꯗꯤ ꯀꯃꯥꯏꯅ ꯇꯧꯔꯤꯅꯣ ꯀ ꯍꯥꯏꯗꯤ ꯑꯩꯈꯣꯏꯗꯁꯨ ꯅꯨꯡꯉꯥꯏꯇꯦ, ꯍꯥꯏꯗꯤ ꯄꯦꯁꯦꯟꯅ ꯑꯗꯨꯃꯥꯏꯅꯒ ꯍꯥꯏꯔꯛꯄꯗ ꯑꯩꯈꯣꯏꯁꯨ ꯅꯨꯡꯉꯥꯏꯇꯦ ꯍꯥꯏꯕ꯫ ꯍꯥꯏꯗꯤ ꯑꯩꯈꯣꯏꯅ ꯑꯣꯄꯔꯦꯁꯟ ꯇꯧꯅꯦꯅ ꯇꯧꯔꯒ ꯅꯨꯡ ꯂꯧꯊꯣꯛꯄꯤꯔꯦ, ꯑꯗꯨꯒ ꯅꯨꯡ ꯇꯞꯇꯥꯏ ꯂꯩ ꯍꯥꯏꯁꯤ ꯀꯔꯤꯅꯣ ꯀꯥꯏꯅ ꯁꯥꯎꯕꯗꯣ꯫ ꯃꯣꯏ ꯀꯟꯁꯔꯟꯗꯨꯕꯨꯗꯤ ꯆꯨꯝꯃꯦ, ꯍꯥꯏꯗꯤ ꯃꯣꯏꯁꯨ ꯋꯥꯈꯜ ꯍꯥꯏꯗꯤ ꯅꯨꯡꯉꯥꯏꯖꯗꯗꯅ ꯇꯧꯖꯔꯛꯏꯅꯤꯀꯣ, ꯍꯥꯏꯗꯤ ꯑꯩꯈꯣꯏꯗ ꯁꯥꯎꯅꯤꯡꯕꯕꯨꯗꯤ ꯅꯠꯇꯦ, ꯉꯁꯥꯏ ꯄꯣꯠꯇꯣ ꯃꯥꯁꯨ ꯑꯣꯄꯔꯦꯁꯟ ꯑꯃ ꯇꯧꯔꯨꯕꯅꯤꯅꯀꯣ꯫ ꯁꯣ, ꯍꯜꯂꯣ, ꯃꯤꯡ ꯑꯃꯗꯤ ꯂꯩꯐꯝ ꯍꯥꯏꯕꯤꯁꯤ꯫ ꯑꯩ ꯐꯣꯟ ꯇꯧꯖꯔꯛꯏꯁꯦ ꯅꯣꯡꯄꯣꯛ ꯀꯩꯔꯣꯛꯇꯒꯤ ꯍꯦꯔꯣꯖꯤꯠ ꯀꯧꯋꯦ, ꯁꯥꯔ꯫ ꯇꯔꯥꯝꯅ ꯑꯣꯛꯆꯔꯤ ꯍꯦꯔꯣꯖꯤꯠ, ꯍꯥꯏꯕꯤꯌꯨ, ꯀꯔꯤ ꯍꯥꯏꯕꯤꯅꯤꯡꯉꯤ? ꯑꯍꯥꯟꯕꯃꯛꯇ ꯑꯩꯈꯣꯏꯒꯤ ꯁꯥꯔ ꯗꯣꯛꯇꯔꯕꯨ ꯏꯀꯥꯏ ꯈꯨꯝꯅꯕ ꯎꯠꯆꯔꯤ꯫ ꯑꯩꯅ ꯊꯝꯖꯅꯤꯡꯕꯗꯤ ꯁꯥꯔ, ꯑꯩꯁꯦ ꯉꯁꯤꯗꯒꯤꯅ ꯆꯍꯤ 10ꯃꯨꯛꯀꯤ ꯁ꯭ꯋꯥꯏꯁꯤꯗ ꯑꯩꯁꯦ ꯅꯨꯡ ꯂꯩꯗꯅ, ꯑꯩꯁꯦ ꯍꯣꯁꯄꯤꯇꯥꯜ ꯑꯃꯗ ꯁꯅꯥꯖꯥꯎꯕ ꯀ꯭ꯂꯤꯅꯤꯛꯇ ꯑꯩꯁꯦ ꯁꯣꯝꯗ ꯑꯜꯇ꯭ꯔꯥꯁꯥꯎꯟ ꯀꯩꯀꯩ ꯂꯧꯖꯔꯨꯔꯦ꯫ ꯃꯁꯤꯒꯤꯁꯤꯗ 8 mm ꯃꯨꯛ ꯆꯥꯎꯕ ꯅꯨꯡ ꯂꯩꯔꯦ, ꯑꯗꯨꯅ ꯗꯣꯛꯇꯔꯒꯤ ꯍꯤꯗꯥꯛ ꯆꯥꯔꯒ ꯐꯒꯅꯤ, ꯅꯨꯃꯤꯠ 10ꯅꯤ ꯁꯨꯕꯗ ꯆꯦꯛ ꯂꯥꯛꯑꯣꯅ ꯍꯤꯗꯥꯛ ꯅꯨꯡꯗꯥꯛ ꯄꯤꯔꯦ, ꯑꯃꯨꯛ ꯆꯠꯂꯦ꯫ ꯑꯗꯣ ꯃꯈꯥ ꯇꯥꯅ ꯆꯥꯈꯣꯅ ꯍꯤꯗꯥꯛꯁꯤ ꯆꯥꯈꯔꯦ ꯁꯥꯔ꯫ ꯑꯗꯨꯒ ꯑꯗꯨꯗꯒꯤ ꯑꯩꯁꯦ ꯑꯃꯨꯕ ꯆꯠꯇ꯭ꯔꯦ, ꯃꯣꯏꯅꯁꯨ ꯃꯈꯥ ꯇꯥꯅ ꯂꯥꯛꯑꯣ ꯍꯥꯏꯔꯛꯈꯤꯗ꯭ꯔꯕꯅꯤꯅ ꯑꯜꯇ꯭ꯔꯥꯁꯥꯎꯟꯁꯨ ꯑꯃꯨꯛ ꯏꯅꯧ ꯅꯧꯅ ꯑꯃꯨꯛ ꯂꯧꯕ ꯈꯣꯠꯄꯁꯦ ꯇꯧꯈꯤꯗ꯭ꯔꯦ꯫ ꯑꯗꯨꯒ ꯁꯥꯔ, ꯑꯩꯁꯦ ꯏꯪꯉꯛꯄ ꯃꯇꯝꯒꯨꯝꯕ ꯁꯤꯒꯨꯝꯕꯁꯤꯗ ꯑꯩꯈꯣꯏꯒꯤ ꯁꯣꯝꯗ ꯀꯔꯤ ꯍꯥꯏꯅꯤ, ꯑꯩꯈꯣꯏ ꯋꯥꯟ ꯇꯧꯕꯁꯤꯗ ꯑꯗꯨꯝ ꯁꯥꯕꯒꯨꯝꯕ, ꯑꯗꯒꯤ ꯇꯣꯏꯅ ꯄꯨꯡ 1ꯗ 10ꯃꯨꯛꯀ ꯑꯗꯨꯝ ꯑꯃ ꯇꯧꯕ ꯍꯥꯏꯖꯕ ꯇꯥꯔꯦ꯫ ꯁꯤꯕꯨ ꯅꯨꯡꯒꯤ ꯄ꯭ꯔꯣꯕ꯭ꯂꯦꯝ ꯑꯣꯏꯒꯗ꯭ꯔꯥ? ꯑꯗꯨꯒ ꯑꯩꯈꯣꯏꯒꯤ ꯗꯣꯛꯇꯔ ꯂꯦꯡꯁꯤꯟꯕꯤꯔꯛꯏꯁꯤꯅ ꯑꯃꯨꯛꯇꯪ ꯃꯔꯤꯛ ꯆꯨꯝꯅ ꯊꯝꯕꯤꯔꯒꯗꯤ ꯍꯦꯟꯅ ꯅꯨꯡꯉꯥꯏꯖꯒꯅꯤ꯫ ꯌꯥꯝ ꯅꯨꯡꯉꯥꯏꯖꯩ꯫ ꯍꯥꯏꯕ ꯋꯥꯐꯝꯁꯦ ꯍꯦꯔꯣꯖꯤꯠ꯫ ꯊꯝꯖꯔꯤ, ꯁꯥꯔ꯫ ꯄꯥꯎꯈꯨꯝ ꯇꯥꯕꯤꯁꯤꯔꯣ, ꯍꯦꯔꯣꯖꯤꯠ? ꯌꯥꯝ ꯇꯣꯏꯅ ꯆꯠꯄ ꯑꯃ ꯍꯥꯏꯈꯤꯕꯗꯣ ꯇꯥꯃꯣꯅꯀꯣ, ꯑꯁꯤꯁꯦ ꯑꯥꯏꯗꯔ ꯑꯩꯈꯣꯏꯒꯤ ꯏꯁꯤꯡ ꯈꯥꯎꯗ ꯏꯟꯐꯦꯛꯁꯟ ꯂꯩꯕ ꯑꯃ, ꯏꯁꯤꯡ ꯈꯥꯎꯗ ꯏꯟꯐꯦꯛꯁꯟ ꯂꯩꯇ꯭ꯔꯒꯅ ꯑꯣꯚꯔ ꯑꯦꯛꯇꯤꯚ ꯕ꯭ꯂꯦꯗꯔꯅ ꯈꯔ ꯂꯩꯀꯣ, ꯍꯥꯏꯗꯤ ꯑꯩꯈꯣꯏꯒꯤꯁꯨ ꯏꯪꯕ ꯈꯣꯠꯄ ꯇꯧꯔꯀꯥꯟꯗ ꯌꯨꯡꯁꯦ ꯌꯥꯝ ꯍꯥꯅꯤꯡꯕ ꯍꯥꯏꯇꯥꯔꯦꯀꯣ꯫ ꯁꯤꯁꯨ ꯃꯔꯝꯗꯤ ꯆꯥꯗꯅ ꯍꯥꯏꯇꯥꯔꯦ, ꯃꯥꯒꯤ ꯏꯟꯐꯦꯛꯁꯟ ꯂꯩꯇꯕ ꯑꯗꯒꯤ ꯑꯇꯩ ꯄ꯭ꯔꯣꯕ꯭ꯂꯦꯝ ꯂꯩꯇꯕ ꯍꯥꯏꯇꯥꯔꯦꯀꯣ꯫ ꯑꯗꯨ ꯃꯌꯥꯝ ꯆꯠꯄ ꯑꯣꯏꯔꯒꯗꯤ ꯉꯁꯥꯏ ꯑꯣꯚꯔ ꯑꯦꯛꯇꯤꯚ ꯕ꯭ꯂꯦꯗꯔꯅ ꯗꯥꯏꯒꯅꯣꯁ ꯇꯧꯒꯅꯦꯕꯀꯣ꯫ ꯑꯣꯚꯔ ꯑꯦꯛꯇꯤꯚ ꯕ꯭ꯂꯦꯗꯔꯁꯦ ꯑꯗꯨꯝ ꯃꯅꯤꯄꯨꯔꯗ ꯌꯥꯝ ꯀꯃꯟ ꯑꯣꯏꯅ ꯂꯩꯔꯦ ꯍꯧꯖꯤꯛꯁꯦ꯫ ꯍꯧꯖꯤꯛꯁꯦ ꯇꯦꯟꯁꯟꯒꯨꯝꯕ ꯂꯩꯔꯒꯁꯨ ꯍꯦꯛ ꯌꯨꯡꯁꯦ ꯄꯥꯟ ꯍꯥꯅꯤꯡꯕ ꯑꯗꯨꯝ ꯇꯧꯏ꯫ ꯑꯩꯈꯣꯏꯁꯨ ꯄꯩꯈꯥ ꯆꯠꯂꯝꯗꯥꯏꯗꯒ ꯍꯦꯛ ꯇꯧꯏꯗ, ꯌꯨꯡꯁꯦ ꯑꯗꯨꯝ ꯆꯪꯕꯗꯣ꯫ ꯑꯗꯨꯃꯥꯏꯅ ꯑꯣꯚꯔ ꯑꯦꯛꯇꯤꯚ ꯕ꯭ꯂꯦꯗꯔ ꯀꯝꯄꯣꯅꯦꯟ ꯑꯃ ꯂꯩꯕ ꯌꯥꯏ, ꯅꯠꯇ꯭ꯔꯒꯅ ꯉꯁꯥꯏꯒꯤ ꯌꯨꯡ ꯍꯥꯟꯅ ꯁꯥꯕ ꯑꯃ ꯌꯥꯎꯏꯗꯣ, ꯁꯥꯕ ꯌꯥꯎꯕꯁꯦ ꯑꯦꯗꯔ ꯉꯁꯥꯏꯒꯤ ꯃꯥꯒꯤ ꯏꯟꯐꯦꯛꯁꯟ ꯂꯩꯇ꯭ꯔꯒꯁꯨ ꯃꯥꯒꯤ ꯌꯨꯔꯤꯟꯁꯤ ꯑꯦꯁꯤꯗꯤꯛ ꯑꯣꯏꯕ ꯑꯃ ꯂꯩꯌꯦꯕ, ꯑꯩꯈꯣꯏ ꯊꯥꯏꯅ pH ꯀꯥꯏꯅ ꯇꯝꯃꯛꯄꯗꯣ꯫ ꯑꯦꯁꯤꯗꯤꯛ, ꯑꯜꯀꯂꯥꯏꯟ, ꯑꯦꯁꯤꯗꯤꯛ ꯑꯁꯤ ꯉꯁꯥꯏ ꯍꯥꯏꯗ꯭ꯔꯣꯖꯦꯟ ꯌꯥꯝ ꯌꯥꯎꯕ ꯍꯥꯏꯇꯥꯔꯦ꯫ ꯌꯥꯎꯔꯒꯗꯤ ꯈꯤꯇꯪ ꯍꯦꯛ ꯊꯨꯞꯄꯁꯨ ꯌꯥꯎꯏ꯫ ꯃꯁꯤ ꯌꯨꯔꯤꯟ ꯇꯦꯁ ꯑꯃ ꯇꯧꯊꯣꯛꯑꯒ ꯑꯗꯨꯝ ꯈꯪꯒꯅꯤ꯫ ꯍꯤꯗꯥꯛ ꯃꯆꯥ ꯑꯃ ꯊꯥꯔꯒ ꯑꯗꯨꯝ ꯐꯅꯤꯗ꯫ ꯑꯃꯨꯛꯇꯪ ꯂꯥꯛꯄꯤꯔꯒ ꯍꯤꯗꯥꯛ ꯑꯃꯨꯛꯇꯪ ꯊꯥꯕ ꯑꯃ ꯆꯪꯉꯤ ꯍꯥꯏꯕ ꯋꯥꯐꯝꯁꯤꯒ ꯂꯣꯏꯅꯅ ꯉꯁꯤꯒꯤ ꯃꯇꯝꯁꯨ ꯂꯣꯏꯁꯤꯜꯂꯛꯀꯗꯧꯔꯦ꯫ ꯃꯔꯛꯁꯤꯗ ꯊꯧꯔꯝꯁꯤ ꯄꯨꯡ 1 ꯐꯥꯖꯤꯜꯂꯛꯄꯒꯤ, ꯑꯗꯨꯒ ꯀꯣꯜ ꯑꯃ ꯑꯅꯤꯇꯪꯅ ꯂꯣꯏꯁꯤꯟꯅꯕ ꯍꯣꯠꯅꯖꯒꯦ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯍꯜꯂꯣ꯫ ꯍꯩꯔꯣꯛ ꯄꯥꯔꯠ 2 ꯗꯦꯁꯃꯟꯗꯣ ꯃꯃꯥꯡꯗꯒꯤ ꯔꯟꯖꯅꯥ꯫ ꯔꯟꯖꯅꯥ, ꯍꯩꯔꯣꯛꯇꯒꯤ ꯇꯔꯥꯝꯅ ꯑꯣꯛꯆꯔꯤ, ꯍꯥꯏꯕꯤꯌꯨ, ꯀꯔꯤ ꯈꯪꯕꯤꯅꯤꯡꯉꯤ? ꯑꯩꯁꯦ 2017ꯗ ꯒꯣꯟ ꯕꯣꯔꯗꯔꯗ ꯂꯩꯕꯒꯤ ꯇꯧꯕꯅꯦꯕ꯫ ꯍꯣꯏ, ꯍꯥꯏꯕꯤꯌꯨ꯫ ꯑꯗꯣ ꯀꯤꯗꯅꯤꯗꯅ 5 mm꯫ ꯑꯗꯣ ꯀꯤꯗꯅꯤꯁꯤ ꯇꯥꯔꯦ, ꯑꯗꯨꯒ ꯒꯣꯜ ꯕ꯭ꯂꯦꯗꯔꯁꯤꯅ ꯑꯣꯄꯔꯦꯁꯟ ꯑꯣꯏꯅ ꯇꯧꯔꯦꯕꯀꯣ꯫ ꯍꯣꯏ꯫ ꯑꯗꯨꯒ ꯍꯧꯖꯤꯛꯁꯤꯅ ꯑꯣꯏꯒꯤ ꯈꯣꯡꯁꯦ ꯇꯨꯝꯕ ꯃꯇꯝꯗ ꯀꯣꯟꯁꯤꯜꯂꯒ ꯇꯨꯝꯃꯒ ꯇꯤꯡꯊꯣꯛꯄ ꯁꯨꯡꯉꯝ ꯉꯝꯗꯕ꯫ ꯇꯤꯡꯊꯣꯛꯄ ꯉꯝꯗ꯭ꯔꯤꯁꯦ ꯀꯩꯅꯣ? ꯖꯤꯡ ꯖꯤꯡ ꯂꯥꯎꯔꯒ ꯂꯩꯕꯤꯔꯤꯔꯥ? ꯑꯗꯨꯒꯨꯝꯕ ꯃꯁꯜ ꯄꯦꯟ ꯇꯧꯕꯤꯔꯤꯔꯥ? ꯀꯔꯤ ꯇꯧꯕꯤꯔꯤꯅꯣ? ꯅꯠꯇꯦ, ꯑꯩꯒꯤ ꯑꯣꯄꯔꯦꯁꯟ ꯇꯧꯈꯤꯕ ꯃꯐꯝꯁꯤꯗ ꯅꯥꯔꯦꯕ꯫ ꯑꯣ, ꯇꯤꯡꯊꯣꯛꯀꯦ ꯇꯧꯕ ꯃꯇꯝꯗ ꯑꯣꯄꯔꯦꯁꯟ ꯇꯧꯈꯤꯕ ꯃꯐꯝꯗꯨꯗ ꯑꯅꯥꯕ ꯐꯥꯎꯍꯟꯕ? ꯑꯅꯥꯕ ꯐꯥꯎꯕ꯫ ꯑꯗꯨꯒ ꯑꯜꯇ꯭ꯔꯥꯁꯥꯎꯟ ꯀꯩꯀꯥ ꯌꯦꯡꯕꯗꯁꯨ ꯀꯔꯤꯝ ꯂꯩꯇꯕ꯫ ꯑꯜꯇ꯭ꯔꯥꯁꯥꯎꯟ ꯌꯦꯡꯕꯗꯅ ꯀꯔꯤꯝ ꯂꯩꯇꯕ? ꯃꯥꯏꯁꯦ ꯃꯔꯤꯗꯤ ꯂꯩꯅꯔꯝꯗꯧꯗꯤ ꯃꯥꯟꯗꯦ ꯌꯥꯝ ꯀꯟꯅ ꯑꯩ ꯋꯥꯈꯜꯗꯗꯤ꯫ ꯉꯁꯥꯏꯒꯤ ꯃꯥꯒꯤ ꯃꯁꯜꯒꯨꯝꯕ ꯅꯥꯕ ꯈꯣꯠꯄ, ꯐꯤꯖꯤꯑꯣꯊꯦꯔꯥꯄꯤꯒꯨꯝꯕ ꯈꯔ ꯇꯧꯔ ꯑꯗꯨꯝ ꯐꯅꯤꯗ꯫ ꯌꯥꯝ ꯀꯟꯅ ꯃꯔꯤ ꯂꯩꯅꯕ ꯃꯥꯟꯗꯦ ꯑꯣꯄꯔꯦꯁꯟ ꯑꯗꯨꯅꯤ, ꯇꯧꯕꯗꯨꯒ꯫ ꯍꯧꯖꯤꯛꯀꯤ ꯑꯣꯄꯔꯦꯁꯟ ꯇꯧꯕ ꯃꯐꯝꯒ ꯈꯣꯡ ꯀꯣꯟꯁꯤꯟꯕ ꯌꯥꯗꯦ ꯍꯥꯏꯕꯁꯤꯗꯤ ꯑꯩꯅ ꯃꯁꯜ ꯄꯦꯟ ꯍꯥꯏꯅ ꯄꯟꯖꯔꯤꯁꯦ꯫ ꯏꯚꯟ ꯅꯍꯥꯟ ꯅꯣꯡꯃ ꯑꯌꯨꯛ ꯑꯃ ꯑꯩꯈꯣꯏꯁꯨ ꯑꯗꯨꯝ ꯇꯧꯋꯦ ꯍꯥꯏꯇꯥꯔꯦꯅꯦ꯫ ꯁꯨꯝ ꯇꯨꯝꯃꯨꯕꯗ ꯈꯣꯡꯁꯤ ꯃꯄꯥꯁꯦ ꯊꯛ ꯆꯥꯍꯧꯗꯕ꯫ ꯑꯗꯨ ꯃꯁꯜ ꯄꯦꯟ ꯇꯧꯔ ꯆꯥꯅ ꯀꯣꯟꯁꯤꯟꯕꯁꯨ ꯌꯥꯗꯕ, ꯇꯤꯡꯊꯣꯛꯄꯁꯨ ꯌꯥꯗꯕ ꯇꯧꯕꯗꯣ꯫ ꯍꯣꯏ, ꯃꯗꯨꯗ ꯇꯤꯡꯉꯛꯑꯕꯅꯤꯅ ꯑꯩꯈꯣꯏꯒꯤ ꯀꯔꯤ ꯍꯥꯏꯇꯥꯔꯦ, ꯌꯥꯡꯂꯦꯟꯗ ꯀꯝꯂꯥꯛꯇꯒꯤ ꯂꯥꯛꯄꯗꯨꯅ ꯄꯨꯛꯂꯣꯝꯗ ꯂꯥꯛꯄꯒ ꯑꯗꯥꯏ ꯃꯐꯝꯗꯨ ꯅꯥꯕ ꯑꯣꯏꯔꯝꯕ ꯌꯥꯏ꯫ ꯑꯗꯣ ꯑꯣꯄꯔꯦꯁꯟ ꯇꯧꯔꯨꯔꯒ ꯈꯣꯡ ꯀꯣꯟꯁꯤꯟꯕ ꯌꯥꯏ ꯑꯃꯁꯨꯡ ꯌꯥꯗꯦ ꯍꯥꯏꯔꯒꯗꯤ ꯃꯗꯨ ꯔꯟꯖꯅꯥ ꯈꯤꯇꯪ ꯐꯤꯕꯝ ꯑꯃꯗꯤ ꯂꯩꯔꯦ꯫ ꯑꯗꯨ ꯌꯥꯝ ꯇꯣꯏꯅ ꯍꯧꯕꯤꯕ꯭ꯔꯣ, ꯅꯨꯡꯇꯤꯒꯤ ꯍꯧꯕ꯭ꯔꯣ, ꯀꯃꯥꯏꯅ ꯇꯧꯕꯤꯕꯅꯣ? ꯃꯁꯤ ꯆꯥꯛꯆꯥ ꯇꯣꯛꯑꯕ ꯃꯇꯨꯡ ꯇꯨꯝꯕꯗꯣ꯫ ꯍꯣꯏ꯫ ꯑꯗꯨ ꯃꯇꯝꯗꯅꯦꯕ꯫ ꯑꯌꯥꯝꯕ ꯇꯧꯕꯤꯕ꯭ꯔꯥ? ꯅꯣꯡꯃꯗ ꯅꯣꯡꯃꯈꯛ ꯇꯧꯕꯤꯈꯤꯕ꯭ꯔꯥ, ꯀꯔꯤꯅꯣ? ꯑꯗꯨꯝ ꯑꯩꯅ ꯃꯤꯀꯞ ꯊꯣꯛꯄ ꯈꯨꯗꯤꯡ ꯈꯣꯡ ꯀꯣꯟꯁꯤꯜꯂꯝꯃꯗꯤ ꯃꯤꯀꯞ ꯊꯣꯛꯄ ꯈꯨꯗꯤꯡ ꯑꯗꯨꯝ ꯇꯤꯡꯊꯣꯛꯄꯗꯣ ꯑꯗꯨꯝ ꯇꯧꯋꯦ꯫ ꯑꯗꯨꯗꯤ ꯃꯁꯜ ꯄꯦꯟꯒꯤ ꯃꯇꯥꯡꯗꯣ ꯁꯣꯏꯗꯅ ꯑꯣꯏꯔꯝꯗꯧ ꯃꯥꯜꯂꯦ꯫ ꯁ꯭ꯄꯥꯖꯝ ꯈꯔ ꯂꯩꯔꯦ ꯃꯥꯏꯁꯦ꯫ ꯑꯃꯨꯛꯇꯪ ꯐꯤꯖꯤꯑꯣꯊꯦꯔꯥꯄꯤ ꯗꯣꯛꯇꯔ ꯑꯃ ꯇꯥꯟꯅꯔꯒꯅꯦ, ꯉꯁꯥꯏꯒꯤ ꯑꯦꯛꯁꯔꯁꯥꯏꯁꯀꯨꯝꯕ ꯈꯔ ꯇꯧꯔ ꯑꯗꯨꯝ ꯐꯔꯛꯀꯅꯤꯗ꯫ ꯌꯦꯁ, ꯑꯦꯛꯁꯔꯁꯥꯏꯁ ꯇꯧꯕ, ꯈꯣꯡ ꯈꯨꯠꯇꯣ ꯃꯗꯨ ꯇꯧꯕꯒꯤ ꯍꯥꯏꯇꯥꯔꯦ, ꯑꯣꯄꯔꯦꯁꯟꯒꯤ ꯃꯐꯝꯗꯨꯒꯗꯤ ꯃꯔꯤ ꯂꯩꯅꯗ꯭ꯔꯦ ꯃꯗꯨ꯫ ꯃꯁꯜ ꯄꯦꯟ ꯇꯧꯕꯒꯤ ꯍꯥꯏꯇꯥꯔꯦ, ꯃꯗꯨ ꯈꯣꯡꯒꯤ ꯑꯃꯗ ꯂꯩꯔꯅꯤ꯫ ꯁꯣ ꯑꯦꯅꯤꯋꯦ, ꯊꯥꯒꯠꯆꯔꯤ ꯇꯣꯉꯥꯟ ꯇꯣꯉꯥꯟꯕ ꯃꯤꯑꯣꯏ ꯀꯌꯥꯅ ꯉꯁꯤꯒꯤ ꯂꯥꯏꯚ ꯁ꯭ꯇ꯭ꯔꯤꯃꯤꯡꯗ ꯌꯥꯎꯕꯤꯔꯤꯕ ꯃꯤꯑꯣꯏ 730 ꯂꯥꯏꯚꯇ ꯍꯧꯖꯤꯛ ꯂꯩꯕꯤꯔꯤꯕꯁꯤꯡꯅ ꯋꯥꯍꯪ ꯀꯌꯥ ꯃꯔꯨꯝ ꯍꯪꯕꯤꯔꯛꯏ꯫ ꯄꯨꯝꯅꯃꯛ ꯂꯧꯈꯠꯆꯕꯗꯤ ꯉꯝꯖꯗꯦ, ꯑꯗꯨꯕꯨ ꯉꯁꯤꯒꯤ ꯀꯣꯜ ꯑꯅꯤꯈꯛꯇꯪꯅ ꯂꯣꯏꯁꯤꯟꯖꯒꯦ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ ꯁꯥꯔ, ꯑꯩ ꯐꯣꯟ ꯇꯧꯖꯩꯕ ꯑꯟꯗ꯭ꯔꯣꯗꯩ ꯂꯟꯖꯤꯇꯥꯅꯦꯕ ꯁꯥꯔ꯫ ꯍꯥꯏꯕꯤꯌꯨ꯫ ꯑꯩꯁꯦ ꯀꯩꯅꯣ, ꯍꯟꯗꯛ ꯖꯅꯋꯥꯔꯤꯗ ꯑꯣꯏ, ꯌꯦꯠꯂꯣꯝꯒꯤ ꯁꯥꯏꯠꯀꯤꯗꯤ ꯑꯣꯄꯔꯦꯁꯟ ꯇꯧꯈ꯭ꯔꯦꯕ, ꯀꯤꯗꯅꯤꯗ ꯅꯨꯡ ꯂꯩꯗꯅꯀꯣ꯫ ꯑꯗꯨꯒ ꯁꯥꯔ, ꯑꯣꯏꯔꯣꯝꯒꯤ ꯌꯦꯠꯂꯣꯝꯒꯤ ꯑꯣꯄꯔꯦꯁꯟ ꯇꯧꯈꯤꯕꯒꯤ ꯈꯣꯡ ꯅꯥꯀꯟꯁꯦ ꯌꯥꯝꯅ ꯖꯤꯡ ꯖꯤꯡ ꯂꯥꯎꯕ ꯍꯥꯏꯇꯥꯔꯦ, ꯆꯠꯄ ꯈꯣꯠꯄꯗ ꯑꯗꯨꯝ ꯄꯪꯊꯕ ꯍꯥꯏꯇꯥꯔꯦ꯫ ꯑꯗꯨꯅ ꯀꯔꯤꯒꯤ ꯑꯣꯏꯔꯝꯗꯧꯅꯣ ꯈꯪꯗꯦ꯫ ꯃꯁꯤ ꯀꯩꯅꯣꯒꯤ ꯋꯥꯠꯂꯤ, ꯏꯆꯦꯒꯤꯁꯦ ꯚꯤꯇꯥꯃꯤꯟ ꯋꯥꯠꯄꯅ ꯑꯣꯏꯅꯤꯌꯦ꯫ ꯉꯁꯥꯏꯒꯤ ꯑꯩꯈꯣꯏꯒꯤ ꯁꯤꯡꯂꯤ ꯅꯥꯎꯔꯤꯒꯤ ꯚꯤꯇꯥꯃꯤꯟꯁꯦ ꯌꯥꯝ ꯋꯥꯠꯂꯦ ꯍꯥꯏꯇꯥꯔꯦꯀꯣ꯫ ꯄꯦꯁꯦꯟꯈꯩꯁꯦ ꯑꯌꯥꯝꯕ ꯑꯩꯈꯣꯏꯒꯤ ꯃꯥꯜꯅꯧꯔꯤꯁ ꯑꯣꯏ ꯍꯥꯏꯇꯥꯔꯦ ꯑꯩꯈꯣꯏꯁꯦ꯫ ꯆꯥꯕ ꯆꯤꯟꯖꯥꯛꯁꯤꯗ ꯑꯩꯈꯣꯏꯒꯤ ꯚꯤꯇꯥꯃꯤꯟꯁꯦ ꯐꯪꯉꯛꯇꯕ ꯍꯥꯏꯇꯥꯔꯦꯀꯣ꯫ ꯑꯗꯨꯅ ꯉꯁꯥꯏꯒꯤ ꯚꯤꯇꯥꯃꯤꯟ ꯈꯔ ꯑꯗꯨꯝ ꯂꯩꯕꯅꯤ, ꯅ꯭ꯌꯨꯔꯣꯕꯥꯏꯌꯟ ꯀꯥꯏꯅ ꯑꯩꯈꯣꯏꯒꯤ ꯑꯗꯨꯝ ꯁꯤꯗꯤ ꯀꯩꯅꯣꯗ ꯐꯪꯕꯅꯦꯕ, ꯐꯥꯔꯃꯥꯁꯤꯗ ꯑꯗꯨꯝ ꯐꯪꯕꯅꯦ, ꯑꯗꯨꯝ ꯆꯥꯕꯤꯔꯒ ꯑꯗꯨꯝ ꯐꯅꯤꯗ꯫ ꯑꯗꯒꯤ ꯉꯁꯥꯏꯒꯤ ꯇꯤꯡꯊꯣꯛꯈꯤꯕ ꯈꯣꯠꯈꯤꯕ ꯑꯣꯄꯔꯦꯁꯟ ꯇꯧꯕ ꯀꯥꯟꯗꯁꯨ ꯄꯣꯏꯖꯟ ꯈꯔ ꯑꯗꯨꯝ ꯇꯧꯋꯦꯕ, ꯆꯦꯞꯄ ꯈꯣꯠꯄ ꯈꯔ ꯇꯧꯕꯅꯤꯅ ꯉꯁꯥꯏ ꯈꯤꯇꯪ ꯅꯔꯚꯇꯣ ꯅꯟꯖꯜꯂꯝꯕ ꯈꯣꯠꯂꯝꯕꯁꯨ ꯌꯥꯏꯑꯕꯀꯣ꯫ ꯑꯗꯨꯝ ꯑꯦꯛꯁꯔꯁꯥꯏꯁꯀꯨꯝꯕ ꯈꯔ ꯇꯧꯕ, ꯄ꯭ꯂꯁ ꯉꯁꯥꯏꯒꯤ ꯚꯤꯇꯥꯃꯤꯟꯗꯣ ꯐꯖꯅ ꯆꯥꯕꯤꯕ ꯍꯥꯏꯇꯥꯔꯦꯀꯣ, ꯅꯔꯚꯀꯤ ꯚꯤꯇꯥꯃꯤꯟ ꯆꯥꯔ ꯑꯗꯨꯝ ꯐꯔꯛꯀꯅꯤꯗ꯫ ꯑꯣꯀꯦ꯫ ꯁꯥꯔ, ꯑꯗ ꯑꯩ ꯀꯩꯅꯣꯝꯇꯒ ꯍꯥꯏꯖꯍꯧꯒꯦ꯫ ꯍꯥꯏꯕꯤꯌꯨ, ꯍꯥꯏꯕꯤꯌꯨ꯫ ꯑꯩꯁꯦ ꯌꯦꯠꯂꯣꯝꯒꯤ, ꯑꯣꯏꯔꯣꯝꯒꯤ ꯁꯥꯏꯠꯇꯁꯨ ꯅꯨꯡ ꯃꯆꯥ ꯑꯃ ꯂꯩꯌꯦ, ꯄꯤꯁꯤꯛ ꯄꯤꯛꯄ ꯑꯃ ꯂꯩꯌꯦ ꯍꯥꯏꯌꯦꯕꯀꯣ꯫ ꯑꯗꯒꯤꯗꯤ ꯑꯩꯈꯣꯏꯅ ꯍꯤꯗꯥꯛ ꯃꯍꯤ ꯑꯃ ꯗꯥꯛꯇꯔꯅ ꯄꯤꯔꯛꯑꯦ, ꯑꯗꯨꯒ ꯏꯁꯤꯡꯒ ꯌꯥꯜꯂꯒꯗꯤ ꯐꯅ ꯀꯨꯏ ꯊꯛꯈꯤꯑꯕꯀꯣ꯫ ꯑꯗꯨꯒ ꯍꯧꯖꯤꯛ ꯅꯨꯡ ꯍꯧꯕ ꯈꯣꯠꯄꯒꯤ, ꯄꯨꯛ ꯅꯥꯕ ꯈꯣꯠꯄ ꯀꯩꯝꯐꯥꯎ ꯇꯧꯗꯦꯕ꯫ ꯑꯗꯨꯒ ꯑꯜꯇ꯭ꯔꯥꯁꯥꯎꯟ ꯀꯩꯀꯩꯗꯤ ꯂꯧꯖꯔꯒ ꯌꯦꯡꯖꯈꯤ꯫ ꯑꯗꯣ ꯀꯩꯁꯨ ꯀꯥꯏꯗꯦ ꯏꯆꯦ, ꯏꯆꯦꯒꯤꯁꯦ ꯄꯤꯛꯄꯅꯤꯅ ꯑꯗꯨꯝ ꯀꯩꯅꯣ ꯇꯧꯁꯦ, ꯏꯁꯤꯡ ꯐꯖꯅ ꯁꯤꯖꯤꯟꯅꯕꯤꯌꯨꯀꯣ, ꯂꯤꯇꯔ 2.5, 3 ꯐꯖꯅ ꯊꯛꯄꯤꯌꯨ꯫ ꯍꯤꯗꯥꯛ ꯌꯥꯝ ꯍꯥꯞꯇ꯭ꯔꯒꯁꯨ ꯏꯁꯤꯡ ꯐꯖꯅ ꯊꯛꯄꯤꯕ, ꯊꯨꯝ ꯍꯟꯊꯅ ꯆꯥꯕꯤꯕ ꯑꯗꯨꯝ ꯇꯧꯕꯤꯌꯨ, ꯑꯗꯨꯝ ꯇꯥꯈꯤꯅꯤꯗ ꯁꯤꯗꯤ꯫ ꯑꯣꯀꯦ꯫ ꯃꯊꯪꯒꯤ ꯑꯔꯣꯏꯕ ꯀꯣꯂꯔ ꯑꯃ ꯂꯧꯈꯠꯆꯒꯦ ꯉꯁꯤꯒꯤ ꯊꯧꯔꯝꯁꯤꯒꯤ ꯈꯨꯗꯣꯡꯆꯥꯕ, ꯑꯗꯨꯒ ꯑꯩꯈꯣꯏ ꯊꯧꯔꯝꯁꯤꯒꯤ ꯄꯨꯡ 1 ꯆꯞ ꯆꯥꯁꯤꯜꯂꯦ꯫ ꯑꯗꯨꯒ ꯃꯌꯥꯝꯅꯁꯨ ꯍꯦꯟꯅ ꯃꯄꯨꯡ ꯐꯥꯍꯟꯕꯤꯔꯕ, ꯑꯗꯨꯒ ꯋꯥꯍꯪ ꯀꯌꯥꯃꯔꯨꯝꯗꯤ ꯑꯩꯈꯣꯏꯒꯤ ꯂꯥꯏꯚ ꯆꯦꯠꯇ ꯍꯪꯕꯤꯔꯛꯏ, ꯂꯣꯏꯅꯃꯛꯇꯤ ꯈꯨꯝꯕ ꯉꯝꯖꯗ꯭ꯔꯦ꯫ ꯑꯗꯨꯕꯨ ꯊꯧꯔꯝꯁꯤ ꯉꯁꯤꯅ ꯑꯔꯣꯏꯕ ꯅꯠꯇꯦ꯫ ꯇꯣꯉꯥꯟ ꯇꯣꯉꯥꯟꯕ ꯌꯨꯔꯣꯂꯣꯖꯤꯒꯤ ꯂꯩꯔꯤꯕ ꯍꯛꯆꯥꯡꯒꯤ ꯄꯥꯔꯠꯁꯤꯡ ꯑꯁꯤ ꯃꯇꯥꯡ ꯃꯊꯪ ꯃꯊꯪ ꯈꯟꯅꯔꯛꯄ, ꯅꯩꯅꯔꯛꯄ ꯑꯩꯈꯣꯏ ꯂꯥꯛꯅꯅꯕ ꯑꯗꯨꯝ ꯍꯣꯠꯅꯖꯔꯤ꯫ ꯑꯗꯨꯒ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯁꯥꯔ, ꯑꯩ ꯏꯃꯥ ꯍꯨꯏꯗ꯭ꯔꯣꯝꯗꯒꯤ ꯗꯤꯌꯥ꯫ ꯑꯩ ꯍꯥꯏꯕꯤꯌꯨ꯫ ꯁꯥꯔꯗ ꯀꯩꯅꯣ ꯍꯪꯖꯅꯤꯡꯕ꯫ ꯍꯟꯗꯛꯁꯦ, ꯍꯟꯗꯛ ꯅꯣꯡ ꯅꯤꯅꯤ ꯃꯃꯥꯡꯁꯤꯗ ꯑꯩꯁꯦ ꯄꯨꯛꯁꯦ ꯈꯔ ꯃꯃꯥꯡꯗꯩꯁꯨ ꯈꯔ ꯅꯥꯏꯌꯦꯕ, ꯍꯟꯗꯛꯁꯤꯅ ꯈꯪꯅꯥ ꯅꯥꯁꯤꯜꯂꯛꯄ꯫ ꯍꯣꯏ꯫ ꯁꯨꯝ ꯃꯄꯥꯟ ꯊꯣꯛꯄꯗꯁꯨ ꯈꯔ ꯅꯥꯕꯣꯏ ꯁꯥꯕꯣꯏ ꯇꯧꯕ, ꯑꯗꯣ ꯅꯨꯡ ꯈꯣꯠꯄ ꯑꯜꯇ꯭ꯔꯥꯁꯥꯎꯟ ꯂꯧꯕꯗꯤ ꯀꯩꯝ ꯌꯦꯡꯖꯗꯦꯕ꯫ ꯑꯗꯣ ꯀꯃꯥꯏꯅ ꯇꯧꯒꯗꯒꯦꯅ ꯁꯥꯔꯗꯒꯤ ꯈꯤꯇꯪ ꯈꯪꯖꯅꯤꯡꯕ꯫ ꯑꯣꯀꯦ꯫ ꯃꯥꯏꯁꯦ UTIꯁꯨ ꯃꯥꯜꯂꯦ, ꯑꯗꯒꯤ ꯅꯨꯡ ꯃꯆꯥ ꯃꯆꯥ ꯇꯥꯔꯛꯄꯁꯨ ꯃꯥꯜꯂꯦꯕ꯫ ꯑꯗꯨꯅ ꯑꯜꯇ꯭ꯔꯥꯁꯥꯎꯟ ꯑꯃꯇꯪ ꯂꯧꯊꯣꯛꯁꯤ, ꯑꯗꯨꯒ ꯌꯨꯔꯤꯟ ꯔꯨꯇꯤꯟ ꯑꯃꯒ ꯀꯜꯆꯔ ꯑꯃ ꯇꯧꯊꯣꯛꯑꯒ ꯑꯗꯨꯝ ꯇ꯭ꯔꯤꯠꯃꯦꯟ ꯏꯔꯥꯏ ꯂꯥꯏꯅ ꯇꯧꯕ ꯌꯥꯅꯤꯗ꯫ ꯍꯧꯖꯤꯛ ꯍꯥꯏꯕꯤꯔꯤꯕꯗꯨꯅꯤ ꯗꯣꯛꯇꯔꯅ꯫ ꯑꯗꯣ ꯃꯁꯤꯁꯤꯃ ꯇꯧꯕꯤꯔꯒꯗꯤ ꯌꯥꯝꯅ ꯀꯩꯁꯨ ꯊꯣꯏꯗꯣꯛꯄ ꯂꯩꯔꯔꯣꯏ ꯍꯥꯏꯕ ꯋꯥꯐꯝꯁꯤꯅꯤ꯫ ꯑꯗꯨꯒ ꯌꯨꯔꯤꯅꯦꯜ ꯇ꯭ꯔꯦꯛ ꯏꯟꯐꯦꯛꯁꯟꯒꯤ ꯃꯑꯣꯡ ꯑꯃ ꯍꯥꯏꯇꯥꯔꯦ, ꯑꯩꯈꯣꯏꯒꯤ ꯃꯄꯥꯟ ꯊꯣꯛꯄꯗ ꯍꯦꯛ ꯇꯧꯕꯁꯦ꯫ ꯑꯗꯣ ꯃꯁꯤ, ꯗꯣꯛꯇꯔ, ꯃꯁꯤ ꯑꯔꯣꯏꯕꯗ ꯂꯣꯏꯁꯤꯜꯂꯛꯄꯗ ꯋꯥꯍꯪ ꯑꯣꯏꯅ ꯍꯥꯏꯖꯔꯒꯦ꯫ ꯑꯗꯨꯒ ꯃꯁꯤ ꯇꯨꯡꯁꯤꯜꯂꯒ ꯊꯝꯕꯗ ꯌꯨꯔꯤꯅꯦꯜ ꯇ꯭ꯔꯦꯛ ꯏꯟꯐꯦꯛꯁꯟꯁꯤꯁꯨ ꯃꯁꯤ ꯃꯍꯤꯛ ꯀꯥꯏꯁꯦ ꯀꯥꯈꯠꯂꯒ ꯀꯤꯗꯅꯤꯗ ꯑꯃꯨꯛ ꯍꯟꯅ ꯀꯤꯗꯅꯤ ꯗꯦꯃꯦꯖ ꯇꯧꯕ ꯌꯥꯍꯜꯂꯤꯒ ꯍꯥꯏꯕꯁꯤ ꯃꯁꯤ ꯆꯨꯝꯕꯤꯕ꯭ꯔꯥ? ꯀꯔꯤ ꯀꯔꯤ ꯃꯇꯥꯡ ꯂꯩ? UTIꯁꯦ ꯏꯔꯥꯏ ꯂꯥꯏꯅ ꯂꯧꯕ ꯌꯥꯗꯦꯀꯣ꯫ ꯌꯦꯁ꯫ ꯑꯩꯈꯣꯏ, ꯑꯩ ꯍꯟꯗꯛ ꯄꯦꯁꯦꯟ ꯌꯥꯝ ꯄ꯭ꯔꯣꯕ꯭ꯂꯦꯝ ꯊꯣꯛꯄ ꯌꯥꯎꯈꯤ꯫ ꯄ꯭ꯔꯣꯕ꯭ꯂꯦꯝꯁꯤ ꯀꯃꯥꯏꯅ ꯊꯣꯛꯀꯦ ꯍꯥꯏꯕ ꯃꯇꯝꯗ ꯄꯦꯁꯦꯟꯁꯤꯒꯤ ꯑꯦꯟꯇꯤꯕꯥꯏꯑꯣꯇꯤꯛ ꯑꯃꯐꯥꯎ ꯍꯦꯛ ꯊꯥꯅꯤꯡꯉꯥꯏ ꯂꯩꯇꯦ꯫ ꯌꯦꯁ꯫ ꯑꯦꯟꯇꯤꯕꯥꯏꯑꯣꯇꯤꯛꯁꯤ ꯂꯣꯏꯅ ꯔꯦꯁꯤꯁꯇꯦꯟ, ꯍꯥꯏꯕꯗꯤ ꯃꯍꯤꯛꯁꯤꯅ ꯂꯣꯏꯅ ꯑꯃꯐꯥꯎ ꯍꯥꯠꯄ ꯉꯝꯗꯦꯕ꯫ ꯑꯣꯀꯦ꯫ ꯑꯗꯣ ꯑꯩ ꯃꯊꯥ ꯌꯥꯝ ꯁꯥꯔꯤꯕꯅꯤ ꯍꯧꯖꯤꯛꯁꯦ꯫ ꯑꯦꯟꯇꯤꯕꯥꯏꯑꯣꯇꯤꯛꯁꯦ ꯑꯇꯥꯡ ꯑꯇꯥꯡꯕ ꯂꯧꯔꯒꯕꯨꯗꯤ ꯀꯥꯞꯄꯤꯕ ꯍꯧꯖꯤꯛꯁꯦꯀꯣ, ꯑꯩꯈꯣꯏ ꯃꯅꯤꯄꯨꯔꯗ ꯐꯪꯗꯕꯒ꯫ ꯑꯗꯨꯅ ꯉꯁꯥꯏꯒꯤ ꯃꯍꯤꯛꯁꯤꯅ ꯀꯃꯥꯏꯅ ꯇꯧꯒꯦ ꯍꯥꯏꯕ ꯃꯇꯝꯗ ꯑꯩꯈꯣꯏꯅ ꯃꯇꯥꯡ ꯆꯥꯅ ꯍꯥꯠꯍꯧꯗ꯭ꯔꯒꯗꯤ, ꯑꯩꯈꯣꯏ ꯑꯦꯟꯇꯤꯕꯥꯏꯑꯣꯇꯤꯛ ꯆꯥꯟꯅꯗꯕ ꯑꯦꯟꯇꯤꯕꯥꯏꯑꯣꯇꯤꯛ ꯈꯔꯕꯨꯗꯤ ꯁꯤꯕ ꯌꯥꯏ꯫ ꯑꯗꯨ ꯍꯤꯡꯍꯧꯔꯤꯕ ꯈꯔꯗꯨꯅ ꯉꯁꯥꯏꯒꯤ ꯑꯦꯟꯇꯤꯕꯥꯏꯑꯣꯇꯤꯛ ꯑꯃꯨꯛ ꯀꯣꯟꯅ ꯄꯤꯔꯛꯀꯗꯕ ꯑꯦꯟꯇꯤꯕꯥꯏꯑꯣꯇꯤꯛꯁꯤꯗꯒꯤ ꯉꯁꯥꯏꯒꯤ ꯃꯥꯒꯤ ꯂꯣꯠꯄ ꯉꯝꯕ ꯍꯥꯏꯇꯥꯔꯦ, ꯂꯣꯠꯄ ꯑꯃꯁꯨꯡ ꯃꯥꯒꯤ ꯑꯦꯁꯀꯦꯞ ꯇꯧꯕ ꯍꯥꯏꯇꯥꯔꯦꯀꯣ꯫ ꯇꯧꯈ꯭ꯔꯒ ꯉꯁꯥꯏꯒꯤ ꯑꯦꯟꯇꯤꯕꯥꯏꯑꯣꯇꯤꯛ ꯆꯥꯟꯅꯗꯕ ꯑꯃ ꯂꯩꯔꯦ, ꯑꯦꯟꯇꯤꯕꯥꯏꯑꯣꯇꯤꯛ ꯔꯦꯁꯤꯁꯇꯦꯟꯁ ꯀꯧꯏꯀꯣ꯫ ꯍꯣꯏ꯫ ꯑꯗꯩ ꯑꯃꯅ ꯑꯃꯨꯛ ꯉꯁꯥꯏꯒꯤ ꯃꯍꯤꯛꯁꯦ ꯀꯥꯈꯠꯄ ꯉꯝꯃꯦ꯫ ꯑꯩꯈꯣꯏꯒꯤ ꯏꯁꯤꯡ ꯈꯥꯎꯁꯤꯗꯒꯤ ꯇꯞ ꯇꯞꯅ ꯏꯁꯤꯡ ꯃꯔꯤꯁꯦ ꯀꯥꯈꯠꯂꯒ ꯀꯤꯗꯅꯤ ꯃꯅꯨꯡꯁꯤꯗꯁꯨ ꯅꯥꯏ ꯆꯥꯍꯟꯕ ꯌꯥꯏꯑꯕꯀꯣ꯫ ꯀꯤꯗꯅꯤ ꯃꯅꯨꯡ ꯅꯥꯏ ꯆꯥꯔꯒ ꯀꯃꯥꯏꯅ ꯆꯨꯝꯅ ꯅꯥꯏ ꯆꯥꯕ ꯑꯣꯏꯔꯗꯤ ꯐꯩꯀꯣ꯫ ꯆꯨꯝꯅ ꯅꯥꯏ ꯆꯥꯗꯕꯤꯗ ꯉꯁꯥꯏꯒꯤ ꯃꯥꯒꯤ ꯀꯤꯗꯅꯤꯒꯤ ꯃꯇꯣꯡ ꯃꯌꯥꯝꯁꯤꯗ ꯅꯥꯏ ꯆꯥꯁꯤꯜꯂꯛꯑꯒ ꯃꯇꯣꯡꯁꯦ ꯂꯣꯏꯅ ꯗꯦꯁꯇ꯭ꯔꯣꯏ ꯇꯧꯔꯛꯄ, ꯃꯇꯣꯡꯁꯦ ꯌꯥꯎꯔꯛꯇꯕ ꯍꯥꯏꯇꯥꯔꯦ꯫ ꯁꯤꯅ ꯑꯩꯈꯣꯏꯅ ꯄꯥꯏꯑꯣꯅꯦꯐ꯭ꯔꯣꯁꯤꯁ ꯀꯧꯋꯦꯕ꯫ ꯃꯇꯣꯡꯁꯦ ꯌꯥꯎꯔꯛꯇ꯭ꯔꯒꯗꯤ ꯉꯁꯥꯏꯒꯤ ꯀꯤꯗꯅꯤꯁꯤ ꯃꯥꯒꯤ ꯄꯦꯁꯦꯟꯁꯦ ꯀꯤꯗꯅꯤꯗꯒꯤ ꯑꯃꯨꯛ ꯏꯁꯤꯅ ꯑꯃꯨꯛ ꯆꯪꯈꯤꯗꯣꯏꯅꯤꯀꯣ꯫ ꯏꯁꯤ, ꯑꯣꯀꯦ, ꯏ ꯎꯇꯣꯡ ꯃꯌꯥꯝꯁꯤ ꯆꯪꯉꯒ ꯄꯨꯔꯥ ꯍꯣꯜ ꯕꯣꯗꯤꯁꯦ ꯁꯦꯞꯁꯤꯁ ꯍꯥꯏꯅ ꯇꯧꯔꯛꯇꯣꯏꯅꯦꯕ꯫ ꯍꯣꯜ ꯕꯣꯗꯤ ꯆꯪꯈꯤ ꯇꯥꯔꯒꯗꯤ ꯉꯁꯥꯏꯒꯤ ꯑꯩꯈꯣꯏꯅ ꯑꯦꯟꯇꯤꯕꯥꯏꯑꯣꯇꯤꯛꯁꯦ ꯑꯇꯥꯡꯕ ꯊꯥꯗ ꯌꯥꯔꯔꯣꯏ, ꯄ꯭ꯂꯁ ꯉꯁꯥꯏꯒꯤ ꯃꯥꯒꯤ ꯕ꯭ꯂꯗ ꯄ꯭ꯔꯦꯁꯔꯒꯁꯦ ꯌꯥꯝꯅ ꯅꯦꯝꯈꯤꯗꯅ ꯑꯩꯈꯣꯏꯅ ꯄꯦꯁꯦꯟꯁꯦ ꯐꯠꯇꯕ, ꯁꯤꯕ ꯈꯣꯠꯄ ꯐꯥꯎꯇꯤ ꯍꯧꯖꯤꯛꯐꯥꯎꯕꯨꯗꯤ ꯌꯥꯎꯗ꯭ꯔꯤ ꯑꯩꯒꯤꯀꯣ꯫ ꯑꯗꯨ ꯌꯥꯝꯅ ꯁꯤ ICUꯗꯒ ꯊꯝꯗꯅ ꯈꯣꯠꯇꯅ ꯑꯦꯟꯇꯤꯕꯥꯏꯑꯣꯇꯤꯛ ꯌꯥꯝꯅ ꯀꯟꯅ ꯀꯥꯞꯈꯤꯕ, ꯑꯗꯩ ꯀꯤꯗꯅꯤꯒꯁꯦ ꯑꯩꯈꯣꯏꯅ ꯑꯩꯈꯣꯏꯒꯤ ꯍꯨꯠꯇꯅ ꯀꯤꯗꯅꯤꯁꯤꯗ ꯍꯨꯠꯂꯒ ꯅꯥꯏ ꯃꯌꯥꯝ ꯂꯧꯊꯣꯛꯈꯤꯕꯁꯨ ꯂꯩꯌꯦꯕꯀꯣ꯫ ꯑꯗꯨꯅ ꯏꯔꯥꯏ ꯂꯥꯏꯅ ꯌꯥꯝꯅ ꯏꯔꯥꯏ ꯂꯥꯏꯅ ꯇ꯭ꯔꯤꯠ ꯇꯧꯕ ꯌꯥꯕꯁꯦ ꯑꯗꯨꯝ ꯂꯨꯗꯕꯁꯨ ꯅꯠꯇꯦꯀꯣ꯫ ꯑꯗꯨꯅ ꯑꯩꯈꯣꯏ ꯉꯁꯥꯏꯒꯤ ꯑꯩꯅ ꯍꯥꯏꯖꯕꯗꯨꯅꯤ, ꯑꯥꯔꯂꯤ ꯄ꯭ꯔꯤꯚꯦꯟꯁꯟꯁꯤ ꯌꯥꯝ ꯐꯩꯀꯣ, ꯄ꯭ꯔꯤꯚꯦꯟꯁꯟ ꯑꯦꯟ ꯑꯥꯔꯂꯤ ꯀ꯭ꯌꯣꯔ ꯍꯥꯏꯇꯥꯔꯦꯀꯣ, ꯑꯥꯔꯂꯤ ꯇ꯭ꯔꯤꯠꯃꯦꯟ ꯍꯥꯏꯇꯥꯔꯦꯀꯣ꯫ ꯍꯥꯏꯗꯤ ꯌꯥꯝꯅ ꯀꯩꯅꯣ ꯇꯧꯗ꯭ꯔꯤꯉꯩꯁꯤꯗ ꯐꯠ ꯂꯥꯎ ꯇ꯭ꯔꯤꯠꯃꯦꯟ ꯇꯧꯍꯧꯕ, ꯄꯩꯁꯥꯁꯨ ꯆꯪꯉꯔꯣꯏ, ꯑꯗꯒꯤ ꯑꯅꯥꯕ ꯑꯦꯛꯁꯇ꯭ꯔꯥ ꯌꯥꯝ, ꯍꯥꯏꯗꯤ ꯄꯩꯁꯥ ꯈꯣꯔꯁꯥ ꯌꯥꯝ ꯆꯪꯉꯔꯣꯏꯕ, ꯑꯗꯒꯤ ꯄꯦꯁꯦꯟꯁꯨ ꯊꯨꯅ ꯅꯥꯕ ꯐꯗꯣꯏꯅꯦꯕ꯫ ꯑꯣꯀꯦ, ꯌꯥꯝ ꯅꯨꯡꯉꯥꯏꯖꯔꯦ꯫ ꯉꯁꯤꯒꯤ ꯇꯥꯡꯀꯛ ꯑꯁꯤꯗ ꯍꯥꯏꯇꯥꯔꯦ, ꯁꯔꯨꯛ ꯌꯥꯕꯤꯕ ꯃꯄꯨꯡ ꯐꯥꯕ ꯉꯁꯤꯒꯤ ꯑꯗꯨꯒꯨꯝꯂꯕ ꯏꯟꯇꯔꯚ꯭ꯌꯨ ꯑꯃ ꯑꯣꯏꯔꯦ꯫ ꯂꯣꯏꯅꯅ ꯃꯤꯌꯥꯝ ꯄꯨꯝꯅꯃꯛꯅ ꯍꯦꯟꯅ ꯈꯪꯕꯤꯅꯤꯡꯕ ꯂꯩꯔꯒꯗꯤ MBBS ꯑꯦꯕ꯭ꯔꯣꯗ, MBBS ꯇꯝꯅꯤꯡꯕꯒꯤ ꯇꯣꯉꯥꯟ ꯇꯣꯉꯥꯟꯕ ꯀꯟꯇ꯭ꯔꯤꯁꯤꯡ ꯃꯄꯥꯟꯗ ꯇꯝꯕꯒꯤ ꯈꯨꯗꯣꯡꯆꯥꯕ ꯃꯇꯥꯡ ꯑꯁꯤ ꯈꯟꯅꯖꯈ꯭ꯔꯦ꯫ ꯇꯥꯕꯤꯍꯧꯗꯕꯁꯤꯡꯅ ꯉꯁꯤꯒꯤ ꯊꯧꯔꯝꯁꯤ ꯃꯀꯣꯛꯇ ꯈꯤꯇꯪ ꯆꯤꯡꯈꯠꯂꯒ ꯃꯀꯣꯛꯇ ꯗꯣꯛꯇꯔꯅ ꯇꯥꯛꯄꯤꯔꯤꯕꯁꯤꯡ ꯈꯪꯕꯤꯕ ꯌꯥꯒꯅꯤ꯫ ꯑꯗꯨꯒ MBBS ꯑꯦꯕ꯭ꯔꯣꯗ ꯇꯝꯅꯤꯡꯕꯁꯤꯡꯒꯤ ꯃꯁꯤꯒꯤ ꯀꯣꯟꯇꯦꯛ ꯇꯧꯕꯁꯨ ꯑꯩꯈꯣꯏꯗꯒꯤ ꯍꯥꯏꯔꯤꯕꯁꯤꯒꯤ ꯅꯝꯕꯔ ꯑꯗꯨꯝ ꯂꯧꯕꯤꯕ ꯌꯥꯒꯅꯤ꯫ ꯑꯗꯣꯝꯅ ꯇꯣꯉꯥꯟ ꯇꯣꯉꯥꯟꯕ ꯃꯐꯝ ꯀꯌꯥꯗ MBBS ꯑꯦꯕ꯭ꯔꯣꯗꯀꯤ ꯈꯨꯗꯣꯡꯆꯥꯕ ꯂꯧꯕꯤꯕ ꯌꯥꯔꯦ꯫ ꯑꯗꯨꯒ ꯗꯣꯛꯇꯔꯁꯤꯒꯤ ꯇꯣꯉꯥꯟ ꯇꯣꯉꯥꯟꯕ ꯅꯥꯝ ꯀꯟꯁꯜꯇꯦꯟꯠ ꯑꯣꯏꯅ ꯗꯣꯛꯇꯔ ꯅꯥꯃꯥꯏꯔꯥꯐꯝ ꯁꯥꯟꯇꯨꯖꯤꯠ, MCI urology, ꯑꯗꯨꯒ ꯌꯨꯔꯣꯂꯣꯖꯤꯒꯤ OPD, ꯑꯗꯨꯒ ꯑꯩꯈꯣꯏꯒꯤ ꯇꯣꯉꯥꯟ ꯇꯣꯉꯥꯟꯕ ꯈꯨꯗꯣꯡꯆꯥꯕꯁꯤꯡ ꯄꯤꯔꯤꯕ ꯑꯁꯤ ꯄꯨꯡ 6ꯗꯒꯤꯅ ꯄꯨꯡ 9:30 ꯐꯥꯎꯕ, ꯄꯨꯡ 4ꯗꯒꯤꯅ ꯄꯨꯡ 6 ꯐꯥꯎꯕ ꯕꯥꯏ ꯑꯦꯄꯣꯏꯟꯃꯦꯟꯠ, ꯑꯦꯄꯣꯏꯟꯃꯦꯟꯠ ꯑꯣꯟꯂꯤ, ꯃꯁꯤ ꯈꯨꯗꯣꯡꯆꯥꯕꯁꯨ ꯄꯤꯖꯔꯤ꯫ ꯇꯣꯉꯥꯟ ꯇꯣꯉꯥꯟꯕ ꯇꯥꯟꯅꯕꯤꯅꯤꯡꯕꯁꯤꯡ ꯍꯥꯏꯇꯥꯔꯦ, ꯀꯨꯏꯅ ꯅꯝꯁꯤꯜꯂꯒ ꯑꯅꯥꯕꯁꯤꯅ ꯈꯨꯗꯣꯡꯆꯥꯔꯣꯏꯗꯧꯕꯒꯤ ꯁꯔꯨꯛꯄꯨꯗꯤ ꯉꯜꯂꯤꯉꯩꯗ ꯂꯥꯌꯦꯡꯍꯧꯕꯅ ꯈ꯭ꯋꯥꯏꯗꯒꯤ ꯍꯦꯟꯅ ꯐꯩ꯫ ꯅꯝꯁꯤꯜꯂꯕ ꯃꯇꯨꯡꯗ ꯍꯦꯟꯅ ꯐꯔꯛꯑꯣꯏꯗꯧꯔꯤꯕꯁꯤ ꯀꯤꯗꯅꯤ ꯗꯦꯃꯦꯖ ꯇꯧꯔꯛꯀꯅꯤ, ꯀꯤꯗꯅꯤ ꯁꯣꯛꯂꯒꯗꯤ ꯍꯦꯟꯅ ꯈꯨꯗꯣꯡꯆꯥꯔꯣꯏꯗꯧꯔꯤꯕꯅꯤ꯫ ꯃꯁꯤ ꯈꯛꯇ ꯅꯠꯇꯦ, ꯌꯨꯔꯣꯂꯣꯖꯤꯒꯤ ꯍꯛꯆꯥꯡꯒꯤ ꯄꯥꯔꯠꯁꯤꯡ ꯇꯣꯉꯥꯟ ꯇꯣꯉꯥꯟꯕ ꯃꯇꯥꯡꯗ ꯈꯟꯅ ꯅꯩꯅꯈ꯭ꯔꯦ꯫ ꯍꯥꯏꯔꯤꯕ ꯄꯥꯔꯠꯁꯤꯡ ꯑꯁꯤꯒꯤ ꯃꯅꯨꯡꯗ ꯇꯣꯉꯥꯟꯕ ꯃꯊꯪꯒꯤ ꯁꯦꯁꯟ ꯑꯃꯗ ꯄ꯭ꯔꯣꯁꯇꯦꯠꯀꯤ ꯑꯣꯏꯔꯣ, ꯇꯣꯉꯥꯟ ꯇꯣꯉꯥꯟꯕ ꯃꯊꯪ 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 ꯂꯥꯏꯅꯥ ꯇꯤꯟꯅꯥ ꯀꯌꯥꯒꯤ ꯃꯔꯝꯗ ꯑꯃꯨꯛ ꯍꯥꯏꯔꯤꯕꯁꯤꯒ ꯃꯔꯤ ꯂꯩꯅ, ꯌꯨꯔꯣꯂꯣꯖꯤꯒ ꯃꯔꯤ ꯂꯩꯅꯕꯗ ꯑꯃꯨꯛ ꯍꯟꯅ ꯂꯥꯛꯆꯒꯦ꯫ So thank you so much ꯉꯁꯤꯒꯤ ꯊꯧꯔꯝ ꯑꯁꯤ ꯃꯄꯨꯡ ꯐꯥꯍꯟꯕꯤꯕꯁꯤꯒꯤꯗꯃꯛ, ꯂꯣꯏꯅꯅ ꯗꯣꯛꯇꯔꯕꯨꯁꯨ ꯗꯥꯏꯃꯟ ꯔꯦꯗꯤꯑꯣꯒꯤ ꯃꯥꯏꯀꯩꯗꯒꯤ ꯍꯟꯅ ꯍꯟꯅ ꯊꯥꯒꯠꯆꯔꯤ, ꯈꯨꯔꯨꯝꯖꯔꯤ꯫